ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔꯗ ꯇꯔꯥꯝꯅ ꯑꯣꯛꯆꯔꯤ꯫ ꯉꯁꯤ ꯑꯦꯖꯦꯟꯗꯥ ꯃꯅꯤꯄꯨꯔꯗ ꯈꯟꯅꯒꯗꯧꯕ ꯋꯥꯐꯝ ꯑꯁꯤ On the other side of BJP's government 100 days, BJP ꯁꯔꯀꯥꯔ ꯄꯥꯏꯔꯛꯄꯗꯒꯤ ꯍꯦꯛ ꯅꯨꯃꯤꯠ 100ꯅꯤ ꯁꯨꯕ, ꯅꯨꯃꯤꯠ 100ꯅꯤ ꯁꯨꯔꯛꯄꯁꯤꯒꯤ ꯅꯨꯃꯤꯠ 100ꯅꯤ ꯐꯥꯎ ꯃꯅꯨꯡꯗ ꯄꯥꯡꯊꯣꯛꯀꯗꯕ ꯊꯕꯛꯁꯤꯡ ꯃꯌꯥꯝ ꯄꯥꯡꯊꯣꯛꯈ꯭ꯔꯦ꯫ ꯁꯤꯡꯊꯥꯅꯤꯡꯉꯥꯏ ꯑꯣꯏꯕ ꯊꯕꯛ ꯃꯌꯥꯝ ꯄꯥꯡꯊꯣꯛꯈ꯭ꯔꯦ꯫ ꯃꯌꯥꯝꯅꯁꯨ ꯍꯦꯟꯅ ꯈꯪꯕꯤꯔꯤꯕ, ꯎꯕꯤꯔꯕ ꯉꯥꯛꯇꯅꯤ꯫ ꯑꯗꯨꯕꯨ ꯅꯨꯃꯤꯠ 100ꯅꯤꯁꯤꯒꯤ ꯃꯅꯨꯡꯗ ꯃꯃꯥꯡꯒꯤ ꯁꯔꯀꯥꯔꯗꯒꯤ ꯄꯦꯟꯗꯤꯡ ꯂꯩꯔꯛꯈ꯭ꯔꯕ ꯊꯕꯛꯁꯤꯡ, ꯄꯥꯡꯊꯣꯔꯛꯇꯕ ꯊꯕꯛꯁꯤꯡ, ꯅꯪꯂꯤ ꯅꯪꯐꯥꯠ ꯍꯥꯏꯗꯤ ꯈꯔ ꯈꯔ ꯅꯪꯕ ꯑꯣꯏꯁꯨ ꯇꯧꯒꯨꯝ ꯇꯧꯕ, ꯈꯔ ꯈꯔ ꯅꯪꯗꯕ ꯑꯃꯁꯨ ꯇꯧꯕ ꯈꯔ ꯌꯥꯎꯖꯔꯦ, ꯈꯔ ꯌꯥꯎꯔꯦ ꯃꯔꯨꯑꯣꯏꯕ ꯊꯕꯛꯁꯤꯡꯗ꯫ ꯑꯗꯨꯅꯅꯦ ꯑꯩꯈꯣꯏꯅ 100 ꯗꯦꯖꯀꯤ ꯃꯥꯏꯀꯩ ꯑꯃꯔꯣꯝꯗ ꯍꯥꯏꯅ ꯉꯁꯤꯒꯤ ꯇꯣꯄꯤꯛꯁꯦ ꯃꯤꯡ ꯊꯣꯟꯖꯔꯒ ꯑꯩꯈꯣꯏ ꯉꯁꯤꯒꯤ ꯑꯦꯖꯦꯟꯗꯥ ꯃꯅꯤꯄꯨꯔꯁꯤ ꯈꯟꯅꯅꯕꯒꯤ ꯇꯥꯟꯖꯥ ꯂꯧꯖꯒꯦ꯫ ꯂꯣꯏꯅꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ CH ꯁꯥꯟꯇꯀꯨꯃꯥꯔꯅꯤ, General Secretary, All Manipur Elementary School Teacher Associationꯅꯤ꯫ ꯑꯩ ꯑꯣꯖꯥ ꯁꯥꯟꯇꯀꯨꯃꯥꯔꯕꯨ ꯇꯔꯥꯝꯅ ꯑꯣꯛꯆꯔꯤ꯫ ꯑꯗꯨꯒ ꯑꯣꯖꯥ ꯁꯥꯟꯇꯀꯨꯃꯥꯔꯒꯤ ꯑꯣꯏꯗ ꯂꯦꯡꯁꯤꯟꯕꯤꯔꯤꯕꯁꯤ N ꯃꯪꯒꯦꯅꯤ, ꯁ꯭ꯄꯣꯛꯁꯄꯥꯔꯁꯟ, ꯁꯦꯅꯤꯌꯔ ꯁ꯭ꯄꯣꯛꯁꯄꯥꯔꯁꯟ, BJP Manipur ꯄ꯭ꯔꯗꯦꯁꯅꯤ꯫ ꯑꯩ ꯑꯣꯖꯥ ꯃꯪꯒꯦꯕꯨꯁꯨ ꯇꯔꯥꯝꯅ ꯑꯣꯛꯆꯔꯤ꯫ ꯑꯗꯨꯒ ꯑꯩ ꯍꯦꯛ ꯌꯦꯠꯇ ꯊꯪꯅꯅ ꯐꯝꯃꯤꯟꯅꯖꯔꯤꯕꯁꯤ KS ꯏꯅꯥꯎꯕꯤ ꯗꯦꯕꯤꯅꯤ, Secretary, Manipur Home Guard Employee Welfare Association, Valley Areaꯅꯤ꯫ ꯑꯩ ꯏꯆꯦ ꯏꯅꯥꯎꯕꯤꯁꯨ ꯇꯔꯥꯝꯅ ꯑꯣꯛꯆꯔꯤ꯫ ꯉꯁꯤ ꯏꯍꯥꯟ ꯍꯥꯟꯕꯁꯦ ꯑꯣꯖꯥ ꯃꯪꯒꯦꯅ BJPꯒꯤ ꯃꯍꯨꯠ ꯁꯤꯜꯂꯒ ꯂꯥꯛꯄꯤꯔꯕꯅꯤꯅ 100 ꯗꯦꯖꯁꯦ ꯇꯁꯦꯡꯅ ꯀꯥꯎꯟ ꯇꯧꯔꯒꯗꯤ 15 ꯃꯥꯔꯆꯇ ꯂꯧꯈꯤꯕ ꯑꯗꯨꯒꯨꯝꯕ ꯋꯥꯁꯛ ꯂꯧꯈꯤꯕ ꯁꯔꯀꯥꯔꯅꯤ꯫ ꯉꯁꯤ ꯇꯥꯡ 25ꯅꯤ, ꯇꯥꯡ 23ꯗ ꯍꯧꯈꯤꯕ ꯏꯔꯥꯏ ꯅꯨꯃꯤꯠꯁꯤꯗꯩꯗ ꯆꯞ ꯆꯥꯅ ꯅꯨꯃꯤꯠ 100ꯅꯤ ꯃꯄꯨꯡ ꯐꯥꯕꯩꯗꯨꯗꯤ ꯐꯥꯗꯤ ꯐꯥꯈ꯭ꯔꯦ꯫ ꯅꯨꯃꯤꯠ 100ꯅꯤꯁꯤꯒꯤ ꯃꯅꯨꯡꯗ ꯄꯥꯏꯈꯠꯄ ꯌꯥꯕ ꯊꯕꯛꯁꯤꯡ, ꯁꯤꯡꯊꯥꯅꯤꯡꯉꯥꯏ ꯑꯣꯏꯕ ꯊꯕꯛꯁꯤꯡ, ꯆꯤꯡ ꯇꯝ ꯈꯥꯛꯇꯅ ꯄꯥꯏꯈꯠꯈꯤꯕ ꯃꯌꯥꯝ ꯄꯨꯝꯕꯅ ꯊꯦꯡꯅꯈ꯭ꯔꯦ꯫ ꯏꯍꯥꯟ ꯍꯥꯟꯕ ꯀꯣꯡꯒ꯭ꯔꯦꯆꯨꯂꯦꯁꯟꯁꯦ ꯅꯨꯃꯤꯠ ꯅꯤꯅꯤ ꯊꯦꯡꯖꯔꯁꯨ ꯕꯤꯂꯦꯇꯦꯠ ꯀꯣꯡꯒ꯭ꯔꯦꯆꯨꯂꯦꯁꯟ ꯍꯥꯏꯕ ꯇꯥꯏ꯫ 100 ꯗꯦꯖꯀꯤ ꯏꯍꯥꯟ ꯍꯥꯟꯅ ꯀꯣꯡꯒ꯭ꯔꯦꯆꯨꯂꯦꯁꯟ, ꯃꯥꯏ ꯍꯥꯔꯠꯐꯦꯜꯠ ꯀꯣꯡꯒ꯭ꯔꯦꯆꯨꯂꯦꯁꯟ ꯑꯩ ꯑꯣꯖꯥꯗ ꯄꯤꯖꯔꯤ꯫ ꯑꯗꯨꯒ ꯍꯪꯖꯅꯤꯡꯉꯤꯕ ꯋꯥꯐꯝꯗꯤ, 100 ꯗꯦꯖꯀꯤ ꯄ꯭ꯔꯣꯒ꯭ꯔꯥꯝ ꯃꯌꯥꯝ ꯑꯃꯗꯤ ꯄꯥꯏꯈꯠꯄꯤꯈ꯭ꯔꯦ, ꯑꯗꯨꯒ ꯃꯃꯥꯡ ꯁꯔꯀꯥꯔꯗꯒꯤ ꯍꯧꯅ ꯄꯦꯟꯗꯤꯡꯗꯤ ꯂꯥꯛꯈ꯭ꯔꯕ, ꯑꯗꯨꯒ ꯌꯥꯝꯗꯤ ꯃꯔꯨꯑꯣꯏꯕ ꯋꯥꯁꯨ ꯋꯥꯖꯕ ꯁꯦꯛꯁꯟꯁꯤꯡ ꯍꯥꯏꯕ ꯇꯥꯏ, ꯃꯔꯨꯑꯣꯏꯅ ꯉꯁꯤ ꯂꯧꯈꯠꯆꯔꯤꯕꯁꯦ ꯍꯣꯝ ꯒꯥꯔꯗꯀꯤ ꯗꯤꯃꯥꯟꯁꯤꯡ, ꯑꯗꯨꯒ ꯑꯣꯜ ꯃꯅꯤꯄꯨꯔ ꯑꯩꯈꯣꯏꯒꯤ ꯏꯂꯤꯃꯦꯟꯇꯔꯤ ꯁ꯭ꯀꯨꯜ ꯇꯤꯆꯔ ꯑꯦꯁꯣꯁꯤꯌꯦꯁꯟꯒꯤ ꯗꯤꯃꯥꯟꯁꯤꯡ ꯑꯩꯈꯣꯏ ꯂꯧꯈꯠꯆꯔꯀꯥꯟꯗ ꯑꯣꯖꯥ, ꯊꯕꯛ ꯃꯌꯥꯝꯗꯤ ꯇꯧꯈ꯭ꯔꯦ, ꯈꯔꯗꯤ ꯆꯤꯊ ꯅꯥꯟꯊꯍꯧꯕ ꯈꯔ ꯂꯩꯍꯧꯒꯨꯝ ꯇꯧꯕ ꯃꯥꯜꯂꯦ ꯑꯣꯖꯥ, ꯀꯃꯥꯏꯅ ꯊꯝꯕꯤꯅꯤꯡꯉꯤ? ꯍꯧꯖꯤꯛꯁꯦ ꯉꯁꯤꯁꯤꯗꯤ ꯈ꯭ꯋꯥꯏꯗꯒꯤ ꯅꯨꯡꯉꯥꯏꯔꯕ ꯑꯩꯒ ꯁꯔꯠꯆꯟꯗ꯭ꯔ ꯁꯔꯃ, ꯍꯣꯏ꯫ ꯁ꯭ꯔꯤ ꯑꯣꯅꯔꯦꯕꯜ N ꯕꯤꯔꯦꯟꯅ ꯂꯨꯆꯤꯡꯕ BJPꯅ ꯂꯨꯆꯤꯡꯕ ꯁꯤꯒꯨꯝꯂꯕ NDAꯒꯤ ꯁꯔꯀꯥꯔ ꯑꯁꯤꯒꯤ ꯆꯍꯤ, ꯅꯨꯃꯤꯠ 100ꯅꯤ ꯃꯄꯨꯡ ꯐꯥꯕꯒꯤ ꯈ꯭ꯋꯥꯏꯗꯒꯤ ꯅꯨꯡꯉꯥꯏꯔꯕ ꯑꯦꯆꯤꯞꯃꯦꯟꯠ, ꯑꯁꯤꯒꯨꯝꯕ NDAꯒꯤ ꯕꯤꯔꯦꯟꯒꯤ ꯁꯔꯀꯥꯔꯁꯤꯒꯤ ꯅꯨꯡꯉꯥꯏꯕ ꯅꯨꯃꯤꯠ ꯑꯃꯅꯤ꯫ ꯑꯩꯈꯣꯏ ꯄꯨꯝꯅꯃꯛꯅ ꯉꯁꯤꯗꯤ ꯈ꯭ꯋꯥꯏꯗꯒꯤ ꯅꯨꯡꯉꯥꯏꯕ, ꯉꯁꯤꯒꯤ ꯑꯩꯈꯣꯏꯅ ꯈꯟꯅꯔꯤꯕꯁꯨ ꯑꯃꯨꯛ ꯑꯋꯥ ꯑꯅꯥ ꯄꯨꯝꯅꯃꯛ ꯀꯣꯛꯈ꯭ꯔꯕ ꯔꯊ ꯖꯇ꯭ꯔꯥꯒꯤ ꯁꯦꯡꯂꯕ ꯅꯨꯃꯤꯠ ꯑꯁꯤꯗ NDA ꯁꯔꯀꯥꯔꯒꯤ ꯍꯧꯖꯤꯛꯀꯤ ꯂꯩꯕꯤꯔꯤꯕ ꯍꯣꯝ ꯒꯥꯔꯗ ꯑꯃꯗꯤ All Manipur Primary Elementary Teacher Associationꯒꯤ ꯁ꯭ꯔꯤ CH ꯁꯥꯟꯇꯀꯨꯃꯥꯔ, ꯑꯣꯖꯥ ꯁꯥꯟꯇꯀꯨꯃꯥꯔꯒꯤ ꯍꯥꯏꯔꯤꯕ ꯄꯨꯝꯅꯃꯛ ꯑꯁꯦ ꯉꯁꯤꯗꯤ ꯈ꯭ꯋꯥꯏꯗꯒꯤ ꯅꯨꯡꯉꯥꯏꯔꯕ ꯅꯨꯃꯤꯠ ꯑꯃꯅꯤ꯫ 100ꯅꯤꯒꯤ ꯅꯨꯡꯉꯥꯏꯕ ꯂꯩꯈ꯭ꯔꯦ꯫ ꯍꯥꯏꯔꯤꯕ ꯁꯔꯀꯥꯔ ꯑꯁꯤꯅ ꯑꯩꯈꯣꯏꯒꯤ ꯊꯥ ꯈꯨꯗꯤꯡꯒꯤ ꯇꯥꯔꯤꯛ 15 ꯑꯁꯤꯕꯨ ꯃꯤꯌꯥꯝꯒꯤ ꯅꯨꯃꯤꯠ, ꯇꯥꯔꯤꯛ 10ꯁꯤꯅ ꯑꯃꯨꯛ ꯆꯤꯡꯒꯤ ꯂꯨꯆꯤꯡꯕꯁꯤꯡꯒꯤ ꯅꯨꯃꯤꯠ, ꯒ꯭ꯔꯤꯚꯥꯟꯁ ꯀꯌꯥ꯫ ꯁꯔꯀꯥꯔ ꯑꯁꯤ ꯂꯥꯛꯄꯗꯒꯤꯗꯤ ꯅꯔꯦꯟꯗ꯭ꯔ ꯃꯣꯗꯤꯒꯤ ꯂꯨꯆꯤꯡ ꯃꯈꯥꯗ ꯁꯕꯀꯥ ꯁꯥꯊ ꯁꯕꯀꯥ ꯕꯤꯀꯥꯁ, ꯆꯤꯡꯃꯤ ꯇꯝꯃꯤ, ꯑꯦꯝꯄ꯭ꯂꯣꯌꯤ, ꯄ꯭ꯔꯖꯥ ꯁꯦꯛꯁꯟ ꯈꯨꯗꯤꯡꯃꯛ ꯑꯁꯦ ꯃꯁꯤꯒꯤ ꯆꯞ ꯃꯥꯟꯅꯅ ꯁꯦꯝꯒꯠꯄ ꯍꯥꯏꯗꯅꯀꯣ, ꯉꯁꯥꯏ ꯂꯩꯈ꯭ꯔꯦ꯫ ꯑꯩꯈꯣꯏꯒꯤ ꯅꯨꯡꯉꯥꯏꯕꯁꯤꯗ ꯄꯨꯟꯅ ꯂꯣꯏꯅꯃꯛ ꯄꯟꯖꯗ꯭ꯔꯕꯁꯨ ꯃꯁꯤ ꯄꯦꯄꯔꯗ ꯌꯥꯎꯔꯕꯅꯤꯅꯀꯣ, ꯏꯟꯗꯤꯐꯤꯅꯤꯠ ꯏꯀꯣꯅꯣꯃꯤꯛ ꯕ꯭ꯂꯣꯀꯦꯠ ꯂꯣꯏꯈ꯭ꯔꯦ, ꯆꯨꯔꯥꯆꯥꯟꯄꯨꯔꯒꯤ ꯏꯁꯨ ꯂꯣꯏꯈ꯭ꯔꯦ꯫ ꯃꯊꯪ ꯃꯊꯪ ꯂꯥꯛꯄꯗ ꯑꯩꯈꯣꯏꯒꯤ ꯍꯥꯏꯔꯤꯕ ꯃꯌꯥꯝꯁꯦ ꯂꯣꯏꯅꯃꯛ ꯄꯜꯂꯨꯔꯁꯨ ꯅꯨꯃꯤꯠ 100ꯅꯤꯒꯤ ꯑꯦꯆꯤꯞꯃꯦꯟ ꯑꯁꯤꯒꯤ ꯃꯅꯨꯡꯗ ꯑꯩꯅ ꯈꯪꯖꯕꯗ ꯑꯣꯖꯥ ꯁꯥꯟꯇꯀꯨꯃꯥꯔ ꯍꯣꯏꯒꯤ, CH ꯁꯥꯟꯇꯀꯨꯃꯥꯔꯒꯤ General Secretary, All Manipur Elementary Teacher Associationꯅ ꯆꯠꯊꯔꯛꯄ ꯑꯗꯨꯒꯨꯝꯂꯕ ꯁ꯭ꯇ꯭ꯔꯥꯏꯛ ꯑꯗꯣ, ꯃꯗꯨꯗ ꯍꯥꯟꯅꯒꯤ ꯁꯔꯀꯥꯔꯅ ꯍꯥꯟꯅ ꯌꯥꯔꯝꯃꯀꯥꯟꯗ ꯑꯩꯈꯣꯏꯒꯤ ꯒꯣꯔꯃꯦꯟ ꯑꯗꯨꯅ ꯑꯦꯄ꯭ꯔꯤꯜꯒꯤ ꯇꯥꯔꯤꯛ 28ꯗ ꯍꯥꯟꯅ ꯁꯔꯀꯥꯔꯗꯨꯅ ꯀꯦꯟꯁꯦꯜ ꯇꯧꯔꯝꯕ ꯍꯧꯖꯤꯛꯀꯤ ꯊꯕꯛꯁꯤ, ꯃꯥꯒꯤ ꯍꯥꯏꯗꯤ ꯒ꯭ꯔꯦꯗ, ꯑꯞꯄꯔ ꯒ꯭ꯔꯦꯗꯇ ꯄꯤꯔꯝꯕ ꯁ꯭ꯀꯦꯜ ꯑꯗꯨ ꯗꯥꯎꯟꯒ꯭ꯔꯦꯗ ꯇꯧꯔꯝꯕ, ꯃꯗꯨꯒꯨꯝꯕ ꯑꯗꯣ ꯑꯦꯄ꯭ꯔꯤꯜꯒꯤ ꯇꯥꯡ 28ꯗ ꯑꯅꯧꯕ ꯁꯔꯀꯥꯔ ꯑꯁꯤꯅ ꯇꯤꯆꯔ 1786 ꯑꯁꯦ ꯑꯃꯨꯛꯀ ꯍꯥꯟꯅꯒꯤ ꯁꯔꯀꯥꯔꯒꯤ ꯀꯦꯟꯁꯦꯜ ꯇꯧꯔꯝꯕꯗꯣ ꯃꯗꯨ ꯋꯤꯗ꯭ꯔꯣ ꯑꯃꯨꯛ ꯇꯧꯋꯦꯕ, ꯀꯦꯕꯤꯅꯦꯠ ꯗꯤꯁꯤꯖꯟ꯫ ꯍꯥꯏꯔꯤꯕ ꯗꯤꯃꯥꯟ ꯄꯨꯝꯅꯃꯛ ꯑꯁꯦ 100 ꯗꯦꯒꯤ ꯍꯦꯛ ꯉꯔꯥꯡꯁꯤꯗ ꯌꯥꯅꯈ꯭ꯔꯦ꯫ ꯉꯔꯥꯡꯗꯤ ꯇꯥꯔꯤꯛ 24ꯅꯤ, 23ꯗ꯫ ꯑꯗꯨꯕꯨ 100 ꯗꯦꯒꯤ ꯅꯨꯡꯉꯥꯏꯕꯒꯤ ꯑꯁꯤꯒꯨꯝꯕ ꯏꯅꯣꯠ ꯑꯁꯤꯗ ꯑꯣꯖꯥꯁꯤꯡꯅ ꯆꯠꯊꯔꯛꯄ ꯑꯗꯨꯒꯨꯝꯂꯕ ꯃꯈꯣꯏꯒꯤ ꯗꯤꯃꯥꯟꯁꯤꯡ ꯑꯗꯣ ꯃꯗꯨ ꯁꯔꯀꯥꯔ ꯑꯁꯤꯅ ꯄꯤꯔꯅꯤ ꯍꯥꯏꯗꯅ ꯂꯥꯎꯊꯣꯔꯛꯄꯁꯤꯗ ꯑꯩꯗꯤ ꯑꯣꯖꯥ ꯁꯥꯟꯇꯀꯨꯃꯥꯔ ꯖꯦꯅꯔꯦꯜ ꯁꯦꯀ꯭ꯔꯦꯇꯔꯤꯒ ꯂꯣꯏꯅꯅ ꯑꯣꯖꯥ 1786ꯁꯦ 200 ꯁꯨꯕꯒꯤ ꯄ꯭ꯔꯣꯒ꯭ꯔꯥꯝꯗ ꯑꯦꯆꯤꯞꯃꯦꯟꯗ ꯕꯤꯔꯦꯟꯅ ꯂꯨꯆꯤꯡꯕ ꯁꯔꯀꯥꯔꯁꯤꯗ ꯈ꯭ꯋꯥꯏꯗꯒꯤ ꯅꯨꯡꯉꯥꯏꯔꯝꯒꯅꯤ꯫ ꯑꯩꯈꯣꯏ ꯏꯁꯥꯁꯨ ꯅꯨꯡꯉꯥꯏꯖꯩ, ꯃꯅꯤꯄꯨꯔ ꯄ꯭ꯔꯖꯥ ꯄꯨꯝꯅꯃꯛꯁꯨ ꯅꯨꯡꯉꯥꯏꯔꯝꯒꯅꯤ꯫ ꯍꯥꯏꯔꯗꯤ ꯑꯗꯨꯒꯤ ꯊꯥ 10ꯒꯤ ꯄꯤꯗ꯭ꯔꯤꯕ ꯇꯣꯂꯣꯞ ꯑꯗꯣ ꯃꯗꯨꯁꯨ ꯄꯤꯅꯅꯕꯒꯤꯗꯃꯛꯇ ꯁꯔꯀꯥꯔꯗ ꯑꯣꯖꯥ ꯁꯥꯟꯇꯀꯨꯃꯥꯔ ꯌꯥꯅꯔꯦꯀꯣ꯫ ꯍꯣꯏ, ꯍꯣꯏ, ꯍꯣꯏ꯫ ꯑꯗꯨꯕꯨ ꯍꯣꯏ, ꯍꯣꯏ꯫ ꯍꯦꯛ ꯌꯥꯅꯕꯒꯗꯤ ꯇꯣꯂꯣꯞꯇꯨ ꯄꯤꯅ ꯄ꯭ꯔꯣꯁꯦꯁ ꯇꯧꯔꯛꯑꯅꯤꯀꯣ, ꯑꯊꯨꯕ ꯃꯇꯝꯗ ꯐꯪꯉꯅꯤ꯫ ꯁꯤꯒꯤ ꯂꯥꯛꯏꯕ ꯄꯣꯠ ꯑꯁꯤꯅ ꯍꯥꯟꯅꯒꯤ ꯁꯔꯀꯥꯔꯅ ꯄꯦꯟꯗꯤꯡ ꯂꯩꯕ, ꯄꯥꯡꯊꯣꯛꯄꯤꯔꯝꯗꯕ, ꯄꯥꯡꯊꯣꯛꯀꯅꯤ ꯍꯥꯏꯔꯝꯃꯒ ꯃꯗꯣ ꯑꯃꯨꯛ ꯀꯦꯟꯁꯦꯜ ꯇꯧꯕ ꯁꯔꯀꯥꯔꯗꯨꯒꯤ ꯃꯅꯤꯡ ꯃꯃꯥꯡ ꯍꯟꯗꯣꯛ ꯍꯟꯖꯤꯟ ꯇꯧꯕ ꯄꯣꯠ ꯄꯨꯝꯅꯃꯛꯇꯣ ꯍꯧꯖꯤꯛꯀꯤ ꯂꯩꯔꯤꯕ ꯁ꯭ꯔꯤ ꯑꯣꯅꯔꯦꯕꯜ ꯑꯦꯟ ꯕꯤꯔꯦꯟꯅ ꯂꯨꯆꯤꯡꯕ ꯐꯤꯕꯝ ꯂꯥꯛꯁꯜꯂꯦ, ꯄꯩꯁꯥꯒꯤ ꯀꯔꯤꯒꯤ ꯄꯤꯕꯒꯤ ꯋꯥꯐꯝ, ꯑꯗꯨꯒ ꯍꯥꯟꯅꯒꯤ ꯂꯩꯔꯝꯕ ꯃꯃꯥꯡꯒꯤ ꯁꯔꯀꯥꯔꯅ ꯄꯥꯏꯈꯠꯂꯝꯗꯕ ꯊꯕꯛꯁꯤꯡꯗꯣ ꯄꯨꯟꯅ ꯄꯥꯏꯈꯠꯂꯝꯅꯕ ꯍꯣꯠꯅꯕꯗ ꯃꯇꯝ ꯈꯔ ꯆꯪꯖꯔꯒꯁꯨ ꯇꯧꯔꯅꯤ ꯍꯥꯏꯕꯁꯤꯃꯗꯤ ꯐꯤꯕꯝ ꯆꯞ ꯆꯥꯅ ꯂꯩꯈ꯭ꯔꯦ ꯍꯥꯏꯕꯅꯤ꯫ ꯑꯣꯖꯥ ꯁꯥꯟꯇꯗ ꯑꯩꯅ ꯂꯥꯛꯆꯅꯤꯡꯕꯁꯦ, ꯉꯔꯥꯡꯁꯦ 100 ꯗꯦꯖꯇꯨꯕꯨꯗꯤ ꯃꯗꯨ ꯇꯥꯡ 23ꯗ ꯐꯥꯈ꯭ꯔꯦ꯫ ꯉꯔꯥꯡꯁꯦ ꯅꯪꯕꯣꯏ, ꯅꯪꯅꯤꯡ ꯅꯪꯃꯥꯡ ꯍꯥꯏꯕ ꯇꯥꯏ, ꯈꯔ ꯌꯥꯝꯅ ꯀꯩꯅꯣ, ꯅꯣꯡꯃꯗꯤ ꯈꯔ ꯍꯦꯟꯗꯤ ꯍꯦꯟꯗꯣꯔꯛꯑꯕꯅꯦ꯫ ꯑꯗꯨꯕꯨ ꯑꯗꯨꯋꯥꯏꯗꯣ 100 ꯗꯦꯖꯀꯤ ꯑꯦꯆꯤꯞꯃꯦꯟ ꯄꯥꯏꯈꯠꯂꯛꯄꯒꯤ ꯌꯥꯝ ꯀꯟꯅ ꯑꯗꯨꯋꯥꯏꯒꯤ ꯃꯣꯃꯦꯟꯇꯝꯗꯨꯗ ꯑꯗꯨꯝ ꯌꯥꯎꯈ꯭ꯔꯕꯖꯥꯠꯅꯤ ꯑꯩꯈꯣꯏꯒꯤ ꯗꯤꯃꯥꯟꯁꯤꯡꯁꯤꯁꯨꯅ ꯍꯥꯏꯐꯦꯠ ꯄꯦꯟꯕ ꯐꯥꯎꯕꯤꯕ꯭ꯔꯥ, ꯅꯠꯇ꯭ꯔꯒꯅ ꯗꯤꯂꯦ ꯇꯧꯕ, ꯄꯨꯛꯅꯤꯡ ꯅꯨꯡꯉꯥꯏꯇꯕ ꯈꯔ ꯐꯥꯎꯕꯤꯕ꯭ꯔꯥ, ꯀꯃꯥꯏꯅ ꯇꯧꯏ? ꯑꯗꯨꯒ ꯊꯝꯃꯛꯈ꯭ꯔꯤꯕ ꯑꯦꯁꯨꯔꯦꯟꯁꯁꯤꯅ ꯀꯔꯤꯅꯣ, ꯈꯔ ꯃꯔꯤꯛ ꯆꯨꯝ ꯊꯝꯕꯤꯕ ꯇꯥꯏ, ꯑꯣꯖꯥ ꯁꯥꯟꯇ꯫ ꯑꯣꯜ ꯃꯅꯤꯄꯨꯔ ꯏꯂꯤꯃꯦꯟꯇꯔꯤ ꯇꯤꯆꯔꯁ ꯑꯦꯁꯣꯁꯤꯌꯦꯁꯟꯗ ꯃꯃꯥꯡꯒꯤ ꯒꯚꯔꯟꯃꯦꯟ ꯑꯁꯤꯅ ꯗꯥꯎꯟꯒ꯭ꯔꯦꯗ ꯇꯧꯕꯁꯤ ꯑꯩꯈꯣꯏ ꯉꯁꯥꯏꯒꯤ ꯄꯟꯕꯤꯈꯤꯕ ꯑꯣꯖꯥ 1786ꯅꯤ꯫ ꯍꯣꯏ꯫ ꯑꯗꯨꯅ ꯍꯥꯏꯔꯤꯕ 1786 ꯑꯁꯤ ꯗꯥꯎꯟꯒ꯭ꯔꯦꯗ ꯇꯧꯕꯁꯤ ꯑꯩꯈꯣꯏꯒꯤ ꯁ꯭ꯇꯦꯠ ꯀꯦꯕꯤꯅꯦꯠ, ꯃꯃꯥꯡꯒꯤ ꯒꯚꯔꯟꯃꯦꯟꯒꯤ ꯁ꯭ꯇꯦꯠ ꯀꯦꯕꯤꯅꯦꯠꯀꯤ ꯇꯥꯡ 20, ꯊꯥ 8, 2016ꯗ ꯁ꯭ꯇꯦꯠ ꯀꯦꯕꯤꯅꯦꯠꯅ ꯃꯗꯨ ꯗꯥꯎꯟꯒ꯭ꯔꯦꯗ ꯇꯧꯔꯦ ꯍꯥꯏꯅ ꯗꯤꯁꯤꯖꯟ ꯂꯧꯕꯤꯈꯤꯕꯅꯤ꯫ ꯑꯗꯨꯒ ꯆꯞ ꯆꯥꯕ ꯃꯗꯨꯒꯤ ꯑꯩꯈꯣꯏꯒꯤ ꯑꯦꯛꯖꯤꯀ꯭ꯌꯨꯇꯤꯚ ꯑꯣꯔꯗꯔꯅ ꯑꯩꯈꯣꯏ 6/9/2016 ꯑꯁꯤꯗ ꯑꯣꯖꯥꯁꯤꯡ ꯑꯁꯦ ꯗꯥꯎꯟꯒ꯭ꯔꯦꯗ ꯇꯧꯔꯦ ꯍꯥꯏꯗꯅ ꯂꯧꯈꯤꯕ ꯋꯥꯔꯦꯞꯅꯤ꯫ ꯑꯗꯨꯒꯤ ꯁꯤꯒ ꯃꯔꯤ ꯂꯩꯅꯅ ꯑꯩꯈꯣꯏꯒꯤ ꯔꯥꯏꯠꯁꯤ ꯀꯟꯅꯕꯒꯤꯗꯃꯛ, ꯑꯩꯈꯣꯏꯒꯤ ꯏꯖꯠ ꯂꯣꯏꯅꯅ ꯑꯩꯈꯣꯏ ꯐꯪꯐꯝ ꯊꯣꯛꯇ ꯐꯪꯅꯕꯒꯤꯗꯃꯛ ꯑꯩꯈꯣꯏꯅ ꯀꯣꯔꯠꯇ ꯆꯠꯆꯕ, ꯑꯗꯨꯒ ꯃꯊꯪ ꯃꯊꯪ ꯑꯩꯈꯣꯏ ꯑꯦꯖꯤꯇꯦꯁꯟ ꯇꯧꯗꯨꯅ ꯂꯥꯛꯆꯈꯤꯕꯅꯤ꯫ ꯑꯗꯨꯕꯨ ꯑꯩꯈꯣꯏ ꯍꯟꯗꯛꯀꯤ NDA government, BJP government ꯑꯁꯤꯅ ꯑꯩꯈꯣꯏꯗ ꯈꯖꯤꯛꯇꯪ ꯈꯔ ꯍꯦꯟꯅ ꯑꯩꯈꯣꯏꯅ ꯑꯥꯁꯥ ꯇꯧꯕꯗꯨꯗ ꯍꯦꯟꯅ ꯍꯥꯞꯆꯤꯟꯕꯤꯔꯛꯄ ꯑꯣꯏꯅ ꯑꯩꯈꯣꯏꯒꯤ ꯇꯥꯡ 28 ꯊꯥ 4 2017ꯁꯤꯗ ꯁ꯭ꯇꯦꯠ ꯀꯦꯕꯤꯅꯦꯠꯅ ꯍꯥꯟꯅꯒꯤ ꯑꯩꯈꯣꯏꯒꯤ ꯗꯥꯎꯟꯒ꯭ꯔꯦꯗ ꯇꯧꯔꯤꯕ ꯑꯗꯣ ꯔꯤꯚ꯭ꯌꯨ ꯇꯧꯔꯦ, ꯂꯣꯏꯅꯅ ꯋꯤꯗ꯭ꯔꯣ ꯇꯧꯔꯦ ꯍꯥꯏꯕ ꯑꯣꯔꯗꯔ ꯑꯃ, ꯗꯤꯁꯤꯖꯟ ꯂꯧꯕꯤꯈ꯭ꯔꯦ꯫ ꯉꯔꯥꯡꯁꯦ? ꯅꯠꯇꯦ, ꯅꯠꯇꯦ꯫ ꯍꯥꯟꯅꯒꯤ ꯍꯥꯟꯅꯒꯤ ꯇꯥꯡ 28ꯁꯦ꯫ ꯑꯦꯄ꯭ꯔꯤꯜꯒꯤ ꯇꯥꯡ 28꯫ ꯑꯦꯄ꯭ꯔꯤꯜꯒꯤ ꯇꯥꯡ 28ꯁꯤꯗ꯫ ꯑꯗꯨꯕꯨ ꯉꯔꯥꯡꯗꯃꯛ ꯑꯩꯈꯣꯏꯒꯤ ꯒꯚꯔꯟꯃꯦꯟꯠꯀꯤ ꯑꯣꯏꯕ, ꯍꯥꯏꯕꯗꯤ ꯑꯦꯛꯖꯤꯀ꯭ꯌꯨꯇꯤꯚꯀꯤ ꯑꯣꯏꯕ ꯑꯣꯔꯗꯔ ꯑꯗꯨ ꯉꯔꯥꯡꯗꯃꯛ ꯊꯣꯛꯄꯤꯕ꯫ ꯑꯗꯨ ꯃꯣꯔ ꯗꯦꯟ 56 ꯗꯦꯖ ꯑꯃ ꯑꯩꯈꯣꯏꯒꯤ ꯐꯥꯏꯜꯁꯤ ꯃꯨꯚ ꯇꯧꯏ, ꯊꯨꯅ ꯊꯨꯅꯗꯤ ꯃꯨꯚ ꯇꯧꯏ ꯍꯥꯏꯅ ꯍꯥꯏꯕꯤꯔꯀꯥꯟꯗ ꯊꯕꯛ ꯑꯣꯟꯊꯣꯛꯄꯤꯗꯕꯁꯦ ꯃꯁꯤꯒꯤ ꯅꯨꯡꯉꯥꯏꯇꯕ ꯈꯖꯤꯛꯇꯪꯗꯤ ꯂꯩꯖꯩ꯫ ꯃꯃꯥꯡꯒꯤ ꯁꯔꯀꯥꯔꯅ ꯀꯛꯊꯠꯂꯝꯕꯗꯨ ꯄꯨꯛꯅꯤꯡ ꯈꯝ ꯊꯦꯡꯅ ꯁꯣꯛꯄꯅꯤ, ꯑꯗꯨꯕꯨ ꯍꯟꯗꯛꯀꯤ ꯁꯔꯀꯥꯔꯅ ꯑꯅꯧꯕ ꯗꯤꯁꯤꯖꯟ ꯑꯃ ꯂꯧꯔꯀꯥꯟꯗ ꯍꯟꯗꯣꯔꯛꯄꯒꯤ ꯋꯥꯐꯝꯗꯨ ꯅꯧꯅ ꯊꯣꯛꯇꯤ ꯊꯣꯛꯂꯛꯑꯦ, ꯑꯗꯨꯕꯨ ꯅꯨꯃꯤꯠ 50 ꯈꯔ ꯍꯦꯟꯅ ꯂꯧꯈꯤꯕꯁꯦ ꯄꯨꯛꯅꯤꯡꯗ ꯈꯤꯇꯪ ꯁꯣꯛꯄꯗꯤ ꯐꯥꯎꯏ ꯍꯥꯏꯕꯅꯤ ꯑꯣꯖꯥꯅ ꯊꯝꯕꯤꯔꯤꯁꯦ꯫ ꯃꯈꯥ ꯇꯥꯕꯤꯌꯨ ꯑꯣꯖꯥ꯫ ꯍꯣꯏ꯫ ꯑꯗꯨꯕꯨ ꯑꯩꯈꯣꯏ ꯍꯥꯟꯅꯗꯒꯤ ꯃꯥꯅ ꯁ꯭ꯇꯦꯇꯁ ꯃꯥꯡꯉꯨꯔꯕ, ꯊꯥ 10 ꯇꯣꯂꯣꯞ ꯐꯪꯉꯛꯇ꯭ꯔꯕ ꯑꯗꯨꯒꯨꯝꯕ ꯑꯣꯔꯗꯔ ꯑꯗꯨ ꯉꯔꯥꯡꯁꯤ ꯁꯤꯗ꯭ꯔꯤꯐꯥꯎꯕ ꯆꯔꯥ ꯍꯦꯟꯕꯒꯤ ꯈꯣꯡꯖꯪ ꯆꯪꯁꯤꯟꯗꯨꯅ ꯂꯩꯖꯔꯤꯕ ꯑꯩꯈꯣꯏ ꯈꯨꯌꯥꯊꯣꯡꯒꯤ ꯄꯨꯈ꯭ꯔꯤ ꯑꯆꯧꯕꯁꯤꯗ ꯂꯩꯖꯔꯤꯕ ꯑꯩꯈꯣꯏ ꯃꯤ 16ꯅ ꯁꯤꯗ꯭ꯔꯤꯐꯥꯎ ꯆꯔꯥ ꯍꯦꯟꯗꯨꯅ ꯂꯩꯖꯔꯤꯉꯩꯁꯤꯗ ꯒꯚꯔꯟꯃꯦꯟꯠꯅ ꯁꯤꯒꯤ ꯑꯣꯔꯗꯔ ꯑꯗꯣ ꯅꯨꯃꯤꯗꯥꯡꯒꯤ ꯄꯨꯡ 7:30 ꯇꯥꯕ ꯃꯇꯝꯗ ꯑꯦꯖꯨꯀꯦꯁꯟ ꯗꯤꯄꯥꯔꯠꯃꯦꯟꯠꯀꯤ Deputy Secretary and along with their OSD ꯑꯣꯐꯤꯁꯔꯁꯤꯡ ꯑꯗꯨꯒ ꯂꯥꯛꯑꯒ ꯑꯣꯔꯗꯔ ꯑꯗꯣ ꯊꯤꯟꯕꯤꯔꯕꯗꯒꯤꯗꯤ ꯃꯥꯅ ꯑꯊꯨꯝ ꯑꯍꯥꯎ ꯈꯔꯒ ꯄꯨꯕꯤꯔꯛꯄꯗꯨ ꯁꯤꯗ꯭ꯔꯤꯐꯥꯎ ꯆꯔꯥ ꯍꯦꯟꯅ ꯂꯩꯔꯝꯕ ꯑꯣꯖꯥꯁꯤꯡ ꯑꯗꯨꯒꯤ ꯃꯆꯤꯟꯕꯥꯟꯗ ꯆꯤꯟꯗꯝ ꯄꯤꯕ ꯍꯥꯏꯕ ꯇꯥꯔꯦ꯫ ꯃꯗꯨꯗꯒꯤꯗꯤ ꯆꯥꯕ ꯍꯧꯈ꯭ꯔꯦ꯫ ꯑꯗꯨꯒ ꯍꯥꯏꯔꯤꯕ ꯑꯣꯔꯗꯔ ꯑꯗꯨ ꯐꯪꯕꯗꯒꯤꯗꯤ ꯑꯩꯈꯣꯏ ꯑꯣꯜ ꯃꯅꯤꯄꯨꯔ ꯏꯂꯤꯃꯦꯟꯇꯔꯤ ꯇꯤꯆꯔ ꯑꯦꯁꯣꯁꯤꯌꯦꯁꯟꯒꯤ ꯃꯥꯏꯀꯩꯗꯒꯤꯗꯤ ꯑꯩꯈꯣꯏ ꯍꯔꯥꯎ ꯇꯌꯥꯝꯕ ꯐꯣꯡꯗꯣꯛꯆꯈ꯭ꯔꯦ꯫ ꯑꯗꯨꯅ ꯂꯥꯛꯏꯕ ꯒꯚꯔꯟꯃꯦꯟꯠ ꯑꯁꯤꯅ ꯒꯨꯗ ꯒꯚꯔꯅꯦꯟꯁ ꯑꯃ ꯑꯣꯏꯕꯒꯤ, ꯑꯗꯨꯒ ꯑꯋꯥꯠ ꯑꯄꯥ ꯑꯣꯖꯥꯁꯤꯡꯒꯤ ꯑꯣꯏꯕ ꯂꯩꯔꯤꯕ ꯄꯨꯝꯅꯃꯛ ꯑꯗꯨꯁꯨ ꯌꯦꯡꯁꯤꯟꯕꯤꯔꯛꯄ, ꯃꯁꯤꯒꯤꯗꯃꯛꯇꯗꯤ ꯑꯩꯈꯣꯏ ꯉꯝꯈꯩ ꯂꯩꯇꯅ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯣꯏꯕꯤꯔꯤꯕ ꯅꯣꯡꯊꯣꯝꯕꯝ ꯕꯤꯔꯦꯟꯕꯨ ꯑꯩꯈꯣꯏꯅ ꯑꯁꯨꯛꯀꯤ ꯃꯇꯤꯛ ꯊꯥꯒꯠꯆꯕ ꯐꯣꯡꯗꯣꯛꯆꯔꯤ꯫ ꯅꯣꯡꯃꯈꯛ ꯍꯦꯟꯗꯣꯔꯛꯑꯁꯨ ꯇꯥꯡ 23ꯗ ꯃꯄꯨꯡ ꯐꯥꯈꯤꯕꯅꯤ ꯅꯨꯃꯤꯠ 100ꯅꯤꯁꯦ, 24ꯗ ꯑꯣꯔꯗꯔ ꯑꯃ ꯊꯣꯛꯂꯛꯈ꯭ꯔꯦ꯫ ꯌꯥꯝ ꯍꯔꯥꯎꯕ, ꯌꯥꯝꯅ ꯃꯇꯝ ꯀꯨꯏꯅꯗꯒꯤ ꯇꯥꯟꯖꯔꯛꯄ ꯗꯤꯃꯥꯟꯁꯤꯡꯗꯨ ꯐꯪꯕꯒꯤ ꯅꯨꯡꯉꯥꯏꯕꯒꯤ ꯉꯔꯥꯡꯁꯤ ꯃꯤꯀꯨꯞꯇꯨꯅꯤ ꯍꯥꯏꯕꯅꯤ꯫ ꯏꯁꯝ ꯁꯝꯅ ꯍꯥꯏꯔꯀꯥꯟꯗ 100 ꯗꯦꯖꯀꯤ ꯄꯥꯏꯈꯠꯄ ꯊꯕꯛꯁꯤꯡꯒꯤ ꯃꯅꯤꯡ ꯏꯊꯪ ꯊꯪꯉꯒꯁꯨ ꯄꯨꯛꯅꯤꯡꯗ ꯍꯔꯥꯎꯕꯗꯨꯗꯤ ꯐꯥꯎꯈ꯭ꯔꯦ ꯍꯥꯏꯕꯅꯤ꯫ ꯏꯆꯦ ꯀꯩꯅꯣꯗ ꯑꯩꯅ ꯂꯥꯛꯆꯅꯤꯡꯕꯁꯦ, ꯏꯅꯥꯎꯕꯤꯗ ꯂꯥꯛꯆꯅꯤꯡꯕꯁꯦ, ꯃꯔꯨꯑꯣꯏꯅ ꯍꯣꯝ ꯒꯥꯔꯗꯀꯤꯁꯨ ꯀꯟꯅ ꯍꯧꯖꯤꯛ ꯆꯪꯁꯤꯜꯂꯤ꯫ ꯑꯩꯈꯣꯏ ꯄ꯭ꯔꯣꯇꯦꯁ ꯇꯧꯕ ꯊꯦꯡꯅꯖꯔꯦ, ꯀꯩꯁꯥꯝꯄꯥꯠꯇ ꯇꯧꯈ꯭ꯔꯦ, ꯑꯗꯒꯤ ꯍꯣꯝ ꯒꯥꯔꯗꯀꯤ ꯀꯔꯤꯒꯤ ꯂꯝꯐꯦꯟꯄꯥꯠꯇ ꯂꯩꯔꯤꯕ ꯀꯝꯄ꯭ꯂꯦꯛꯁꯇ ꯇꯧꯕ ꯉꯔꯥꯡꯁꯨ ꯎꯔꯤ, ꯃꯈꯥ ꯇꯥꯅꯁꯨ ꯆꯠꯊꯕꯤꯔꯤ ꯍꯥꯏꯕꯒꯤ, ꯆꯠꯊꯔꯤ ꯍꯥꯏꯕꯒꯤ ꯄꯥꯎꯁꯨ ꯑꯩꯈꯣꯏ ꯐꯪꯖꯩ꯫ ꯗꯤꯃꯥꯟ, ꯃꯔꯨꯑꯣꯏꯅ ꯇꯥꯜꯂꯤꯕ ꯗꯤꯃꯥꯟꯁꯤꯡꯁꯦ ꯀꯔꯤꯅꯣ, ꯑꯌꯦꯡꯕꯁꯤꯡꯁꯨ ꯈꯪꯅꯅꯕ ꯈꯔ ꯍꯥꯟꯅ ꯊꯝꯕꯤꯕ ꯇꯥꯏ, ꯏꯆꯦꯅ꯫ ꯑꯩꯈꯣꯏ ꯃꯅꯤꯄꯨꯔ Home Guard Employees Welfare Associationꯅ ꯑꯩꯈꯣꯏ ꯇꯥꯟꯖꯔꯤꯕ ꯗꯤꯃꯥꯟꯁꯤ ꯇꯁꯦꯡꯅ ꯍꯥꯏꯔꯒꯗꯤ ꯑꯩꯈꯣꯏ ꯗꯤꯃꯥꯟ ꯑꯍꯨꯝꯗꯤ ꯑꯩꯈꯣꯏ ꯊꯝꯖꯕꯅꯤ꯫ ꯑꯗꯨ ꯗꯤꯃꯥꯟ ꯑꯍꯨꯝꯁꯤ ꯑꯩ ꯃꯆꯥ ꯈꯥꯏꯅ ꯄꯤꯖꯒꯦ꯫ ꯑꯩꯈꯣꯏ ꯑꯍꯥꯟꯕꯗ, ꯑꯍꯥꯟꯕꯒꯤ ꯀꯩꯅꯣꯁꯤ, ꯗꯤꯃꯥꯟꯁꯤ ꯑꯩꯈꯣꯏ ꯗ꯭ꯌꯨꯇꯤ ꯑꯦꯂꯥꯋꯦꯟꯁ ꯍꯦꯟꯒꯠꯄ꯫ ꯑꯅꯤꯁꯨꯕꯗ ꯑꯩꯈꯣꯏꯒꯤ ꯍꯣꯝ ꯒꯥꯔꯗ ꯗꯤꯄꯥꯔꯠꯃꯦꯟꯁꯤ ꯑꯁꯨꯛꯀꯤ ꯃꯇꯤꯛ ꯍꯥꯏꯅꯤꯡꯉꯥꯏ ꯂꯩꯇꯅ ꯑꯩꯈꯣꯏ ꯑꯃꯣꯠꯄꯅ ꯄꯤꯛ ꯊꯜꯂꯕ, ꯑꯗꯨꯅ ꯃꯔꯝ ꯑꯣꯏꯔꯒ ꯑꯩꯈꯣꯏ ꯅꯤꯌꯣꯝ ꯅꯤꯇꯤ ꯆꯨꯝꯅ ꯊꯝꯕꯤꯅꯕꯒꯤꯗꯃꯛꯇ ꯁ꯭ꯇ꯭ꯔꯤꯝꯂꯥꯏꯟ ꯇꯧꯕꯤꯌꯨ ꯍꯥꯏꯕ ꯑꯁꯤꯒꯨꯝꯕ ꯗꯤꯃꯥꯟꯁꯤꯃ꯫ ꯑꯍꯨꯝꯁꯨꯕꯗ ꯑꯩꯈꯣꯏ ꯃꯅꯤꯄꯨꯔ ꯍꯣꯝ ꯒꯥꯔꯗꯁꯤ ꯅꯨꯄꯥ ꯑꯃꯁꯨꯡ ꯅꯨꯄꯤ ꯄꯨꯟꯅ ꯁ꯭ꯇ꯭ꯔꯦꯡꯁꯤ 2000 ꯒꯚꯔꯟꯃꯦꯟꯠꯀꯤ ꯂꯩꯐꯝ ꯊꯣꯛꯄ ꯄꯣꯠꯇ ꯍꯧꯖꯤꯛ ꯍꯧꯖꯤꯛ 2148 ꯑꯁꯨꯃꯥꯏꯅ ꯂꯩ꯫ ꯍꯥꯏꯔꯤꯕ ꯑꯍꯦꯟꯕꯁꯤ ꯇꯣꯛꯊꯣꯛꯑꯒ 2000ꯗ ꯄꯥꯔꯒꯁꯨ 2000ꯒꯤ ꯃꯅꯨꯡꯗ ꯅꯨꯄꯤꯁꯤ 800 ꯁꯝ ꯑꯁꯨꯃꯥꯏꯅ ꯂꯩꯕꯅꯤ꯫ ꯑꯩ ꯑꯦꯛꯖꯦꯛ ꯀꯩꯅꯣ ꯍꯥꯏꯖꯗ꯭ꯔꯒꯁꯨ꯫ ꯑꯗꯨꯅ ꯑꯁꯤꯒꯨꯝꯕ ꯅꯨꯄꯤ 800 ꯈꯔ ꯍꯦꯟꯅ ꯂꯩꯕ ꯑꯁꯨꯝꯕ ꯗꯤꯄꯥꯔꯠꯃꯦꯟꯁꯤꯗ ꯑꯩꯈꯣꯏ ꯅꯨꯄꯤꯒꯤ ꯗꯤꯕꯤꯖꯟ ꯀꯃꯥꯟꯗꯔ ꯍꯥꯏꯕ ꯑꯗꯨꯒꯨꯝꯕ ꯔꯦꯡ, ꯗꯤꯕꯤꯖꯟ ꯀꯃꯥꯟꯗꯔ ꯍꯥꯏꯕ ꯑꯃ ꯐꯥꯎꯕ ꯑꯩꯈꯣꯏ ꯃꯇꯝ ꯁꯥꯡꯅ ꯂꯩꯇꯕꯁꯦ, ꯃꯁꯤꯃꯁꯨ ꯑꯩꯈꯣꯏ ꯁꯦꯄꯔꯦꯠ ꯑꯩꯈꯣꯏ ꯊꯝꯕꯤꯌꯨ꯫ ꯅꯨꯄꯤꯒꯤ ꯗꯤꯕꯤꯖꯟ ꯀꯃꯥꯟꯗꯔ ꯑꯃ ꯃꯇꯤꯛ ꯆꯥꯕ ꯅꯨꯄꯤꯁꯤꯡꯒꯤ ꯃꯔꯛꯇꯒꯤ ꯈꯟꯕꯤꯔꯒ ꯊꯝꯕꯤꯌꯨ ꯍꯥꯏꯕ ꯑꯁꯤꯃꯁꯨ ꯑꯩꯈꯣꯏ ꯊꯝꯖꯕꯅꯤ, ꯗꯤꯃꯥꯟ ꯑꯍꯨꯝꯁꯦ꯫ ꯑꯗꯨꯅ ꯍꯧꯖꯤꯛ ꯍꯧꯖꯤꯛ ꯑꯩꯈꯣꯏꯅ ꯉꯁꯤꯁꯨ, ꯉꯔꯥꯡꯁꯨ ꯑꯩꯈꯣꯏ ꯅꯍꯥꯟ ꯍꯧꯈꯤꯕ ꯇꯥꯡ 22, ꯖꯨꯟꯒꯤ ꯇꯥꯡ 22ꯗꯒꯤ ꯑꯩꯈꯣꯏ ꯀꯩꯁꯥꯝꯄꯥꯠ ꯂꯥꯏꯔꯦꯝꯕꯤ ꯑꯩꯈꯣꯏ ꯃꯥꯝꯗꯞꯇ ꯑꯩꯈꯣꯏ ꯃꯅꯤꯄꯨꯔ ꯍꯣꯝ ꯒꯥꯔꯗ ꯃꯌꯥꯝ ꯑꯃ ꯑꯩꯈꯣꯏ ꯀꯩꯅꯣ ꯇꯧꯗꯅ ꯑꯦꯖꯤꯇꯦꯁꯟ ꯆꯪꯁꯤꯟꯕ ꯑꯩꯈꯣꯏ ꯍꯧꯖꯈ꯭ꯔꯦ꯫ ꯑꯗꯨꯅ ꯍꯧꯖꯤꯛꯁꯨ ꯑꯩꯈꯣꯏ ꯃꯈꯥ ꯇꯥꯅ ꯑꯗꯨꯃꯛ ꯑꯩꯈꯣꯏꯒꯤ ꯗꯤꯃꯥꯟ ꯑꯁꯦ ꯑꯩꯈꯣꯏ ꯐꯪꯗ꯭ꯔꯤ ꯐꯥꯎꯕ ꯆꯪꯁꯤꯟꯒꯅꯤ ꯍꯥꯏꯅ ꯑꯩꯈꯣꯏ ꯂꯥꯎꯊꯣꯛꯆꯈ꯭ꯔꯕꯅꯤ꯫ ꯑꯦꯂꯥꯋꯦꯟꯁꯀꯤ ꯃꯇꯥꯡ ꯑꯃ ꯂꯥꯛꯄꯁꯦ, ꯃꯔꯨꯑꯣꯏꯅ ꯑꯦꯂꯥꯋꯦꯟꯁꯀꯤ ꯃꯇꯥꯡꯁꯦ ꯍꯥꯟꯅ ꯐꯪꯉꯤꯁꯦ ꯀꯌꯥꯃꯨꯛꯅꯣ, ꯑꯗꯨꯒ ꯍꯧꯖꯤꯛ ꯃꯔꯨꯑꯣꯏꯅ ꯇꯉꯥꯏ ꯐꯗꯅ ꯄꯨꯂꯤꯁ ꯄꯥꯔꯁꯅꯦꯜ ꯑꯃ, ꯍꯥꯏꯕꯗꯤ ꯃꯤꯅꯤꯃꯝ ꯉꯁꯥꯏꯒꯤ ꯄꯨꯂꯤꯁ ꯄꯥꯔꯁꯅꯦꯜ ꯑꯃꯅ ꯐꯪꯐꯝ ꯊꯣꯛꯄ, ꯌꯥꯝꯗ꯭ꯔꯕꯗ ꯐꯪꯐꯝ ꯊꯣꯛꯄ ꯈꯔꯒꯤ ꯑꯗꯨꯋꯥꯏꯗꯨꯒꯤ ꯆꯥꯡꯐꯥꯎ ꯐꯪꯍꯟꯕ ꯍꯥꯏꯕꯁꯤꯅ ꯂꯥꯛꯀꯗꯧꯔꯤꯕ ꯁꯦꯟꯐꯝꯁꯤꯅ ꯀꯌꯥꯃꯨꯛ ꯑꯣꯏꯗꯣꯏꯅꯣ, ꯍꯧꯖꯤꯛ ꯐꯪꯉꯤꯁꯤꯅ ꯀꯌꯥꯃꯨꯛꯅꯣ, ꯈꯤꯇꯪ ꯈꯪꯖꯕ ꯌꯥꯒꯗ꯭ꯔꯥ? ꯑꯩ ꯍꯥꯏꯖꯒꯦ꯫ ꯑꯩꯈꯣꯏꯒꯤ ꯇꯣꯂꯣꯞ ꯍꯦꯟꯒꯠꯄꯒꯤ, ꯗ꯭ꯌꯨꯇꯤ ꯑꯦꯂꯥꯎꯟꯁ ꯍꯦꯟꯒꯠꯄꯒꯤ ꯑꯩꯈꯣꯏꯒꯤ ꯗꯤꯃꯥꯟ ꯑꯁꯤ 2015 ꯃꯥꯔꯆꯀꯤ ꯇꯥꯡ 11ꯗ ꯑꯩꯈꯣꯏ ꯚꯥꯔꯠꯀꯤ ꯑꯗꯨꯒꯨꯝꯕ ꯏꯀꯥꯏ ꯈꯨꯝꯅꯔꯕ ꯑꯣꯅꯔꯦꯕꯜ ꯁꯨꯄ꯭ꯔꯤꯝ ꯀꯣꯔꯠꯅ ꯑꯩꯈꯣꯏ ꯑꯣꯜ ꯏꯟꯗꯤꯌꯥꯗ ꯆꯠꯅꯒꯗꯕ ꯑꯩꯈꯣꯏ ꯑꯣꯔꯗꯔ ꯑꯃ ꯇꯥꯈꯤ ꯍꯥꯏꯔꯤꯕ ꯁꯣꯛ ꯇꯥꯔꯤꯛ ꯑꯁꯤꯗ꯫ ꯑꯗꯨꯒꯤ ꯃꯇꯨꯡ ꯏꯟꯅ ꯑꯩꯈꯣꯏ ꯃꯅꯤꯄꯨꯔ ꯍꯣꯝ ꯒꯥꯔꯗ ꯏꯝꯄ꯭ꯂꯣꯌꯤꯁ ꯋꯦꯜꯐꯤꯌꯥꯔ ꯑꯦꯁꯣꯁꯤꯌꯦꯁꯟꯅ ꯑꯦꯄ꯭ꯔꯤꯜꯒꯤ ꯇꯥꯡ 8, 2015ꯗ ꯑꯩꯈꯣꯏ ꯔꯤꯄ꯭ꯔꯖꯦꯟꯇꯦꯁꯟ ꯑꯩꯈꯣꯏ ꯃꯅꯤꯄꯨꯔ ꯁꯔꯀꯥꯔꯒꯤ ꯄ꯭ꯔꯤꯟꯁꯤꯄꯥꯜ ꯁꯦꯀ꯭ꯔꯦꯇꯔꯤ ꯍꯣꯝ, DGP, ꯑꯗꯨꯒ CO home ꯒꯥꯔꯗꯇ ꯑꯩꯈꯣꯏ ꯊꯥꯗꯅ ꯑꯩꯈꯣꯏ ꯏꯝꯄ꯭ꯂꯤꯃꯦꯟ ꯇꯧꯕꯤꯌꯨ ꯑꯅ ꯑꯩꯈꯣꯏ ꯇꯥꯟꯅꯖꯔꯛꯄꯅꯤ꯫ ꯑꯗꯨꯕꯨ ꯃꯇꯝ ꯈꯔ ꯑꯩꯈꯣꯏ ꯌꯦꯡꯉꯦ, ꯀꯔꯤ ꯇꯧꯔꯛꯀꯦ ꯍꯥꯏꯕꯁꯦ, ꯁꯔꯀꯥꯔꯅ ꯀꯔꯤ ꯂꯧꯈꯠꯄꯤꯔꯛꯀꯦ ꯍꯥꯏꯕꯁꯦ꯫ ꯀꯔꯤꯒꯨꯝꯕ ꯔꯦꯁꯄꯣꯟꯁ ꯑꯃꯠꯇ ꯐꯪꯗꯕꯗꯒꯤ ꯑꯩꯈꯣꯏ ꯁ꯭ꯇꯦꯠꯀꯤ ꯂꯩꯔꯤꯕ ꯑꯣꯅꯔꯦꯕꯜ ꯑꯩꯈꯣꯏ ꯍꯥꯏ ꯀꯣꯔꯠꯇ ꯑꯩꯈꯣꯏ ꯑꯄꯤꯜ ꯑꯃ ꯆꯠꯂꯦ꯫ ꯁꯨꯄ꯭ꯔꯤꯝ ꯀꯣꯔꯠꯀꯤ ꯍꯥꯏꯔꯤꯕ ꯑꯁꯤꯒꯨꯝꯕ ꯑꯣꯔꯗꯔꯁꯦ ꯃꯅꯤꯄꯨꯔ ꯁꯔꯀꯥꯔꯅ ꯏꯝꯄ꯭ꯂꯤꯃꯦꯟ ꯇꯧꯅꯕꯒꯤꯗꯃꯛꯇ ꯗꯥꯏꯔꯦꯛꯇꯤꯞ ꯑꯃ ꯄꯤꯕꯤꯅꯕꯒꯤꯗꯃꯛꯇ꯫ ꯑꯗꯨꯕꯨ ꯑꯗꯨꯁꯨ ꯃꯇꯝ ꯀꯨꯏꯅ ꯆꯪꯈ꯭ꯔꯕꯒꯤ ꯃꯇꯨꯡꯗ ꯑꯩꯈꯣꯏ ꯍꯟꯗꯛ ꯆꯠꯂꯤꯕ ꯆꯍꯤ 2017ꯒꯤ ꯖꯅꯋꯥꯔꯤꯒꯤ 12ꯇ ꯑꯩꯈꯣꯏ ꯍꯥꯏ ꯀꯣꯔꯠꯅꯁꯨ ꯑꯣꯔꯗꯔ ꯑꯃ ꯇꯥꯕꯤꯔꯦ꯫ ꯂꯣꯏꯅ ꯂꯣꯏꯅꯅ ꯍꯧꯖꯤꯛ ꯁꯨꯄ꯭ꯔꯤꯝ ꯀꯣꯔꯠꯀꯤ ꯍꯥꯏꯔꯤꯕ ꯑꯣꯔꯗꯔꯁꯤꯗ ꯍꯥꯏꯔꯤꯕ ꯄꯜꯂꯤꯕ ꯊꯝꯃꯤꯕ ꯀꯩꯅꯣꯁꯤ ꯁ꯭ꯇꯦꯠꯁꯤꯡꯗ ꯂꯩꯔꯤꯕ ꯄꯨꯂꯤꯁ ꯀꯟꯁꯇꯦꯕꯜ ꯑꯃꯅ ꯐꯪꯉꯤꯕ ꯃꯤꯅꯤꯃꯝ ꯄꯦꯗꯣ ꯅꯨꯃꯤꯠ 30ꯒꯤ, ꯊꯥ ꯑꯃꯒꯤ ꯀꯟꯁꯇꯦꯕꯜꯗ ꯄꯤꯔꯤꯕ ꯃꯤꯅꯤꯃꯝ ꯄꯦꯗꯣ ꯍꯣꯝ ꯒꯥꯔꯗꯁꯤꯡꯗꯁꯨ ꯄꯤꯒꯗꯕꯅꯤ ꯍꯥꯏꯕ ꯑꯁꯤꯒꯨꯝꯕ, ꯑꯗꯨꯁꯨ ꯅꯨꯃꯤꯠ ꯊꯥ 3ꯒꯤ ꯃꯅꯨꯡꯗ ꯄꯤꯕꯤꯌꯨ ꯍꯥꯏꯕ ꯑꯁꯤꯒꯨꯝꯕ ꯀꯩꯅꯣꯁꯤꯅꯤ, ꯑꯣꯔꯗꯔꯁꯤꯅꯤ ꯂꯩꯔꯤꯕ ꯄꯣꯠꯁꯦ꯫ ꯑꯗꯨꯅ ꯍꯧꯖꯤꯛ ꯍꯧꯖꯤꯛ ꯑꯩꯈꯣꯏ ꯍꯣꯝ ꯒꯥꯔꯗꯁꯤꯡꯅ ꯐꯪꯉꯤꯕ ꯄꯦꯁꯤꯅ ꯁꯨꯞꯅꯒꯤ ꯂꯨꯄꯥ 5,000ꯈꯛ ꯊꯥ ꯑꯃꯒꯤ ꯑꯩꯈꯣꯏ ꯐꯪꯉꯤ꯫ ꯑꯗꯨꯒ ꯍꯧꯖꯤꯛ ꯁꯨꯄ꯭ꯔꯤꯝ ꯀꯣꯔꯠꯀꯤ ꯍꯥꯏꯔꯤꯕ ꯄꯣꯠ ꯑꯁꯤ ꯃꯁꯤ ꯑꯩꯈꯣꯏ ꯀꯩꯅꯣ ꯇꯧꯔꯒꯗꯤ, ꯁꯔꯀꯥꯔꯅ ꯍꯥꯏꯇꯥꯔꯦ, ꯑꯩꯈꯣꯏ ꯃꯤꯅꯤꯃꯝ ꯄꯦ ꯍꯥꯏꯕꯁꯤ ꯀꯔꯤꯅꯣ ꯍꯥꯏꯗꯅ ꯍꯣꯝꯅ ꯀꯔꯤꯅ ꯑꯩꯈꯣꯏ ꯀꯩꯅꯣꯗ ꯊꯤꯗꯣꯛꯑꯒ ꯃꯗꯨꯒꯤ ꯔꯤꯄꯣꯔꯠꯇ ꯑꯩꯈꯣꯏꯅ ꯐꯪꯖꯕꯁꯤ ꯂꯣ ꯗꯤꯄꯥꯔꯠꯃꯦꯟꯗ ꯊꯥꯗꯅ ꯈꯣꯠꯇꯅ ꯇꯧꯕꯗ ꯃꯤꯅꯤꯃꯝ ꯄꯦ ꯍꯥꯏꯕꯗꯤ initial entry pay of the police constable ꯍꯥꯏꯕꯅꯤ꯫ ꯍꯦꯛ ꯆꯪꯕꯗ ꯐꯪꯕ ꯇꯣꯂꯣꯞꯇꯣ ꯃꯗꯨ ꯂꯨꯄꯥ 20,702 ꯇꯥꯏ ꯍꯥꯏꯕꯁꯦ ꯑꯁꯨꯃꯥꯏꯅ DGPꯒꯤ ꯑꯣꯐꯤꯁꯇꯒꯤ ꯑꯁꯨꯃꯥꯏꯅ ꯍꯣꯝꯗ ꯂꯥꯛꯇꯅ ꯈꯣꯠꯇꯅ ꯑꯁꯨꯃꯥꯏꯅ ꯑꯩꯈꯣꯏ ꯑꯁꯨꯛ ꯐꯪꯒꯗꯕꯅꯤ ꯍꯥꯏꯕ ꯄꯣꯠ ꯑꯃꯗꯤ ꯃꯗꯨ ꯈꯪꯕ ꯍꯥꯏꯇꯥꯔꯦ꯫ ꯑꯣꯀꯦ꯫ ꯑꯣꯖꯥ ꯃꯪꯒꯤ, ꯑꯩꯅ ꯍꯧꯖꯤꯛ ꯂꯥꯛꯆꯅꯤꯡꯕꯁꯦ ꯃꯔꯨꯑꯣꯏꯅ ꯍꯥꯏꯔꯤꯕ ꯑꯣꯖꯥꯒꯤ ꯍꯧꯖꯤꯛꯀꯤ ꯑꯦꯃꯦꯁꯇꯥꯒꯤ ꯄ꯭ꯔꯣꯕ꯭ꯂꯦꯝ ꯑꯗꯨꯒ ꯃꯅꯤꯄꯨꯔ ꯍꯣꯝ ꯒꯥꯔꯗꯀꯤ ꯄ꯭ꯔꯣꯕ꯭ꯂꯦꯝꯁꯤꯁꯨ ꯃꯔꯨꯑꯣꯏꯅ ꯃꯃꯥꯡ ꯁꯔꯀꯥꯔꯗꯨ ꯍꯟꯖꯟ ꯍꯟꯖꯟ ꯁꯨꯝ ꯀꯧꯔꯒ ꯆꯩꯕꯒꯤ ꯋꯥꯐꯝꯗꯤ ꯅꯠꯆꯗꯕꯗ ꯄꯦꯟꯗꯤꯡ ꯊꯝꯃꯝꯕꯗꯨꯅ ꯃꯔꯝ ꯑꯣꯏꯔꯀꯥꯟꯗ BJPꯒꯤ 100 ꯗꯦꯖꯀꯤ ꯂꯥꯛꯄꯁꯤꯗ ꯍꯥꯟꯅꯒꯤ ꯑꯔꯤꯕꯁꯤꯡꯗꯨ ꯄꯥꯏꯈꯠꯄ ꯉꯝꯗꯕꯒꯤ ꯐꯤꯕꯝꯗꯨ ꯑꯣꯏꯗꯣꯔꯤꯔꯥ? ꯅꯠꯇ꯭ꯔꯒꯅ ꯑꯅꯧꯕ ꯊꯕꯛ ꯄꯥꯏꯈꯠꯅꯕꯒꯤ ꯆꯤꯟꯕ ꯃꯔꯛꯁꯤꯗꯩꯗ ꯁꯤꯒꯨꯝꯕ ꯑꯔꯤꯕ ꯊꯕꯛꯁꯤꯡꯁꯤ ꯌꯦꯡꯁꯤꯟꯕ ꯈꯔ ꯋꯥꯠꯄꯒꯤ ꯐꯤꯕꯝꯗꯨ ꯃꯃꯤ ꯇꯥꯕ꯭ꯔꯥ ꯁꯤꯅꯤ ꯑꯣꯖꯥ ꯑꯩꯅ ꯊꯝꯖꯅꯤꯡꯉꯤꯁꯤ꯫ ꯍꯧꯖꯤꯛꯀꯤ ꯂꯩꯔꯤꯕ BJPꯒꯤ ꯁꯔꯀꯥꯔꯁꯤꯗꯗꯤ ꯐꯥꯏꯟ ꯄꯦꯟꯗꯤꯡ ꯂꯩꯕ, ꯑꯗꯨꯒꯤ ꯀꯔꯞꯁꯟ ꯂꯩꯕ, ꯑꯗꯨꯒ ꯃꯁꯤꯒꯨꯝꯕ ꯅꯦꯄꯣꯇꯤꯖꯝꯁꯦ ꯃꯁꯤꯒꯤ ꯊꯕꯛꯇꯗꯤ ꯌꯥꯗ꯭ꯔꯦ꯫ ꯑꯗꯨꯅ ꯁ꯭ꯔꯤ ꯅꯔꯦꯟꯗ꯭ꯔ ꯃꯣꯗꯤꯅ ꯂꯨꯆꯤꯡꯕ ꯁꯔꯀꯥꯔ ꯑꯁꯤꯒꯤ ꯑꯣꯅꯔꯦꯕꯜ ꯍꯣꯝ ꯃꯤꯅꯤꯁꯇꯔ ꯁ꯭ꯔꯤ ꯔꯥꯖꯅꯥꯊ ꯁꯤꯡꯒꯤ ꯃꯍꯥꯛꯅ ꯖꯨꯟꯒꯤ ꯇꯥꯔꯤꯛ 4ꯗ, 2015ꯗ ꯁꯨꯄ꯭ꯔꯤꯝ ꯀꯣꯔꯠꯀꯤ ꯔꯨꯂꯤꯡ ꯉꯁꯥꯏꯒꯤ ꯍꯥꯏꯕꯤꯈꯤꯕ, ꯏꯅꯥꯎꯕꯤꯅ ꯍꯥꯏꯕꯤꯈꯤꯕꯗꯣ, ꯃꯗꯨꯒꯤ ꯔꯨꯂꯤꯡꯗꯨꯒꯤ ꯀꯣꯄꯤ ꯑꯃꯗꯨꯒꯤꯗ ꯁꯥꯔꯀꯨꯂꯔ ꯑꯃ to the Chief Secretary, Government of all the state and Union Territory, ꯃꯥꯅ ꯁꯥꯔꯀꯨꯂꯔ ꯑꯃ ꯆꯠꯂꯦ꯫ ꯍꯧꯖꯤꯛꯀꯤꯁꯤꯗ ꯊꯥꯔꯛꯑꯦ꯫ ꯑꯩꯈꯣꯏꯒꯤ ꯁ꯭ꯇꯦꯠꯇꯁꯨ ꯐꯪꯉꯝꯃꯅꯤ, ꯍꯧꯖꯤꯛꯀꯤ ꯏꯅꯥꯎꯕꯤꯅ ꯍꯥꯏꯈ꯭ꯔꯦ꯫ ꯍꯥꯏꯔꯤꯕ ꯁꯥꯔꯀꯨꯂꯔ ꯑꯁꯤꯒꯤ ꯃꯇꯨꯡ ꯏꯟꯅ ꯁ꯭ꯇꯦꯠ ꯁ꯭ꯇꯦꯠꯇꯨꯗ ꯍꯣꯝ ꯒꯥꯔꯗꯀꯤ ꯅꯦꯆꯔ ꯑꯣꯐ the ꯋꯥꯔꯛꯁꯦ ꯃꯣꯏꯁꯤꯗꯤ ꯚꯣꯂꯨꯟꯇꯔꯤ ꯑꯣꯏꯕ, ꯚꯣꯂꯨꯟꯇꯔꯤꯅꯤ꯫ ꯑꯗꯨꯅ ꯃꯣꯏꯅ ꯁ꯭ꯇꯦꯠꯅ ꯍꯥꯏꯔꯤꯕ ꯃꯈꯣꯏꯒꯤ ꯄꯤꯒꯗꯧꯕꯁꯦ ꯗ꯭ꯌꯨꯇꯤ ꯑꯦꯂꯥꯋꯦꯟꯁ ꯍꯥꯏꯕ, ꯃꯣꯏꯁꯤꯗꯤ ꯇꯣꯂꯣꯞ ꯋꯦꯖ ꯅꯠꯇꯕ ꯑꯦꯂꯥꯋꯦꯟꯁ꯫ ꯑꯦꯂꯥꯋꯦꯟꯁ ꯑꯁꯦ ꯃꯁꯤꯗ ꯄꯤꯔꯛꯏꯕꯁꯤꯗꯤ ꯁꯨꯄ꯭ꯔꯤꯝ ꯀꯣꯔꯠꯀꯤ ꯔꯨꯂꯤꯡꯒꯤ ꯃꯇꯨꯡꯅ ꯄꯦ, ꯑꯩꯈꯣꯏꯒꯤ police personnel of the state are entitled, ꯃꯣꯏꯅ ꯏꯟꯇꯥꯏꯇꯜ ꯇꯧꯔꯤꯕꯗꯣ ꯃꯗꯨꯒ ꯆꯞ ꯃꯥꯟꯅꯅ 30 ꯗꯦꯒꯤ ꯃꯈꯣꯏ ꯑꯦꯂꯥꯋꯦꯟꯁ ꯑꯁꯦ ꯄꯤꯌꯨ ꯁꯤꯅꯤ ꯑꯥꯗꯒꯤ ꯂꯥꯛꯏꯕ ꯍꯣꯝ ꯃꯤꯅꯤꯁꯇꯔꯗꯒꯤ ꯁꯨꯄ꯭ꯔꯤꯝ ꯀꯣꯔꯠꯅ ꯄꯤꯔꯤꯕ ꯔꯨꯂꯤꯡꯒꯤ ꯃꯇꯨꯡ ꯏꯟꯅ꯫ ꯁꯤꯗ NDA ꯁꯔꯀꯥꯔ, ꯑꯩꯈꯣꯏꯒꯤ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯅ ꯂꯨꯆꯤꯡꯕꯁꯤꯅ ꯂꯥꯛꯏꯁꯤꯗꯤ ꯁ꯭ꯇ꯭ꯔꯤꯝꯂꯥꯏꯅꯤꯡ ꯑꯃ꯫ 100 ꯗꯦꯒꯤ ꯃꯅꯨꯡꯗ ꯀꯅꯥꯒꯨꯝꯕ ꯄꯨꯂꯤꯁꯀꯤ ꯑꯣꯐꯤꯁꯥꯔꯒꯤ ꯇ꯭ꯔꯥꯟꯁꯐꯔ ꯇꯧꯕ ꯈꯣꯠꯄ ꯃꯆꯥ ꯃꯁꯨ ꯆꯤꯐ ꯃꯤꯅꯤꯁꯇꯔ, ꯍꯣꯝ ꯃꯤꯅꯤꯁꯇꯔꯅ ꯈꯨꯠ ꯊꯤꯡꯖꯤꯜꯂꯣꯏ, ꯃꯈꯣꯏꯗ ꯁꯛꯇꯤ ꯄꯤꯅꯤ꯫ ꯑꯗꯨꯗꯒꯤ 100 ꯗꯦꯁꯤꯒꯤ ꯃꯅꯨꯡꯗ ꯑꯩꯈꯣꯏ CMꯅ ꯇ꯭ꯔꯥꯐꯤꯛ ꯄꯨꯂꯤꯁꯀꯤ SPꯒꯤ ꯇꯣꯉꯥꯟꯕ ꯑꯣꯐꯤꯁ ꯑꯃ, SPꯒꯤ ꯄꯣꯁ ꯑꯃ ꯀ꯭ꯔꯤꯌꯦꯠ ꯇꯧꯔꯦ, ꯑꯣꯐꯤꯁ ꯑꯃ ꯍꯥꯡꯉꯦ꯫ ꯍꯧꯖꯤꯛꯀꯤ ꯇ꯭ꯔꯥꯐꯤꯛꯀꯤ ꯌꯥꯝ ꯅꯨꯡꯉꯥꯏꯇ꯭ꯔꯤꯕꯁꯦ, ꯁꯥꯏꯕꯔ ꯀ꯭ꯔꯥꯏꯝꯒꯤ ꯄꯨꯂꯤꯁ ꯁ꯭ꯇꯦꯁꯟ ꯑꯃ, ꯀꯝꯃꯨꯅꯤꯇꯤ ꯄꯣꯂꯤꯁꯤꯡ ꯂꯣꯟꯆ ꯇꯧꯔꯦ꯫ ꯍꯧꯖꯤꯛꯀꯤ ꯃꯌꯥꯝꯁꯦ ꯇꯣꯉꯥꯟ ꯇꯣꯉꯥꯟꯅ ꯇꯧꯔꯦꯕ꯫ ꯍꯧꯖꯤꯛꯀꯤ ꯄꯣꯠ ꯑꯁꯤꯗ ꯍꯧꯖꯤꯛ ꯄ꯭ꯔꯣꯁꯦꯁ ꯈꯟꯅꯔꯝꯒꯅꯤ꯫ Honourable Supreme Court, apex courtꯀꯤ circular ruling ꯑꯃꯒꯤ ꯃꯈꯥꯗ ꯑꯣꯅꯔꯦꯕꯜ ꯍꯣꯝ ꯃꯤꯅꯤꯁꯇꯔꯅ ꯂꯥꯛꯄꯁꯦ, ꯃꯁꯤꯗ ꯑꯩꯈꯣꯏ ꯄꯤꯔꯛꯏꯕ ꯁꯔꯀꯨꯂꯔꯁꯤꯗ ꯑꯣꯅꯔꯦꯕꯜ ꯆꯤꯐ ꯃꯤꯅꯤꯁꯇꯔꯅ ꯄꯨꯝꯅꯃꯛꯀꯤ ꯑꯣꯏꯕ ꯄꯣꯠꯁꯤꯗ ꯑꯅꯧꯕ ꯑꯑꯣꯟꯕ ꯀꯌꯥ ꯂꯥꯛꯑꯦꯕ꯫ ꯉꯁꯥꯏ ꯑꯣꯖꯥ ꯁꯥꯟꯇꯀꯨꯃꯥꯔꯅ ꯍꯥꯏꯈꯤꯕꯗ ꯃꯇꯝ ꯈꯔ ꯆꯪꯈꯤꯕꯁꯤꯗꯤ ꯀꯔꯤꯒꯤꯅꯣ ꯍꯥꯏꯕꯨ, 100 ꯗꯦꯁꯤꯒꯤ ꯃꯅꯨꯡꯗ ꯑꯔꯤꯕ ꯀ꯭ꯔꯣꯅꯤꯛ ꯑꯣꯏꯕ ꯅꯦꯁꯅꯦꯜ ꯍꯥꯏꯋꯦꯗ ꯏꯟꯗꯤꯐꯤꯅꯤꯠ ꯏꯀꯣꯅꯣꯃꯤꯛ ꯕ꯭ꯂꯣꯀꯦꯠ ꯂꯩꯕ, ꯆꯨꯔꯥꯆꯥꯟꯄꯨꯔꯗ ꯑꯃ ꯄꯣꯠꯂꯣꯏꯈ꯭ꯔꯒ ꯑꯁꯤꯕ ꯅꯤꯄꯥꯟꯒꯤ ꯀꯝꯄ꯭ꯔꯣꯃꯥꯏꯁ ꯇꯧ ꯉꯝꯗꯗꯅ, ꯁꯪꯁꯀꯥꯔ ꯇꯧꯗꯅ, ꯃꯊꯧ ꯃꯉꯝ ꯄꯥꯡꯊꯣꯛꯇꯅ ꯂꯩꯔꯝꯕꯗꯣ, ꯃꯗꯨꯕꯨ ꯄꯥꯡꯊꯣꯛꯈꯤꯕ, ꯃꯊꯪ ꯃꯊꯪ ꯂꯥꯛꯄ ꯅꯦꯁꯅꯦꯜ ꯍꯥꯏꯋꯦꯒꯤ ꯏꯁꯨ ꯄꯨꯝꯅꯃꯛꯁꯤ ꯂꯥꯛꯄ, ꯆꯤꯡꯗ ꯆꯪꯅꯕ ꯌꯥꯔꯝꯗꯕꯗꯣ ꯑꯣꯅꯔꯦꯕꯜ ꯆꯤꯐ ꯃꯤꯅꯤꯁꯇꯔꯅ ꯎꯈ꯭ꯔꯨꯜꯗ ꯔꯦꯗ ꯀꯥꯔꯄꯦꯠ ꯊꯥꯔꯒ ꯑꯣꯛꯇꯅ, ꯏꯀꯣꯅꯣꯃꯤꯛ ꯄꯦꯀꯦꯖ ꯂꯥꯎꯊꯣꯛꯇꯅ, ꯑꯗꯨꯗꯒꯤ ꯀꯥꯡꯄꯣꯛꯄꯤꯗ ꯆꯠꯇꯅ, ꯆꯨꯔꯥꯆꯥꯟꯄꯨꯔꯗ ꯆꯠꯇꯅ, ꯆꯤꯡ ꯇꯝꯒꯤ ꯂꯩꯔꯝꯕ ꯒꯦꯞ ꯑꯗꯣ ꯃꯗꯨꯕꯨ ꯕ꯭ꯔꯤꯖ ꯇꯧꯗꯅ ꯅꯛꯁꯟꯅꯕ ꯄꯣꯠ ꯑꯃꯗꯤ ꯂꯥꯛꯑꯦ꯫ ꯍꯧꯖꯤꯛꯀꯤ ꯂꯥꯛꯏꯁꯤ ꯈ꯭ꯋꯥꯏꯗꯒꯤꯁꯦ ꯄꯨꯝꯅꯃꯛ ꯑꯁꯦ ꯂꯥꯛꯑꯕꯅꯤꯅ ꯑꯩꯈꯣꯏꯒꯤ ꯏꯅꯥꯎꯕꯤꯍꯣꯏꯒꯤ ꯍꯣꯝ ꯒꯥꯔꯗꯀꯤꯁꯤꯁꯨ ꯑꯦꯂꯥꯋꯦꯟꯁ, ꯍꯥꯏꯗꯤ ꯄꯨꯂꯤꯁ ꯀꯣꯟꯁꯇꯦꯕꯜ ꯑꯃꯅ ꯐꯪꯉꯤꯕ ꯄꯦ ꯑꯗꯣ ꯃꯗꯨ ꯃꯈꯣꯏꯅ ꯑꯦꯂꯥꯋꯦꯟꯁ ꯑꯣꯏꯅ ꯐꯪꯍꯜꯂꯨ꯫ ꯊꯥ ꯑꯃꯁꯦ ꯃꯁꯤꯗ 30 ꯗꯦꯖꯀꯤ ꯆꯞ ꯆꯥꯅ ꯁꯟꯗꯦ ꯅꯨꯡꯗꯦꯒ ꯁꯨꯇꯤ ꯍꯣꯂꯤꯗꯦ ꯀꯥꯏꯊꯣꯛꯇꯅ ꯐꯪꯍꯜꯂꯨ꯫ ꯁꯤꯗ ꯈ꯭ꯋꯥꯏꯗꯒꯤ ꯅꯨꯡꯉꯥꯏꯔꯤꯕꯗꯤ ꯄꯨꯂꯤꯁꯀꯤꯗꯁꯨ ꯁ꯭ꯇ꯭ꯔꯤꯝꯂꯥꯏꯅꯤꯡ ꯇꯧꯔꯛꯑꯦꯗꯅ, ꯍꯣꯝ ꯒꯥꯔꯗ ꯍꯥꯏꯕ ꯗꯤꯄꯥꯔꯠꯃꯦꯟꯁꯦ ꯃꯁꯤꯗ ꯍꯥꯟꯅ ꯇꯧꯔꯝꯃꯤꯕꯁꯤꯗꯤ ꯍꯥꯟꯅꯒꯤ ꯁꯔꯀꯥꯔꯒꯤ ꯃꯇꯝꯗꯗꯤ ꯃꯥꯒꯤ ꯑꯣꯐꯤꯁꯥꯔ ꯀꯔꯤ ꯀꯔꯤ ꯀꯃꯥꯟꯗꯦꯟ ꯍꯥꯏꯕ꯭ꯔꯥ? ꯕꯇꯥꯂꯤꯌꯟ꯫ ꯕꯇꯥꯂꯤꯌꯟ ꯍꯥꯏꯔꯤꯁꯦ, ꯕꯇꯥꯂꯤꯌꯟ ꯍꯥꯏꯔꯤꯁꯤꯒꯤ ꯃꯅꯨꯡꯗ ꯐꯤ ꯁꯨꯅꯕ ꯃꯤ, ꯑꯗꯨꯗꯒꯤ ꯃꯥꯒꯤ ꯊꯕꯛ ꯁꯨꯅꯅꯕ, ꯌꯨꯝ ꯁꯥꯟꯅꯅꯕ, ꯃꯁꯥꯒꯤ ꯗ꯭ꯌꯨꯇꯤꯗꯤ ꯅꯠꯇꯕ, ꯑꯣꯠꯄꯤꯔꯕ꯫ ꯑꯗꯨꯗꯒꯤ ꯃꯥꯒꯤ ꯔꯤꯇꯥꯌꯔꯃꯦꯟꯒꯤ ꯑꯦꯖꯒꯤ ꯂꯤꯃꯤꯠ ꯂꯩꯇꯕ꯫ ꯍꯥꯏꯗꯤ ꯑꯉꯥꯡ ꯅꯍꯥ ꯑꯃꯅ ꯆꯪꯉꯛꯑꯒ ꯍꯣꯝ ꯒꯥꯔꯗ ꯑꯣꯏꯕꯗꯨꯒ ꯍꯥꯟꯅꯩ ꯍꯅꯨꯕꯗꯨꯒ ꯆꯞ ꯃꯥꯟꯅꯅ ꯑꯗꯨꯝ ꯄꯦꯟꯁꯤꯟ ꯐꯪꯗꯅ ꯂꯩꯕ ꯄꯨꯝꯅꯃꯛ ꯑꯁꯦ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯅ ꯂꯨꯆꯤꯡꯕ ꯒꯚꯔꯟꯃꯦꯟ ꯑꯁꯤꯅ, ꯐꯥꯏꯅꯥꯟꯁ ꯗꯤꯄꯥꯔꯠꯃꯦꯟꯅ, ꯃꯥꯒꯤ ꯂꯤꯒꯦꯜꯒꯤ ꯗꯤꯄꯥꯔꯠꯃꯦꯟ ꯄꯨꯝꯅꯃꯛꯅ ꯁꯨꯄ꯭ꯔꯤꯝ ꯀꯣꯔꯠ, ꯑꯣꯅꯔꯦꯕꯜ ꯁꯨꯄ꯭ꯔꯤꯝ ꯀꯣꯔꯠꯀꯤ ꯑꯗꯨꯒꯤ ꯃꯊꯛꯇ ꯑꯣꯅꯔꯦꯕꯜ ꯍꯣꯝ ꯃꯤꯅꯤꯁꯇꯔ ꯁ꯭ꯔꯤ ꯔꯥꯖꯅꯥꯊ ꯁꯤꯡꯅ ꯁ꯭ꯇꯦꯠ ꯄꯨꯝꯅꯃꯛꯇ ꯑꯩꯈꯣꯏꯒꯤꯗ ꯅꯠꯇꯅ ꯁꯔꯀꯨꯂꯔ ꯑꯃ ꯇꯧꯔꯀꯥꯟꯗ, ꯃꯈꯣꯏꯁꯤꯗꯤ ꯚꯣꯂꯨꯟꯇꯔꯤ ꯑꯣꯔꯒꯅꯥꯏꯖꯦꯁꯟꯅꯤ, ꯀꯣꯜ ꯑꯥꯎꯠ ꯇꯧꯒꯗꯕꯅꯤ꯫ ꯑꯗꯨꯅ ꯍꯧꯖꯤꯛ ꯍꯥꯏꯔꯤꯕ ꯅꯨꯄꯤꯒꯤ ꯃꯁꯤꯡ ꯍꯥꯏꯁꯤꯁꯨꯅꯦ, ꯑꯣꯅꯔꯦꯕꯜ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯑꯥꯔꯃꯤꯒꯤ ꯂꯧꯔꯛꯄꯗ, ꯄꯨꯂꯤꯁꯀꯤ ꯂꯧꯔꯛꯄꯗ, ꯄꯦꯔꯥꯃꯤꯂꯤꯇꯔꯤꯒꯤ ꯂꯧꯔꯛꯄꯗ 30% ꯅꯨꯄꯤꯒꯤ ꯔꯤꯖꯥꯕ ꯂꯥꯎꯊꯣꯛꯈ꯭ꯔꯦꯀꯣ ꯍꯧꯖꯤꯛꯀꯤ ꯍꯥꯏꯔꯤꯕ ꯄꯣꯠꯁꯤꯗ꯫ ꯑꯗꯒꯤ ꯂꯩꯔꯛꯄ ꯑꯦꯟꯇꯤ ꯀꯔꯞꯁꯟꯒꯤ ꯁꯦꯜ ꯍꯥꯡꯉꯦ ꯑꯣꯅꯔꯦꯕꯜ ꯆꯤꯐ ꯃꯤꯅꯤꯁꯇꯔꯒꯤꯗ꯫ ꯗꯥꯏꯔꯦꯛ ꯑꯩꯅ ꯅꯨꯡꯉꯥꯏꯇꯕꯁꯤꯡꯗꯣ ꯃꯥꯒꯤ ꯇꯦꯂꯤꯐꯣꯟꯗ, ꯃꯥꯒꯤ ꯋꯥꯠꯁꯑꯞꯇ ꯑꯩꯅ ꯇꯦꯂꯤꯐꯣꯟ ꯇꯧꯕ ꯌꯥꯔꯦ꯫ ꯊꯕꯛ ꯃꯌꯥꯝꯗꯤ ꯄꯥꯏꯈꯠꯂꯤ ꯍꯥꯏꯕꯅꯤ, ꯑꯣꯖꯥ ꯃꯪꯒꯦꯟ ꯊꯣꯡꯕꯤꯅ꯫ ꯑꯗꯨꯅ ꯑꯣꯖꯥ ꯁꯥꯟꯇ, ꯁꯤꯒꯨꯝꯕꯁꯦ ꯑꯃꯨꯛꯇꯪ ꯍꯥꯏꯖꯈꯤꯒꯦ꯫ ꯁꯤꯒꯨꯝꯕꯁꯦ ꯂꯥꯛꯄꯁꯤꯗ ꯅꯥꯎꯕꯤ ꯍꯣꯏꯒꯤ ꯊꯕꯛꯁꯦ ꯑꯩꯅ ꯈꯟꯕꯗꯗꯤ ꯁꯣꯏꯗꯅ ꯄꯥꯡꯊꯣꯔꯛꯀꯅꯤ꯫ ꯑꯗꯨꯅ ꯍꯧꯖꯤꯛꯇꯗꯤ ꯁꯤꯔꯒꯦ ꯍꯥꯏꯗꯅ ꯆꯔꯥ ꯍꯦꯟꯕ ꯅꯠꯇ꯭ꯔꯒ ꯚꯥꯏꯑꯣꯂꯦꯟꯁ ꯇꯧꯕ ꯃꯁꯤ ꯄꯨꯝꯅꯃꯛꯁꯦ ꯑꯩꯗꯤ ꯃꯟꯇ꯭ꯔꯤꯗꯤ ꯅꯠꯇꯦꯀꯣ ꯍꯥꯏꯔꯤꯁꯦ, ꯗꯤꯁꯤꯖꯟ ꯃꯦꯀꯤꯡꯗꯨꯗꯤ ꯅꯠꯇꯦ꯫ ꯑꯗꯨꯕꯨ ꯁꯔꯀꯥꯔ ꯑꯁꯤꯒꯤ ꯁ꯭ꯄꯣꯛꯁ ꯄꯥꯔꯁꯟ ꯑꯃ ꯑꯣꯏꯅ ꯑꯣꯅꯔꯦꯕꯜ ꯆꯤꯐ ꯃꯤꯅꯤꯁꯇꯔ ꯃꯥꯒꯤ ꯀꯦꯕꯤꯅꯦꯠꯅꯁꯨ ꯌꯥꯝꯅ ꯁꯤꯝꯄꯦꯊꯦꯇꯤꯀꯦꯂꯤ ꯈꯟꯕꯤꯔꯛꯀꯅꯤ꯫ ꯍꯧꯖꯤꯛꯀꯤ ꯍꯣꯝ ꯒꯥꯔꯗꯀꯤꯁꯤꯁꯨ ꯇꯣꯂꯣꯞ ꯃꯆꯥ ꯆꯥꯔꯤꯕ 5000ꯗꯅ ꯀꯔꯝꯅ ꯍꯤꯡꯒꯅꯤ ꯍꯥꯏꯁꯦ ꯑꯩꯅ ꯁꯔꯀꯥꯔꯗ ꯍꯥꯏꯖꯕ ꯅꯠꯇꯦꯀꯣ, ꯑꯩꯈꯣꯏ ꯄꯨꯝꯅꯃꯛꯅ ꯈꯪꯕꯅꯤꯅ ꯁꯣꯏꯗꯅ ꯄꯥꯡꯊꯣꯔꯛꯀꯅꯤ꯫ ꯑꯗꯨꯅ ꯁꯔꯀꯥꯔꯒ ꯈ꯭ꯋꯥꯏꯗꯒꯤ ꯄꯥꯝꯕꯗꯤ ꯁꯔꯀꯥꯔꯗꯤ ꯕꯟ ꯇꯧꯗꯕ, ꯑꯗꯨꯒ ꯏꯀꯣꯅꯣꯃꯤꯛ ꯕ꯭ꯂꯣꯀꯦꯠ ꯇꯧꯗꯕ, ꯗꯤꯁꯇꯔꯕꯦꯟꯁ ꯇꯧꯗꯕ, ꯒ꯭ꯔꯤꯚꯥꯟꯁꯇꯣ ꯍꯥꯏꯕ꯫ ꯑꯗꯨꯅ ꯍꯥꯏꯅꯅꯕꯒꯤꯗꯃꯛꯇ ꯃꯤꯌꯥꯝꯒꯤ ꯅꯨꯃꯤꯠ ꯇꯥꯔꯤꯛ 15, ꯆꯤꯡꯒꯤ ꯂꯨꯆꯤꯡꯕꯒꯤ ꯅꯨꯃꯤꯠ ꯇꯥꯔꯤꯛ 10, ꯃꯌꯥꯝꯒꯤ ꯑꯋꯥ ꯑꯅꯥꯗꯣ ꯈꯪꯉꯒꯦꯅ ꯅꯨꯃꯤꯠꯁꯤꯡꯁꯦ ꯄꯥꯡꯊꯣꯛꯑꯒ ꯂꯩꯔꯤ꯫ ꯏꯔꯥꯏ ꯂꯥꯏꯅ ꯄꯥꯡꯊꯣꯛꯄ ꯅꯠꯇꯦ ꯍꯥꯏꯕꯒꯤ ꯋꯥꯐꯝꯗꯨꯅꯤ꯫ ꯑꯗꯨꯅ ꯑꯣꯖꯥ ꯁꯥꯟꯇꯀꯨꯃꯥꯔ ꯍꯣꯏꯁꯦ 100 ꯗꯦꯒꯤ ꯃꯅꯨꯡꯃꯛ ꯆꯟꯗ꯭ꯔꯁꯨ ꯍꯦꯛ ꯃꯥꯒꯤ ꯅꯨꯡꯉꯥꯏꯕ ꯋꯦꯠꯇꯣ ꯂꯩꯔꯤꯉꯩꯒꯤ ꯃꯅꯨꯡꯗ ꯀꯨꯏꯅ ꯐꯪꯉꯝꯗ꯭ꯔꯕ, ꯀꯛꯊꯠꯄꯤꯔꯝꯃꯕꯗꯨ, ꯗꯥꯎꯟꯒ꯭ꯔꯦꯗ ꯇꯧꯔꯝꯃꯕꯗꯨ ꯇꯥꯔꯤꯛ ꯉꯔꯥꯡꯒꯤ 24ꯁꯤꯗ ꯌꯥꯅꯗꯅ ꯅꯨꯡꯉꯥꯏꯕ ꯑꯃ ꯄꯣꯛꯏꯕꯁꯦ, ꯃꯁꯤꯅ ꯃꯅꯤꯄꯨꯔ ꯄ꯭ꯔꯖꯥ ꯄꯨꯝꯅꯃꯛꯇ ꯑꯩꯅ BJP ꯄꯥꯔꯇꯤꯒꯤ ꯁ꯭ꯄꯣꯛꯁ ꯄꯥꯔꯁꯟ ꯑꯃ ꯑꯣꯏꯅ ꯍꯥꯟꯅ ꯇꯦꯕꯜꯗ ꯐꯝꯃꯒ ꯅꯦꯒꯣꯁꯤꯌꯦꯠ ꯇꯧꯕ, ꯁꯔꯀꯥꯔꯅ ꯉꯝꯗꯕ ꯄꯨꯝꯅꯃꯛꯇꯣ ꯁꯔꯀꯥꯔꯁꯨ ꯊꯨꯅ ꯉꯝꯅꯕ ꯇꯧꯕꯤꯕ, ꯑꯗꯨꯒ ꯑꯩꯈꯣꯏꯒꯤ ꯂꯩꯄꯥꯛ ꯑꯁꯤꯗ ꯄꯨꯝꯅꯃꯛꯀꯤ ꯆꯥꯎꯈꯠꯄꯁꯦ ꯁꯣꯏꯗꯅ ꯑꯣꯏꯒꯅꯤ ꯍꯥꯏꯕꯁꯦ ꯑꯩꯅ ꯊꯥꯖꯖꯩ꯫ ꯑꯣꯖꯥ ꯁꯥꯟꯇ, ꯃꯔꯨꯑꯣꯏꯅ ꯉꯁꯥꯏꯒꯤ ꯃꯃꯥꯡ ꯁꯔꯀꯥꯔꯗꯨꯅ ꯇꯧꯔꯝꯕꯗꯨꯅ ꯉꯁꯥꯏꯒꯤ ꯗꯥꯎꯟꯒ꯭ꯔꯦꯗ ꯇꯧꯕꯒꯤ ꯐꯤꯕꯝꯗꯨꯃ ꯂꯥꯛꯈ꯭ꯔꯦ, ꯑꯗꯨꯒ ꯇꯣꯂꯣꯞ ꯐꯪꯗꯕꯒꯤ, ꯊꯥ 10 ꯇꯣꯂꯣꯞ ꯐꯪꯗꯕꯒꯤ ꯐꯤꯕꯝ ꯑꯃꯁꯨ ꯂꯥꯛꯈ꯭ꯔꯦ꯫ ꯑꯗꯨꯕꯨ ꯌꯦꯁ, 56 ꯗꯦꯖꯀꯤ ꯍꯥꯏꯐꯦꯠ ꯁ꯭ꯂꯥꯏꯠ ꯗꯤꯂꯦꯗꯨꯃ ꯂꯩꯈ꯭ꯔꯒꯁꯨ, ꯉꯁꯥꯏꯒꯤ ꯅꯤꯡꯕ ꯊꯨꯡꯍꯜꯂꯛꯄꯒꯤ ꯇꯥꯏꯃꯤꯡ ꯑꯃꯗꯤ ꯂꯥꯛꯈ꯭ꯔꯦ꯫ ꯗꯤꯃꯥꯟꯁꯤꯡ, ꯑꯃꯦꯁꯇꯥꯒꯤ ꯗꯤꯃꯥꯟꯁꯤꯡꯗꯨ ꯄꯤꯔꯅꯤ ꯍꯥꯏꯕꯒꯤ ꯊꯥꯖꯕꯁꯦ ꯉꯔꯥꯡ ꯂꯥꯛꯈ꯭ꯔꯦ꯫ ꯂꯥꯛꯈꯤꯕꯁꯦ ꯈꯔ ꯁ꯭ꯂꯥꯏꯠ ꯗꯤꯂꯦ ꯂꯩꯖꯔꯁꯨ, ꯃꯃꯥꯡꯒꯤ ꯂꯩꯔꯝꯕ ꯄꯦꯟꯗꯤꯡ ꯃꯌꯥꯝꯁꯤꯅ ꯃꯔꯝ ꯑꯣꯏꯔꯀꯥꯟꯗ ꯑꯃꯦꯁꯇꯥꯒꯤ ꯗꯤꯃꯥꯟꯁꯦ ꯐꯪꯍꯟꯅꯕ ꯍꯣꯠꯅꯕꯗ ꯁ꯭ꯂꯥꯏꯠ ꯗꯤꯂꯦꯗꯣ ꯑꯩ ꯍꯥꯏꯕꯤꯅ ꯌꯥꯕꯤꯅꯤꯡꯕ꯭ꯔꯥ? ꯄꯨꯛꯅꯤꯡ ꯅꯨꯡꯉꯥꯏꯇꯕꯗꯨ ꯐꯕꯤꯕ ꯉꯝꯕ꯭ꯔꯥ ꯁꯤꯅꯤ꯫ ꯑꯩꯈꯣꯏꯅ, ꯑꯩ ꯑꯦꯖꯤꯇꯦꯇꯔ ꯑꯃ ꯑꯣꯏꯅ ꯃꯃꯥꯡꯒꯤ ꯒꯚꯔꯟꯃꯦꯟꯠꯁꯤꯗ ꯑꯩꯈꯣꯏꯒꯤ ꯔꯥꯏꯠ ꯇꯥꯟꯕꯗ ꯑꯩꯈꯣꯏ ꯑꯆꯧꯕ ꯊꯧꯗꯥꯡ ꯂꯧꯖꯕꯅꯤ꯫ ꯑꯗꯣ ꯑꯩꯈꯣꯏꯅ ꯎꯖꯕꯁꯤꯗ ꯍꯥꯟꯅꯒꯤ ꯒꯚꯔꯟꯃꯦꯟꯠꯁꯤꯒ ꯂꯥꯛꯏꯕ ꯒꯚꯔꯟꯃꯦꯟꯠꯁꯤꯒ ꯑꯩꯈꯣꯏ ꯉꯔꯥꯡ ꯅꯍꯥꯟꯃꯛ ꯊꯦꯡꯅꯕꯗꯨꯗ ꯈꯔꯗꯤ ꯑꯍꯣꯡꯕ ꯑꯃꯈꯛ ꯎꯏꯌꯦꯅ ꯈꯜꯂꯤ꯫ ꯑꯍꯣꯡꯕꯁꯤ ꯑꯩꯈꯣꯏ 6 ꯄꯦꯒꯤ ꯑꯩꯈꯣꯏ ꯗꯤꯃꯥꯟ ꯇꯧꯕ ꯃꯇꯝꯗ more than 400 teachers are present in the jail. ꯍꯥꯏꯔꯤꯕ ꯑꯩꯈꯣꯏ ꯐꯥꯁ ꯑꯟꯇꯨ ꯗꯦꯠꯀꯤ ꯃꯨꯚꯃꯦꯟꯠ ꯑꯁꯤ ꯇꯧꯔꯕ ꯃꯇꯨꯡꯗ ꯖꯦꯜꯗ ꯊꯥꯖꯤꯜꯂꯤ꯫ ꯑꯗꯨꯕꯨ NDA ꯒꯚꯔꯟꯃꯦꯟꯠꯀꯤ ꯑꯩꯈꯣꯏꯒꯤ ꯂꯩꯔꯤꯕ ꯑꯁꯤꯗꯤ ꯑꯩꯈꯣꯏ ꯏꯀꯥꯏ ꯈꯨꯝꯅꯖꯔꯤꯕ ꯅꯣꯡꯊꯣꯝꯕꯝ ꯕꯤꯔꯦꯟ ꯂꯨꯆꯤꯡꯉꯤꯕ ꯁꯔꯀꯥꯔꯁꯤꯅ ꯑꯩꯈꯣꯏꯗ ꯇ꯭ꯔꯤꯠ ꯇꯧꯔꯛꯏꯕꯁꯤꯒ ꯃꯃꯥꯡꯗ ꯂꯩꯔꯝꯕ ꯒꯚꯔꯟꯃꯦꯟꯠꯅ ꯇ꯭ꯔꯤꯠ ꯇꯧꯕꯗꯨꯒ ꯈꯦꯠꯅꯕ ꯑꯃꯇꯪ ꯑꯩ ꯇꯝꯖꯒꯦ꯫ ꯑꯩꯈꯣꯏꯒꯤ ꯁꯤꯗ꯭ꯔꯤ ꯐꯥꯎꯕ ꯆꯔꯥ ꯍꯦꯜꯂꯤꯕ ꯀꯥꯡꯕꯨꯁꯤꯡ ꯑꯁꯤ ꯑꯩꯈꯣꯏ ꯃꯣꯏꯒꯤ ꯃꯇꯝ ꯑꯃ ꯑꯩꯈꯣꯏꯒꯤ ꯃꯥꯒꯤ ꯁ꯭ꯇꯤꯄꯨꯂꯦꯇꯦꯗ ꯇꯥꯏꯝ ꯑꯃ ꯃꯣꯏ ꯍꯥꯟꯅ ꯄꯨꯂꯤꯁ ꯗꯤꯄꯥꯔꯠꯃꯦꯟꯠꯅ ꯌꯦꯛꯑꯒ ꯉꯥꯛꯑꯒ ꯊꯝꯕ꯭ꯔꯥ ꯍꯥꯏꯅ ꯈꯜꯂꯤ꯫ ꯉꯁꯥꯏ ꯁꯤꯗ꯭ꯔꯤꯕ ꯆꯔꯥ ꯍꯦꯟꯕꯁꯤ 2 ꯗꯦꯖ ꯀꯟꯇꯤꯅ꯭ꯌꯨꯁꯂꯤ ꯆꯔꯥ ꯍꯦꯜꯂꯒꯗꯤ ꯑꯩꯈꯣꯏ ꯉꯁꯤꯒꯤ ꯃꯣꯔꯅꯤꯡꯗꯒꯤ ꯍꯧꯔꯣ, ꯑꯥꯐꯇꯔ 2 ꯗꯦꯖꯀꯤ ꯃꯣꯔꯅꯤꯡꯗꯗꯤ ꯃꯣꯏ ꯄꯨꯂꯤꯁꯁꯤꯡ ꯂꯥꯛꯑꯒ ꯄꯤꯛ ꯑꯞ ꯇꯧꯏ꯫ ꯑꯗꯨꯒ ꯍꯥꯏꯔꯤꯕ ꯑꯦꯖꯤꯇꯦꯇꯔꯁꯤꯡ ꯑꯗꯣ ꯃꯁꯥꯅ ꯃꯔꯣꯝꯗꯣꯝ ꯁꯨꯁꯥꯏꯠ ꯇꯧꯖꯒꯗꯧꯔꯦ ꯍꯥꯏꯕ ꯃꯔꯥꯜ ꯑꯃ ꯄꯤꯔꯒ ꯑꯩꯈꯣꯏ ꯀꯣꯔꯠꯇ ꯄꯨꯊꯣꯛꯑꯀꯥꯟꯗꯨꯗ ꯃꯣꯏꯕꯨ ꯑꯩꯈꯣꯏ ꯖꯦꯜꯗ ꯍꯦꯛ ꯊꯥꯖꯤꯟꯕꯒꯤ ꯆꯠꯅꯕꯤ ꯑꯃ ꯂꯩꯔꯝꯃꯤ ꯃꯗꯨ꯫ ꯑꯗꯨꯕꯨ ꯍꯟꯗꯛꯀꯤ ꯒꯚꯔꯟꯃꯦꯟꯠꯁꯤꯒꯤ ꯀꯔꯝꯕ ꯃꯈꯜꯒꯤ ꯃꯥꯒꯤ ꯃꯦꯊꯣꯗꯣꯂꯣꯖꯤꯗꯨꯅꯣ, ꯅꯠꯇ꯭ꯔꯒ ꯒꯚꯔꯟꯃꯦꯟꯠꯀꯤ ꯂꯩꯔꯤꯕ BJP ꯒꯚꯔꯟꯃꯦꯟꯠꯁꯤꯒꯤ ꯑꯍꯣꯡꯕ ꯑꯃꯇꯪ ꯑꯩꯅ ꯇꯝꯖꯕ ꯇꯥꯔꯒꯗꯤ, ꯍꯟꯗꯛꯇꯤ ꯍꯥꯏꯔꯤꯕ ꯅꯨꯃꯤꯠ ꯅꯤꯅꯤ, 21st ꯆꯔꯥ ꯍꯦꯜꯂꯤꯕꯁꯤꯅ 23rd ꯌꯧꯔꯛꯄ ꯃꯇꯝꯗ ꯑꯩꯈꯣꯏ ꯄꯨꯂꯤꯁꯅ ꯐꯥꯔꯕꯁꯨ ꯀꯔꯝꯕ ꯃꯑꯣꯡꯗ ꯐꯥꯒꯦ ꯍꯥꯏꯕꯨ ꯑꯩꯈꯣꯏ ꯑꯦꯝꯕꯨꯂꯦꯟꯁ ꯄꯨꯔꯒ ꯂꯥꯛꯏ꯫ ꯑꯗꯣ ꯃꯣꯏꯅ ꯍꯥꯏꯔꯤꯁꯦ, ꯁꯤ ꯑꯩꯈꯣꯏ ꯍꯣꯁꯄꯤꯇꯦꯂꯤꯇꯤꯒꯤꯗꯃꯛ ꯑꯩꯈꯣꯏ ꯍꯣꯁꯄꯤꯇꯥꯜꯗ ꯄꯨꯕꯅꯤ꯫ ꯑꯩꯈꯣꯏꯕꯨ ꯖꯦꯜꯗ ꯊꯥꯖꯤꯟꯅꯕꯒꯤ ꯑꯗꯨꯒꯨꯝꯕ ꯄ꯭ꯔꯣꯕꯤꯖꯟ ꯑꯗꯨ ꯑꯩꯈꯣꯏꯗ ꯍꯟꯗꯛꯇꯤ ꯂꯩꯇ꯭ꯔꯦ꯫ ꯍꯥꯏꯕꯗꯤ ꯅꯣꯏꯅ ꯇꯧꯔꯤꯕꯁꯤ ꯗꯦꯃꯣꯀ꯭ꯔꯦꯁꯤꯒꯤ, ꯗꯦꯃꯣꯀ꯭ꯔꯦꯇꯤꯀꯦꯂꯤ ꯃꯨꯚꯃꯦꯟꯠꯇ ꯈ꯭ꯋꯥꯏꯗꯒꯤ ꯑꯋꯥꯡꯕ ꯊꯥꯛꯅꯤ ꯁꯤꯗ꯭ꯔꯤꯐꯥꯎ ꯆꯔꯥ ꯍꯦꯟꯕ ꯍꯥꯏꯕꯁꯦ꯫ ꯐꯥꯁ ꯑꯟꯇꯨ ꯗꯦꯠ ꯍꯥꯏꯗꯤ ꯂꯥꯏꯐꯁꯤ ꯁꯦꯀ꯭ꯔꯤꯐꯥꯏꯁ ꯇꯧꯔꯛꯏꯕꯅꯤꯅ, ꯅꯈꯣꯏꯕꯨ ꯏꯜ ꯇ꯭ꯔꯤꯠ ꯇꯧꯕꯁꯦ ꯃꯁꯤ ꯑꯔꯥꯟꯕ ꯊꯕꯛ ꯑꯃꯅꯤ꯫ ꯅꯈꯣꯏꯗ ꯃꯣꯔ ꯍꯣꯁꯄꯤꯇꯥꯂꯤꯇꯤ, ꯅꯣꯏꯕꯨ ꯁꯣꯛꯇꯅꯕꯒꯤ, ꯅꯣꯏꯕꯨ ꯁꯦꯀ꯭ꯌꯨꯔꯤꯇꯤ ꯄꯤꯅꯅꯕꯒꯤ ꯑꯩꯈꯣꯏ ꯍꯥꯏꯔꯤꯕ ꯑꯩꯈꯣꯏ ꯍꯣꯁꯄꯤꯇꯥꯜꯁꯤꯗ ꯄꯨꯕꯅꯤ ꯍꯥꯏꯅ ꯄꯨꯕꯤꯕꯗꯨ ꯑꯩꯈꯣꯏ ꯌꯥꯝ ꯊꯥꯒꯠꯆꯅꯤꯡꯉꯤ꯫ ꯂꯣꯏꯅꯅ ꯑꯩꯈꯣꯏꯒꯤ ꯑꯦꯖꯤꯇꯦꯇꯔ ꯑꯗꯨ ꯐꯥꯎꯕꯗ ꯑꯩꯈꯣꯏ ꯗꯤꯃꯥꯟꯗꯨ ꯐꯪꯗ꯭ꯔꯤꯕꯅꯤꯅ ꯑꯩꯈꯣꯏ ꯁꯤꯔꯤꯟꯖ ꯌꯥꯟꯕ ꯌꯥꯔꯣꯏ, ꯍꯣꯁꯄꯤꯇꯥꯜꯗ ꯊꯝꯕꯁꯨ ꯑꯩꯈꯣꯏ ꯍꯟꯗꯣꯛꯀꯅꯤ ꯍꯥꯏꯅ ꯍꯥꯏꯗꯅ ꯃꯨꯛꯅꯈꯤꯕꯗꯤ ꯂꯩꯈꯤ꯫ ꯑꯗꯨꯕꯨ ꯗꯣꯛꯇꯔꯒ ꯇꯥꯟꯅꯔꯒ ꯃꯗꯨ ꯑꯩꯈꯣꯏ ꯃꯗꯨ ꯑꯃꯨꯛ ꯍꯟꯅ ꯗꯤꯁꯆꯥꯔꯖ ꯇꯧꯔꯦ ꯍꯥꯏꯅ ꯊꯥꯗꯣꯔꯛꯈꯤ꯫ ꯊꯥꯗꯣꯔꯛꯏꯕ ꯑꯦꯖꯤꯇꯦꯇꯔꯁꯤꯡ ꯑꯗꯨ ꯑꯃꯨꯛ ꯍꯟꯅ ꯆꯔꯥ ꯍꯦꯟꯐꯝꯗ ꯑꯃꯨꯛ ꯍꯜꯂꯒ ꯂꯩꯈꯤ꯫ ꯑꯗꯨ ꯃꯨꯛꯅꯕꯗꯤ ꯂꯩꯈꯤ, ꯇꯧꯕꯇꯕꯨ ꯉꯁꯥꯏꯒꯤ ꯆꯠꯊꯔꯛꯏꯕ ꯒꯚꯔꯟꯃꯦꯟꯠꯀꯤ ꯍꯥꯟꯅ ꯆꯠꯊꯔꯝꯕ ꯑꯗꯨꯒ ꯍꯟꯗꯛꯀꯤ ꯂꯥꯛꯏꯕ ꯒꯚꯔꯟꯃꯦꯟꯠ ꯑꯁꯤꯒ ꯂꯩꯔꯤꯕ ꯄꯣꯠ ꯑꯁꯤꯗ, ꯗꯦꯃꯣꯀ꯭ꯔꯦꯁꯤꯒꯤ ꯋꯥꯍꯟꯊꯣꯛ ꯑꯁꯤꯗꯗꯤ ꯈꯔ ꯍꯦꯟꯅ ꯃꯣꯔ ꯃꯤꯅꯤꯡꯐꯨꯜ ꯑꯣꯏꯕ ꯃꯥꯜꯂꯦꯅ ꯈꯜꯂꯤ꯫ ꯑꯣꯀꯦ, ꯑꯣꯀꯦ꯫ ꯑꯩ ꯏꯆꯦ ꯏꯅꯥꯎꯕꯤꯗ ꯂꯥꯛꯆꯕꯁꯦ ꯕ꯭ꯔꯦꯛꯀꯤ ꯃꯇꯨꯡꯗ ꯑꯣꯏꯅ ꯂꯥꯛꯆꯕ ꯇꯥꯏ, ꯏꯆꯦ ꯏꯅꯥꯎꯕꯤ꯫ ꯀꯃꯔꯁꯤꯌꯦꯜ ꯕ꯭ꯔꯦꯛ ꯑꯃꯒꯤ ꯃꯇꯨꯡꯗ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯌꯦꯡꯕꯤꯔꯤꯕ ꯃꯐꯝꯗ, ꯌꯦꯡꯕꯤꯔꯤꯕꯁꯤꯡꯒꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯏꯆꯦ ꯏꯅꯥꯎꯕꯤ, ꯁꯨꯄ꯭ꯔꯤꯝ ꯀꯣꯔꯠꯀꯤ ꯉꯁꯥꯏꯒꯤ ꯃꯥꯒꯤ ꯗꯤꯔꯦꯛꯇꯤꯞ ꯍꯥꯏꯇꯥꯏ, ꯃꯣꯏꯅ ꯍꯥꯏꯔꯤꯁꯤ ꯍꯣꯝ ꯒꯥꯔꯗꯀꯤ, ꯉꯁꯥꯏꯒꯤ ꯁ꯭ꯇꯦꯠ ꯒꯣꯔꯃꯦꯟꯠꯁꯤꯡꯗ ꯄꯤꯔꯤꯕ ꯗꯤꯔꯦꯛꯇꯤꯞꯁꯤ ꯍꯣꯝ ꯒꯥꯔꯗꯀꯤ ꯗ꯭ꯌꯨꯇꯤ ꯑꯦꯂꯥꯋꯦꯟꯁꯁꯤ ꯄꯨꯂꯤꯁ ꯄꯥꯔꯁꯅꯦꯜ ꯑꯃꯅ ꯃꯤꯅꯤꯃꯝ ꯃꯥꯒꯤ ꯃꯟꯠꯂꯤ ꯐꯪꯕ ꯁꯦꯟꯐꯝꯗꯨꯗ ꯌꯦꯡꯉꯒ ꯄꯤꯌꯨ ꯍꯥꯏꯕꯒꯤ ꯋꯥꯐꯝ ꯑꯃꯗꯤ ꯃꯗꯨꯃꯗꯤ ꯄꯜꯂꯦ꯫ ꯑꯗꯨꯒ ꯀꯔꯤꯒꯨꯝꯕ ꯀꯥꯟꯗ ꯍꯣꯝ ꯒꯥꯔꯗꯁꯤ ꯃꯣꯏꯅ ꯑꯃꯨꯛ ꯁꯨꯄ꯭ꯔꯤꯝ ꯀꯣꯔꯠꯅ ꯑꯃꯨꯛ ꯀ꯭ꯂꯥꯁꯤꯐꯥꯏ ꯇꯧꯔꯤꯁꯤ, ꯃꯈꯣꯏꯁꯦ ꯄꯨꯂꯤꯁꯀ ꯆꯞ ꯃꯥꯟꯅꯕ ꯄꯋꯥꯔ ꯑꯃꯗꯤ ꯆꯥꯎꯔꯥꯛꯅ ꯄꯤ, ꯑꯗꯨꯕꯨ ꯃꯈꯣꯏꯁꯦ ꯄꯨꯂꯤꯁꯅ ꯐꯪꯉꯤꯕ ꯀꯥꯟꯅꯕ ꯈꯨꯗꯣꯡꯆꯥꯕꯁꯤꯡ ꯃꯇꯝ ꯄꯨꯝꯕꯗ ꯃꯗꯨ ꯀ꯭ꯂꯦꯝ ꯇꯧꯕ ꯌꯥꯕꯒꯤ ꯑꯌꯥꯕ ꯑꯃ ꯄꯤꯗꯕꯒꯤ ꯃꯇꯥꯡꯁꯨ ꯄꯟꯗꯤ ꯄꯜꯂꯦ꯫ ꯏꯆꯦ ꯀꯟꯅꯗꯤ ꯊꯥꯖꯕꯤꯔꯤ, ꯍꯟꯗꯛꯁꯦ ꯁꯨꯡꯁꯣꯏ ꯁꯣꯏꯗꯅ ꯑꯅꯧꯕ ꯁꯔꯀꯥꯔꯁꯤ ꯁꯨꯡꯁꯣꯏ ꯁꯣꯏꯗꯅ ꯍꯣꯝ ꯒꯥꯔꯗꯀꯤ ꯃꯇꯝ ꯀꯨꯏꯅꯗꯒꯤ ꯇꯥꯟꯖꯔꯛꯑꯒ ꯂꯥꯛꯄ ꯗꯤꯃꯥꯟꯁꯤꯡꯁꯦ ꯐꯪꯍꯜꯂꯛꯀꯅꯤ ꯍꯥꯏꯕꯒꯤ ꯋꯥꯐꯝ ꯑꯃꯗꯤ ꯂꯩꯗꯤ ꯂꯩ꯫ ꯑꯗꯨ ꯉꯁꯥꯏ ꯄꯟꯕꯤꯈꯤꯕꯗ ꯀꯔꯤꯒꯨꯝꯕ ꯃꯤꯅꯤꯃꯝ ꯃꯥꯅ ꯐꯪꯉꯤꯕ ꯁꯦꯟꯐꯝꯗꯨ ꯄꯥꯔꯛꯑꯒꯗꯤ 20,000 ꯑꯗꯨꯋꯥꯏꯒꯤ ꯆꯥꯎꯔꯥꯛꯄ ꯍꯥꯟꯅ ꯐꯪꯉꯤꯗꯨꯒꯤ ꯃꯉꯥ, ꯌꯥꯝꯅ ꯑꯩꯈꯣꯏꯒꯤ ꯁꯔꯨꯛ ꯑꯍꯨꯝꯒꯨꯝꯕ ꯍꯦꯟꯒꯠꯂꯛꯄꯒꯤ ꯐꯤꯕꯝꯁꯤꯡꯁꯦ ꯁ꯭ꯇꯦꯠ ꯒꯣꯔꯃꯦꯟꯠꯒꯤ ꯂꯩꯔꯤꯕ ꯄꯩꯁꯥꯒꯤ ꯈꯨꯗꯣꯡꯆꯥꯗꯕ ꯈꯣꯠꯇꯕ ꯊꯦꯡꯅꯔꯛꯄ ꯀꯥꯟꯗ ꯍꯥꯏꯔꯤꯕ ꯃꯁꯤꯡꯁꯤꯡꯗꯨ ꯆꯞ ꯆꯥꯅ ꯐꯪꯍꯟꯕ ꯉꯝꯒꯗ꯭ꯔꯥ? ꯐꯪꯍꯟꯕ ꯉꯝꯗ꯭ꯔꯒꯗꯤ ꯁ꯭ꯇ꯭ꯔꯥꯏꯛ ꯑꯗꯨ ꯃꯈꯥ ꯆꯠꯊꯒꯗ꯭ꯔꯥ? ꯅꯠꯇ꯭ꯔꯒꯅ ꯍꯦꯟꯒꯠꯂꯛꯄ ꯃꯔꯝ ꯆꯥꯕ ꯁꯔꯀꯥꯔꯒꯤꯁꯨ ꯃꯣꯠ ꯐꯣꯡꯗꯣꯔꯛꯄ ꯍꯥꯏꯕ ꯇꯥꯏ, ꯃꯔꯝꯗꯤ ꯑꯩꯈꯣꯏꯗ ꯃꯁꯤ ꯂꯩꯕ ꯂꯩꯇꯕꯒꯤ ꯋꯥꯐꯝ ꯄꯜꯂꯛꯄꯗꯨ ꯌꯥꯕꯤꯗꯣꯔꯤꯕ꯭ꯔꯥ? ꯀꯔꯤ ꯀꯟꯗꯤꯁꯟꯗ ꯌꯥꯅꯒꯗꯣꯏꯅꯣ ꯁꯤꯅꯤ, ꯌꯥꯅꯕꯒꯤ ꯐꯤꯕꯝ ꯂꯥꯛꯑꯒꯗꯤ? ꯑꯩꯈꯣꯏ ꯑꯦꯂꯥꯋꯦꯟꯁꯀꯤ ꯃꯇꯥꯡꯁꯤ ꯍꯧꯖꯤꯛ ꯍꯧꯖꯤꯛ ꯐꯪꯉꯤꯕꯁꯤꯅ 5000 ꯐꯪꯉꯦ, ꯑꯗꯨꯒ ꯑꯩꯈꯣꯏꯅ ꯇꯥꯜꯂꯤꯕ ꯄꯣꯠꯁꯤ 20,702 ꯇꯥꯏ ꯍꯥꯏꯔꯕꯅꯤꯅ ꯈꯔ ꯗꯤꯐ꯭ꯔꯦꯟꯁ ꯂꯩꯔꯦ ꯍꯥꯏꯕꯅꯦꯕ꯫ ꯃꯁꯤ ꯊꯥꯖꯅꯤꯡꯉꯥꯏ ꯑꯣꯏꯕ꯭ꯔꯥ? ꯀꯔꯤꯒꯨꯝꯕ ꯇꯥꯊꯣꯛ ꯇꯥꯁꯤꯟꯒꯤ ꯋꯥꯐꯝ ꯂꯥꯛꯀꯗ꯭ꯔꯥ ꯍꯥꯏꯕꯒꯤ ꯋꯥꯐꯝꯅꯦ ꯍꯥꯏꯕ꯫ ꯑꯗꯨ ꯃꯁꯥꯒꯤ ꯃꯇꯥꯡꯁꯦ ꯑꯩꯒꯤ ꯑꯣꯏꯕ ꯃꯣꯠ ꯑꯩ ꯃꯌꯥꯝꯗ ꯑꯗꯨꯝ ꯊꯝꯖꯒꯦ꯫ ꯑꯩꯈꯣꯏ ꯍꯧꯖꯤꯛꯀꯤ ꯍꯥꯏꯔꯤꯕ 20,702 ꯍꯥꯏꯕꯁꯦ ꯑꯩꯈꯣꯏꯅ ꯑꯦꯁꯣꯁꯤꯌꯦꯁꯟꯅ, ꯍꯣꯝ ꯒꯥꯔꯗꯅ ꯑꯁꯨꯛ ꯐꯪꯒꯗꯕꯅꯤ ꯍꯥꯏꯕꯁꯤ ꯍꯣꯠꯂꯒ ꯄꯤꯕ ꯅꯠꯇꯦ ꯍꯥꯏꯕꯁꯤꯃ ꯑꯩ ꯃꯃꯥꯡꯗ ꯊꯝꯖꯈ꯭ꯔꯦ꯫ ꯑꯗꯨꯒ ꯂꯣꯏꯅ ꯂꯣꯏꯅꯅ ꯍꯧꯖꯤꯛ ꯑꯩꯈꯣꯏ ꯍꯣꯝ ꯒꯥꯔꯗꯁꯤꯡꯅ ꯐꯪꯉꯤꯕ, ꯍꯧꯖꯤꯛ ꯍꯧꯖꯤꯛ ꯐꯪꯉꯤꯕ 5,000ꯁꯤ, 4,500ꯅ ꯑꯩꯈꯣꯏ ꯃꯤꯅꯤꯁꯇ꯭ꯔꯤꯅ ꯄꯤꯔꯛꯄ, ꯔꯤꯝꯕꯔꯁ ꯇꯧꯕ꯫ ꯑꯗꯨꯒ 500 ꯑꯃꯅ ꯁ꯭ꯇꯦꯠ ꯒꯣꯔꯃꯦꯟꯅ ꯄꯨꯊꯣꯛꯄ꯫ ꯃꯁꯤ ꯑꯩꯈꯣꯏꯅ ꯁ꯭ꯇꯦꯠꯅ 10%, ꯑꯗꯨꯒ ꯃꯤꯅꯤꯁꯇ꯭ꯔꯤꯅ 90% ꯍꯥꯏꯗꯅ ꯑꯩꯈꯣꯏ ꯁꯨꯃꯥꯏꯅ ꯇꯧꯕꯅꯦ꯫ ꯑꯩꯈꯣꯏꯅ ꯍꯧꯖꯤꯛ ꯍꯧꯖꯤꯛ ꯐꯪꯉꯤꯕ ꯄꯣꯠꯁꯦ 2014ꯒꯤ ꯖꯨꯟꯒꯤ ꯇꯥꯡ 11ꯗ ꯑꯁꯨꯃꯥꯏꯅ ꯑꯩꯈꯣꯏ ꯄꯤꯈꯤꯕꯅꯤ꯫ ꯄꯤꯕꯁꯤ ꯁꯦꯟꯇꯔꯒꯤ ꯍꯥꯏꯔꯤꯕ ꯀꯩꯅꯣꯁꯤꯒꯤ ꯃꯇꯨꯡ ꯏꯟꯅ ꯑꯩꯈꯣꯏ ꯂꯦꯇꯔ ꯃꯃꯥꯡꯗ 2012ꯇ ꯑꯩꯈꯣꯏ 4,500 ꯐꯪꯉꯤꯕꯁꯤ ꯄꯤꯅꯤꯡꯉꯥꯏꯒꯤ ꯑꯩꯈꯣꯏ ꯆꯦ ꯊꯥꯔꯛꯈꯤ꯫ ꯑꯗꯨꯅ ꯃꯔꯝ ꯑꯣꯏꯔꯒ ꯑꯩꯈꯣꯏ ꯐꯪꯕꯅꯤ 90% ꯁꯤꯗ ꯂꯩꯔꯦ ꯆꯦꯁꯦ꯫ ꯑꯗꯨꯅ ꯃꯅꯤꯄꯨꯔ ꯁꯔꯀꯥꯔꯒꯤ ꯑꯁꯨꯛꯀꯤ ꯃꯇꯤꯛ ꯑꯩꯈꯣꯏꯅ ꯄꯦꯟꯖꯗꯕꯁꯤ ꯑꯩꯅ ꯉꯁꯤ ꯃꯇꯤꯛ ꯆꯥꯕ ꯆꯥꯗꯕ ꯁꯦꯀ꯭ꯔꯦꯇꯔꯤ ꯑꯃ ꯑꯣꯏꯅ ꯊꯣꯛꯂꯛꯑꯕꯅꯤ ꯍꯥꯏꯗꯅ ꯊꯣꯛꯂꯛꯄ ꯄꯣꯠꯁꯤꯁꯨ 2014, 13, 14ꯗꯁꯨ ꯑꯩꯈꯣꯏ ꯁ꯭ꯇ꯭ꯔꯥꯏꯛ ꯇꯧꯈꯤ꯫ ꯃꯇꯝꯗꯨꯗ ꯑꯩꯈꯣꯏ ꯍꯣꯝ ꯒꯥꯔꯗ ꯃꯌꯥꯝꯅ ꯑꯗꯨꯛꯀꯤ ꯃꯇꯤꯛ ꯊꯥ ꯑꯃꯒꯨꯝꯕ ꯑꯩꯈꯣꯏ ꯆꯪꯁꯤꯜꯂꯀꯥꯟꯗ ꯑꯣꯛꯇꯣꯕꯔꯒꯤ ꯀꯩꯅꯣꯗ 2012ꯇ ꯑꯩꯈꯣꯏ ꯁꯤ ꯄꯨꯝꯅꯃꯛ ꯆꯤꯐ ꯁꯦꯀ꯭ꯔꯦꯇꯔꯤ, ꯑꯩꯈꯣꯏ ꯃꯅꯤꯄꯨꯔꯒꯤ ꯆꯤꯐ ꯁꯦꯀ꯭ꯔꯦꯇꯔꯤ, ꯑꯗꯩ ꯍꯣꯝ ꯀꯃꯤꯁꯅꯔ, ꯑꯗꯒꯤ DGPꯗ ꯅꯣꯡꯃꯗ ꯂꯨꯄꯥ 150ꯁꯤꯗꯒꯤ ꯇꯥꯗꯅ ꯂꯨꯄꯥ 150ꯁꯤ ꯑꯩꯈꯣꯏ ꯃꯤꯅꯤꯁꯇ꯭ꯔꯤꯅ ꯄꯤꯔꯅꯤ ꯍꯥꯏꯕ ꯄꯣꯠꯅꯦ ꯍꯥꯏꯕ꯫ ꯑꯗꯨꯒ ꯁ꯭ꯇꯦꯠꯀꯤ ꯍꯥꯞꯅꯤꯡꯕ ꯄꯩꯁꯥ ꯃꯁꯤꯡ ꯉꯁꯥꯏꯒꯤ ꯍꯥꯞꯅꯤꯡꯕ ꯍꯥꯏꯕꯗꯤ 10% ꯄꯣꯠꯁꯤ, ꯁꯤ ꯍꯥꯏꯔꯤꯕ ꯍꯧꯖꯤꯛ ꯍꯧꯖꯤꯛ ꯐꯪꯉꯤꯕ ꯄꯣꯠꯁꯦ 90%ꯗ ꯄꯤꯔꯀꯥꯟꯁꯤꯗ ꯑꯁꯨꯃꯥꯏꯅ ꯐꯪꯉꯛꯄꯅꯦ꯫ ꯍꯧꯖꯤꯛ ꯑꯩꯅ ꯍꯥꯏꯖꯅꯤꯡꯉꯤꯗꯤ, ꯈꯤꯇꯪ ꯀꯣꯏꯅ ꯍꯥꯏꯈ꯭ꯔꯕ ꯀꯩꯅꯣ, ꯂꯨꯄꯥ 5000 ꯐꯪꯕ ꯃꯇꯝꯗ ꯂꯨꯄꯥ 4,500ꯗꯤ 4,500ꯅ ꯃꯤꯅꯤꯁꯇ꯭ꯔꯤꯅ ꯄꯤꯔꯦ ꯍꯥꯏꯕ꯫ ꯁꯦꯟꯇꯔꯗꯒꯤ ꯂꯥꯛꯄꯅꯤ꯫ ꯑꯗꯨꯒ ꯁ꯭ꯇꯦꯠ ꯁꯤꯌꯔꯁꯤꯅ 500ꯅꯤ꯫ 500 ꯑꯣꯏꯔꯦꯕ꯫ ꯑꯗꯨꯒꯗꯤ 20 ꯂꯥꯛꯇꯥꯔꯒꯗꯤ, ꯀꯩꯅꯣ, 2000ꯅ ꯁ꯭ꯇꯦꯠꯅ ꯄꯨꯊꯣꯛꯄ ꯇꯥꯔꯦ꯫ ꯑꯗꯨꯒ ꯃꯤꯅꯤꯁꯇ꯭ꯔꯤꯅ ꯑꯩꯈꯣꯏ 18,000 ꯃꯁꯤ ꯍꯣꯠꯂꯀꯥꯟꯗ ꯑꯗꯨꯝ ꯇꯥꯖꯕ ꯄꯣꯠꯅꯦ ꯍꯥꯏꯕ꯫ ꯑꯗꯨꯅ 18,000 ꯃꯤꯅꯤꯁꯇ꯭ꯔꯤꯅ ꯔꯤꯝꯕꯔꯁ ꯇꯧꯔꯅꯤ, 2000ꯅ ꯑꯩꯈꯣꯏ ꯁ꯭ꯇꯦꯠ ꯁꯔꯀꯥꯔꯅ ꯄꯨꯊꯣꯛꯀꯗꯕꯅꯤꯅ ꯃꯁꯤ ꯋꯥꯅꯤꯡꯉꯥꯏ ꯂꯩꯇꯕ꯭ꯔꯥ ꯍꯥꯏꯗꯅ ꯑꯩꯈꯣꯏ ꯊꯝꯖꯅꯤꯡꯉꯤ꯫ ꯁꯦꯝ ꯀꯣꯏꯁꯟꯁꯦ ꯑꯣꯖꯥꯗ ꯂꯥꯛꯆꯗꯣꯏꯅꯤ, ꯃꯔꯝꯗꯤ ꯉꯁꯥꯏ ꯍꯧꯖꯤꯛ ꯊꯣꯛꯂꯛꯏꯕ ꯋꯥꯐꯝꯁꯤ, ꯌꯦꯁ, 5000ꯒꯤ ꯂꯩꯔꯝꯕ ꯉꯁꯥꯏꯒꯤ ꯁꯤꯌꯥꯔꯤꯡ ꯍꯥꯏꯇꯥꯔꯦ, ꯁꯤꯌꯥꯔꯤꯡꯒꯤ ꯋꯥꯐꯝꯗꯣ ꯍꯧꯖꯤꯛ ꯄꯨꯊꯣꯛꯄꯤꯔꯛꯑꯦ꯫ ꯏꯁꯝ ꯁꯝꯅ ꯍꯥꯏꯔꯀꯥꯟꯗ 90%, 10% ꯁꯤꯌꯥꯔꯤꯡꯒꯤ ꯐꯤꯕꯝ ꯑꯃ ꯂꯥꯛꯑꯦ꯫ ꯀꯔꯤꯒꯨꯝꯕ ꯇꯣꯂꯣꯞ ꯍꯦꯟꯒꯠꯄ, ꯑꯦꯂꯣꯋꯦꯟꯁ ꯍꯦꯟꯒꯠꯂꯛꯄ ꯇꯥꯔꯒꯁꯨ ꯁꯦꯟꯇꯔꯒꯤ ꯁꯤꯌꯥꯔꯤꯡ ꯑꯃ ꯂꯩꯕꯅꯤꯅ ꯁ꯭ꯇꯦꯠꯇ ꯌꯥꯝ ꯀꯥ ꯍꯦꯟꯕ ꯐꯥꯏꯅꯥꯟꯁꯤꯌꯦꯜ ꯕꯔꯗꯟ ꯑꯃꯗꯤ ꯑꯣꯏꯔꯣꯏꯗ꯭ꯔꯥ ꯍꯥꯏꯅ ꯈꯟꯕꯒꯤ ꯋꯥꯐꯝꯗꯨꯅꯤ꯫ ꯑꯣꯖꯥ, ꯀꯃꯥꯏꯅ ꯊꯝꯕꯤꯅꯤ? ꯍꯧꯖꯤꯛꯀꯤ ꯃꯇꯥꯡꯁꯤꯗ ꯍꯣꯝ ꯒꯥꯔꯗ ꯍꯥꯏꯔꯤꯕꯁꯤ, ꯃꯁꯤꯒꯤꯁꯤꯗꯤ ꯃꯤꯅꯤꯁꯇ꯭ꯔꯤ ꯑꯣꯐ ꯍꯣꯝ ꯑꯦꯐꯤꯌꯔꯒꯤ ꯁ꯭ꯀꯤꯝ ꯑꯃꯒꯤ ꯃꯈꯥꯗ ꯁ꯭ꯇꯦꯠ ꯁ꯭ꯇꯦꯠꯅ ꯍꯥꯞꯆꯔꯤꯁꯦ꯫ ꯍꯣꯏ꯫ ꯑꯗꯨꯅ ꯃꯥꯅ 90%ꯅ ꯃꯤꯅꯤꯁꯇ꯭ꯔꯤ ꯍꯣꯝ ꯑꯦꯐꯤꯌꯔꯁꯅ ꯄꯨꯕꯀꯣ, 10%ꯅ ꯁ꯭ꯇꯦꯠꯅ ꯕꯤꯌꯥꯔ ꯄꯨꯕ꯫ ꯑꯗꯨꯒꯤꯅꯤ ꯍꯧꯖꯤꯛ ꯃꯇꯝ ꯆꯪꯉꯤꯕꯁꯦꯀꯣ꯫ ꯑꯩꯈꯣꯏꯒꯤ ꯁ꯭ꯀꯤꯝ ꯑꯃꯒꯤ ꯃꯈꯥꯗ VDFꯁꯦ ꯍꯥꯞꯄꯦ꯫ ꯍꯟꯗꯛ ꯑꯅꯧꯕ ꯁꯔꯀꯥꯔ ꯂꯥꯛꯄꯗ 1000 ꯑꯃꯨꯛ ꯏꯟꯀ꯭ꯔꯤꯁ ꯇꯧꯔꯦ ꯃꯣꯏꯒꯤ ꯋꯦꯖꯁꯦꯀꯣ, ꯋꯦꯖ ꯍꯥꯏꯒꯗ꯭ꯔꯥ, ꯑꯦꯂꯥꯋꯦꯟꯁ ꯍꯥꯏꯒꯗ꯭ꯔꯥ꯫ ꯑꯗꯨꯅ ꯍꯧꯖꯤꯛꯀꯤ ꯂꯥꯛꯏꯕꯁꯤꯗꯤ ꯍꯣꯝ ꯒꯥꯔꯗꯀꯤꯁꯤꯗꯤ ꯑꯣꯅꯔꯦꯕꯜ ꯁꯨꯄ꯭ꯔꯤꯝ ꯀꯣꯔꯠꯀꯤ ꯔꯨꯂꯤꯡ ꯂꯥꯛꯄꯁꯤꯗꯁꯨ ꯁ꯭ꯇꯦꯠ ꯒꯚꯔꯟꯃꯦꯟꯠꯅ 90% ꯑꯃ ꯁꯦꯟꯇꯔꯅ ꯄꯨꯈꯠꯀꯗꯧꯕꯅꯤꯅ ꯁꯨꯄ꯭ꯔꯤꯝ ꯀꯣꯔꯠꯅ ꯇꯧꯔꯛꯑꯕ, ꯑꯣꯅꯔꯦꯕꯜ ꯍꯣꯝ ꯃꯤꯅꯤꯁꯇꯔꯅꯁꯨ ꯁꯔꯀꯨꯂꯔ ꯑꯃ ꯊꯥꯔꯛꯑꯕꯅꯤꯅ ꯁ꯭ꯇꯦꯠꯀꯤ ꯑꯣꯅꯔꯦꯕꯜ ꯍꯣꯝ ꯃꯤꯅꯤꯁꯇꯔꯒ ꯒꯚꯔꯟꯃꯦꯟꯠ ꯑꯣꯐ ꯏꯟꯗꯤꯌꯥꯒ ꯌꯥꯅꯕ ꯑꯃ ꯆꯪꯉꯤꯕ꯫ ꯁꯤꯗꯒꯤ ꯄꯤꯔꯣ ꯍꯥꯏꯗꯅ ꯍꯧꯖꯤꯛꯀꯤ ꯊꯦꯡꯗꯩ ꯈꯣꯠꯇꯩꯅ ꯋꯥꯔꯧꯔꯤꯁꯦ, ꯃꯗꯨꯒꯤ ꯑꯩꯈꯣꯏ ꯀꯣꯔꯦꯁꯄꯣꯟꯗꯦꯟ ꯑꯃ ꯆꯪꯉꯦ ꯍꯥꯏꯔꯤꯕ꯫ ꯑꯩꯈꯣꯏꯒꯤ ꯀꯩꯅꯣꯗꯣ ꯉꯁꯥꯏ ꯍꯥꯏꯕꯤꯔꯤꯗꯣ, 2000 ꯑꯁꯣꯝꯅ ꯑꯩꯈꯣꯏꯅ ꯄꯨꯊꯣꯛꯄ, 18ꯅ ꯁꯦꯟꯇꯔꯅ ꯄꯨꯊꯣꯛꯄ, ꯑꯣꯅꯔꯦꯕꯜ ꯍꯣꯝ ꯃꯤꯅꯤꯁꯇꯔꯅ, ꯌꯨꯅꯤꯌꯟ ꯒꯚꯔꯟꯃꯦꯟꯠꯅ, ꯑꯣꯅꯔꯦꯕꯜ ꯄ꯭ꯔꯥꯏꯝ ꯃꯤꯅꯤꯁꯇꯔꯅ ꯚꯥꯔꯠꯀꯤ ꯁ꯭ꯇꯦꯠ ꯄꯨꯝꯅꯃꯛꯇ ꯂꯩꯔꯤꯕ ꯍꯣꯝ ꯒꯥꯔꯗꯁꯦ 90 ꯏꯟꯇꯨ 10 ꯇꯧꯔꯅꯤ꯫ ꯑꯗꯨꯒ ꯁꯤꯗ ꯄꯤꯔꯅꯤ ꯍꯥꯏꯕ ꯒꯣꯔꯃꯦꯟ ꯑꯣꯐ ꯏꯟꯗꯤꯌꯥꯒꯤ ꯑꯌꯥꯕꯗꯣ ꯂꯥꯛꯑꯗꯤ, ꯍꯧꯖꯤꯛꯀꯤ ꯄꯨꯂꯤꯁ ꯀꯣꯟꯁꯇꯦꯕꯜ ꯑꯃꯅ ꯐꯪꯉꯤꯕ ꯃꯥꯒꯤ ꯏꯅꯤꯁꯤꯌꯦꯜ ꯄꯦꯁꯦ, ꯃꯁꯤ ꯍꯣꯝ ꯒꯥꯔꯗꯀꯤ ꯑꯦꯂꯥꯎꯟꯁꯁꯦ ꯃꯁꯤꯗ ꯐꯪꯕ ꯇꯥꯔꯦ꯫ ꯑꯗꯨ ꯃꯇꯝ ꯈꯤꯇꯪꯗꯤ ꯀ꯭ꯂꯦꯔꯤꯐꯤꯀꯦꯁꯟ ꯑꯃ ꯑꯩꯗꯤ ꯍꯣꯠꯅꯔꯝꯒꯅꯤ ꯈꯜꯂꯤ꯫ ꯑꯩꯕꯨꯗꯤ ꯀꯦꯕꯤꯅꯦꯠ ꯃꯤꯅꯤꯁꯇꯔꯁꯨ ꯅꯠꯇꯦ, MLAꯁꯨ ꯅꯠꯇꯦ, ꯄꯥꯔꯇꯤꯒꯤ ꯁ꯭ꯄꯣꯛꯁ ꯄꯥꯔꯁꯟꯅꯤ꯫ ꯑꯗꯨꯅ ꯍꯧꯖꯤꯛꯀꯤ ꯂꯥꯛꯏꯕꯁꯤꯅ ꯑꯇꯩ ꯃꯊꯪ ꯃꯊꯪ ꯍꯣꯠꯅꯔꯛꯏꯕꯅꯤꯅꯀꯣ, ꯍꯧꯖꯤꯛꯀꯤ ꯀꯩꯅꯣꯁꯤꯗ ꯑꯃꯇꯪꯗꯤ ꯑꯩꯈꯣꯏ ꯍꯣꯝ ꯒꯥꯔꯗꯀꯤ ꯂꯨꯆꯤꯡꯕꯁꯤꯡꯒ, ꯃꯣꯏꯁꯨ ꯑꯦꯁꯣꯁꯤꯌꯦꯁꯟ ꯂꯩꯔꯤ ꯀꯣ, ꯑꯗꯨꯒ ꯃꯌꯥꯝꯗꯨꯒ ꯁꯔꯀꯥꯔꯒ ꯅꯦꯒꯣꯁꯤꯌꯦꯁꯟ ꯑꯃ ꯆꯪꯉꯦꯕ꯫ ꯃꯔꯝ ꯑꯗꯨꯅ ꯅꯦꯒꯣꯁꯤꯌꯦꯁꯟ ꯇꯧꯅꯅꯕꯒꯤ ꯃꯇꯝ ꯑꯃꯗꯤ ꯑꯩꯈꯣꯏ ꯁꯤꯗ꯭ꯔꯤ ꯐꯥꯎꯗ ꯆꯪꯁꯤꯜꯂꯅꯤ ꯍꯥꯏꯔꯗꯤ, ꯃꯗꯨ ꯌꯥꯅꯕꯒꯤ ꯄꯣꯠ ꯑꯗꯣ ꯑꯩꯅ ꯁꯤ ꯁꯔꯀꯥꯔꯁꯤꯅ ꯁꯣꯏꯗꯅꯃꯛ ꯈꯟꯅꯔꯛꯀꯅꯤ ꯍꯥꯏꯔꯤꯁꯤ꯫ ꯍꯥꯟꯅꯒꯤ ꯑꯣꯖꯥ ꯉꯁꯥꯏ ꯍꯥꯏꯔꯤꯗꯣ, ꯑꯣꯖꯥ ꯁꯥꯟꯇꯀꯨꯃꯥꯔꯅ ꯉꯁꯥꯏ ꯍꯥꯏꯔꯤꯁꯦ ꯀꯔꯤ ꯍꯥꯏꯒꯦ? ꯍꯥꯟꯅꯒꯤ ꯁꯔꯀꯥꯔꯒ ꯍꯟꯗꯛꯀꯤꯁꯤꯒ, ꯍꯥꯟꯅꯒꯤꯗꯨꯅ there government, ꯍꯧꯖꯤꯛꯀꯤꯁꯤꯅ your government. ꯍꯧꯖꯤꯛꯀꯤ ꯂꯩꯔꯤꯁꯤ ꯑꯩꯈꯣꯏꯒꯤ ꯂꯩꯔꯤꯕ NDAꯒꯤ ꯁ꯭ꯔꯤ ꯑꯣꯅꯔꯦꯕꯜ ꯕꯤꯔꯦꯟꯅ ꯂꯨꯆꯤꯡꯕ ꯁꯔꯀꯥꯔꯁꯦ꯫ ꯑꯗꯨꯅ ꯏꯁꯥꯒꯤ ꯒꯣꯔꯃꯦꯟꯅꯤꯅ ꯏꯁꯥꯒꯤ ꯄꯣꯠꯇꯣ ꯏꯁꯥꯗ ꯄꯤꯒꯗꯧꯔꯤꯕ ꯑꯇꯩ ꯑꯇꯩ ꯐꯪꯅꯔꯛꯏꯕꯅꯤꯅ, ꯍꯣꯝ ꯒꯥꯔꯗꯀꯤꯁꯨ ꯃꯗꯨ ꯐꯖꯅ ꯅꯦꯒꯣꯁꯤꯌꯦꯁꯟ ꯇꯧꯕ, ꯔꯤꯀꯣꯟꯁꯤꯂꯦꯁꯟ ꯇꯧꯕ, ꯑꯣꯅꯔꯦꯕꯜ ꯍꯣꯝ ꯃꯤꯅꯤꯁꯇꯔ, ꯆꯤꯐ ꯃꯤꯅꯤꯁꯇꯔꯒ ꯐꯝꯃꯤꯟꯅꯔꯒ, ꯃꯁꯤ ꯑꯩꯒꯤ ꯔꯤꯀ꯭ꯋꯦꯁꯅꯤꯀꯣ ꯍꯥꯏꯔꯤꯁꯦꯀꯣ, ꯃꯗꯨ ꯃꯣꯏꯅꯁꯨ ꯀꯔꯤꯒꯨꯝꯕ ꯑꯦꯁꯨꯔꯦꯟꯁ ꯑꯃ ꯈꯟꯅꯁꯤ ꯍꯥꯏꯕ ꯄꯤꯔꯀꯥꯟꯗ, ꯍꯧꯖꯤꯛꯀꯤ ꯂꯩꯔꯤꯕꯁꯤꯗ ꯀꯟꯅ ꯍꯧꯖꯤꯛ ꯍꯣꯠꯅꯔꯤꯁꯤꯗꯤ ꯀꯔꯤꯒꯤꯅꯣ ꯍꯥꯏꯕꯨ, 100 ꯗꯦꯁꯤꯒꯤ ꯃꯇꯨꯡꯗ, 100, ꯉꯁꯥꯏꯒꯤ ꯊꯦꯡꯊꯈ꯭ꯔꯤꯕ ꯄꯨꯝꯅꯃꯛꯁꯦ ꯑꯩꯅ ꯀꯟꯊꯣꯛꯆꯕꯩ ꯅꯠꯇꯦꯀꯣ, 100 ꯗꯦꯁꯤꯗ ꯂꯩꯔꯝꯕ ꯏꯁꯨ ꯃꯌꯥꯝꯁꯦ ꯃꯊꯪ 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 ꯈꯤꯇꯪ ꯂꯥꯟꯊꯣꯔꯒꯁꯨ ꯑꯣꯖꯥ ꯁꯥꯟꯇꯀꯨꯃꯥꯔ ꯍꯣꯏ ꯍꯧꯖꯤꯛ ꯌꯥꯅꯕ ꯄꯨꯔꯛꯈ꯭ꯔꯦꯗꯅꯀꯣ꯫ ꯍꯧꯖꯤꯛ ꯂꯩꯔꯤꯕ ꯏꯁꯨꯁꯤꯡꯁꯦ ꯃꯁꯤ ꯑꯌꯥꯝꯕ ꯃꯇꯝꯗ ꯍꯧꯖꯤꯛꯀꯤ ꯂꯩꯔꯤꯕ ꯃꯅꯤꯄꯨꯔꯒꯤ ꯁꯔꯀꯥꯔ NDAꯒꯤ ꯑꯣꯅꯔꯦꯕꯜ ꯆꯤꯐ ꯃꯤꯅꯤꯁꯇꯔ ꯕꯤꯔꯦꯟꯅ ꯂꯨꯆꯤꯡꯕꯁꯤꯗꯤ ꯈꯟꯅꯕ, ꯇꯥꯟꯅꯕ, ꯌꯥꯅꯕ, ꯑꯌꯥꯕꯗꯣ ꯑꯉꯝꯕꯗꯣ ꯄꯤꯕ, ꯀꯔꯤꯒꯨꯝꯕ ꯁꯦꯟꯇꯔ ꯃꯇꯦꯡ ꯆꯪꯉꯒ ꯁꯦꯟꯇꯔꯗ ꯔꯤꯀ꯭ꯋꯦꯁ ꯇꯧꯕ꯫ ꯍꯧꯖꯤꯛꯀꯤ ꯂꯩꯔꯤꯕ ꯁꯦꯟꯇꯔꯁꯤꯁꯨ ꯁꯤꯒꯤ ꯃꯇꯝꯗ ꯃꯅꯤꯄꯨꯔ ꯆꯥꯎꯈꯠꯍꯧꯗ꯭ꯔꯗꯤ ꯑꯇꯩ ꯃꯇꯝꯗꯗꯤ ꯑꯃꯨꯛ ꯂꯥꯛꯑꯔꯣꯏ, ꯄꯤꯔꯒꯦꯗꯅꯤ ꯍꯧꯖꯤꯛ ꯍꯥꯏꯔꯤꯁꯦ꯫ ꯏꯗꯨꯀꯦꯁꯟꯒꯤꯁꯤꯗ ꯍꯧꯖꯤꯛ ꯑꯣꯅꯔꯦꯕꯜ ꯏꯗꯨꯀꯦꯁꯟ ꯃꯤꯅꯤꯁꯇꯔ ꯁ꯭ꯔꯤ ꯔꯥꯙꯦꯁ꯭ꯌꯥꯝꯅ ꯑꯩꯈꯣꯏ ꯏꯗꯨꯀꯦꯁꯟꯒꯤ ꯑꯩꯈꯣꯏꯒꯤ ꯄꯣꯂꯤꯁꯤ ꯑꯃ ꯆꯠꯊꯒꯗꯧꯔꯦ꯫ ꯍꯥꯟꯅꯒꯤꯗꯤ EGS school ꯁꯥꯕ, ꯐꯖꯅ ꯈꯣꯝꯀꯠꯄ, ꯃꯅꯨꯡꯗ ꯆꯪꯕ ꯌꯥꯗꯕ, ꯅꯣꯡ ꯇꯥꯕ, ꯑꯗꯨꯒꯤ ꯂꯦꯇ꯭ꯔꯤꯟ ꯁꯥꯕ, ꯈꯣꯡ ꯍꯥꯝꯕ ꯌꯥꯗꯕ, ꯑꯗꯩ ꯋꯥꯇꯔ ꯇꯦꯡꯀꯤ ꯁꯥꯕ, ꯏꯁꯤꯡ ꯇꯨꯡꯗꯕꯀꯣ, ꯑꯣꯖꯥ ꯂꯩꯕ, ꯁꯥꯇ꯭ꯔ ꯂꯩꯇꯕ, ꯁꯥꯇ꯭ꯔ ꯂꯩꯕ, ꯑꯣꯖꯥ ꯂꯩꯇꯕ, ꯍꯧꯖꯤꯛ ꯇꯧꯔꯤꯁꯤꯡꯁꯦ꯫ ꯑꯗꯨꯗꯒꯤ ꯑꯣꯖꯥꯁꯦ DPC ꯈꯜꯂꯦ, ꯇ꯭ꯔꯦꯟ ꯇꯧꯔꯦ, ꯇ꯭ꯔꯦꯟ ꯄꯥꯁ ꯇꯧꯔꯕ ꯑꯣꯖꯥꯁꯦ ꯈꯜꯂꯦ꯫ ꯑꯣꯖꯥꯁꯤꯅ ꯇ꯭ꯔꯦꯟꯗꯨꯒꯤ ꯃꯀꯣꯛꯇꯨꯗ ꯃꯥꯒꯤ ꯕ꯭ꯔꯦꯟꯗꯨꯗ ꯈꯟꯕꯅꯦꯕ꯫ ꯕ꯭ꯔꯦꯟꯗꯨꯅ ꯃꯌꯨꯝꯗ ꯐꯝ ꯂꯩꯍꯧꯔꯒ ꯕ꯭ꯔꯦꯟ ꯌꯥꯎꯗꯕ ꯑꯃꯅ 3000 ꯄꯤꯔꯒ ꯆꯤꯡꯗ ꯃꯍꯨꯠ ꯊꯥꯕ, ꯂꯋꯥꯏꯗ ꯃꯍꯨꯠ ꯊꯥꯕ꯫ ꯁꯤ ꯄꯨꯝꯅꯃꯛꯁꯦ ꯍꯧꯖꯤꯛꯇꯤ ꯕꯥꯏꯑꯣꯃꯦꯇ꯭ꯔꯤꯛ ꯂꯥꯛꯀꯗꯧꯔꯦ, ꯃꯍꯨꯠ ꯊꯥꯕ ꯌꯥꯔꯔꯣꯏ꯫ ꯏꯗꯨꯀꯦꯁꯟ ꯄ꯭ꯔꯥꯏꯚꯦꯠꯅ ꯍꯦꯟꯀꯠꯂꯒ ꯒꯣꯔꯃꯦꯟꯒꯤ ꯏꯗꯨꯀꯦꯁꯟꯅ ꯁꯤꯔꯤꯕ꯫ ꯑꯗꯒꯤ ꯍꯧꯖꯤꯛꯀꯤꯗꯤ ꯄꯨꯂꯤꯁꯇꯁꯨ ꯍꯥꯟꯅꯒꯤꯗꯨ ꯌꯥꯔꯔꯣꯏ꯫ ꯍꯧꯖꯤꯛꯀꯤꯁꯦ ꯀꯔꯤꯒꯤꯅꯣ ꯍꯥꯏꯗꯤ, ꯍꯥꯟꯅ ꯃꯤ ꯐꯨꯔꯤꯠꯈꯥꯎ ꯈꯨꯝꯕꯗꯨꯗꯤ ꯌꯥꯔꯔꯣꯏ꯫ ꯃꯁꯤꯅ ꯑꯣꯅꯔꯦꯕꯜ ꯆꯤꯐ ꯃꯤꯅꯤꯁꯇꯔꯅ ꯇꯛꯊꯔꯛꯏꯕꯅꯤ꯫ ꯍꯣꯝ ꯒꯥꯔꯗꯁꯨ ꯍꯥꯟꯅꯩꯗꯨ ꯌꯥꯔꯣꯏ, ꯁ꯭ꯇ꯭ꯔꯤꯝꯂꯥꯏꯅꯤꯡ ꯇꯧꯔꯛꯑꯅꯤ꯫ ꯆꯍꯤ ꯍꯦꯜꯂꯒ ꯑꯗꯨꯝ ꯇꯣꯂꯣꯞ ꯆꯥ ꯂꯩꯕꯀꯣ꯫ ꯑꯗꯨꯗꯒꯤ ꯁꯔꯀꯥꯔꯒꯤ ꯁꯤꯖꯤꯟꯅꯗꯧ ꯊꯕꯛꯇꯨꯅ ꯃꯌꯨꯝꯗ ꯄꯥꯈꯣꯟ ꯁꯤꯖꯤꯟꯅꯕ, ꯁꯤ ꯄꯨꯝꯅꯃꯛꯁꯦ ꯑꯣꯅꯔꯦꯕꯜ ꯆꯤꯐ ꯃꯤꯅꯤꯁꯇꯔꯅ ꯃꯊꯪ ꯃꯊꯪ ꯁ꯭ꯇ꯭ꯔꯤꯝꯂꯥꯏꯅꯤꯡ ꯇꯧꯔꯛꯑꯅꯦꯕ, 100 ꯗꯦꯖꯇꯒꯤ ꯍꯦꯟ ꯇꯧꯔꯛꯄꯗꯀꯣ꯫ ꯑꯣꯖꯥ ꯁꯥꯟꯇꯀꯨꯃꯥꯔ, ꯑꯣꯖꯥ ꯁꯥꯟꯇꯀꯨꯃꯥꯔ ꯍꯥꯏꯁꯦ ꯊꯦꯡꯉꯁꯨ ꯊꯦꯡꯅ ꯈꯔ ꯁ꯭ꯂꯥꯏꯠ ꯗꯤꯂꯦ ꯃꯃꯥꯡꯒꯤ ꯁꯔꯀꯥꯔꯗꯨꯅ ꯌꯥꯝ ꯇꯧꯔꯝꯃꯦ, ꯀꯛꯊꯠꯄ ꯈꯣꯠꯇꯠꯄꯒꯤ ꯗꯥꯎꯟꯒ꯭ꯔꯦꯗ ꯇꯧꯔꯛꯄꯒꯤ ꯐꯤꯕꯝ ꯂꯩꯔꯨꯔꯦ꯫ ꯑꯅꯧꯕ ꯁꯔꯀꯥꯔꯁꯤꯅ ꯅꯨꯃꯤꯠ ꯈꯔꯅꯤ ꯊꯦꯡꯊꯔꯁꯨ ꯊꯦꯡꯊꯅ ꯄꯤꯔꯅꯤ ꯍꯥꯏꯕꯒꯤ ꯊꯥꯖꯕ ꯂꯩꯈ꯭ꯔꯦ꯫ ꯑꯗꯨꯅ ꯑꯣꯖꯥꯗ ꯃꯊꯪ ꯑꯃꯨꯛ ꯂꯥꯛꯆꯒꯦ꯫ ꯑꯗꯨꯒ ꯏꯍꯥꯟ ꯍꯥꯟꯕꯁꯦ ꯍꯟꯗꯛꯀꯤꯁꯤꯁꯨ ꯑꯃꯨꯛ ꯑꯩ ꯏꯆꯦ ꯏꯅꯥꯎꯕꯤꯗ ꯑꯃꯨꯛ ꯍꯟꯖꯤꯟꯖꯕ ꯇꯥꯔꯦ꯫ ꯃꯥꯏ ꯗꯤꯃꯥꯟꯁꯦ ꯌꯥꯝꯁꯨ ꯋꯥꯖꯔꯛꯑꯒ, ꯑꯗꯨ ꯍꯧꯖꯤꯛꯃꯛꯇ ꯐꯪꯒꯅꯤ ꯍꯥꯏꯕꯒꯤ ꯑꯦꯁꯨꯔꯦꯟꯁ ꯑꯃꯁꯨ ꯄꯤꯕꯗꯤ ꯂꯩꯇ꯭ꯔꯤꯕꯅꯤꯅ, ꯏꯆꯦ ꯏꯅꯥꯎꯕꯤ, ꯑꯩꯈꯣꯏꯒꯤ BJPꯒꯤ ꯁ꯭ꯄꯣꯛꯁꯄꯥꯔꯁꯟ ꯑꯣꯖꯥ ꯃꯨꯒꯤꯟ ꯊꯝꯗꯤ ꯊꯝꯕꯤꯔꯤ꯫ ꯃꯁꯦ ꯁꯦꯟꯇꯔꯒꯤ ꯀꯔꯤꯒꯤ ꯁꯤꯌꯥꯔꯤꯡꯗꯨꯝꯁꯨ ꯏꯆꯦꯅ ꯄꯟꯕꯤꯈ꯭ꯔꯦ꯫ ꯑꯗꯨꯅ ꯁꯦꯟꯇꯔꯒꯤ ꯀꯔꯤꯒꯤ ꯀꯔꯦꯁꯄꯣꯟꯗꯦꯟ ꯂꯧꯅꯕ, ꯋꯥꯔꯤ ꯁꯥꯟꯅꯕ ꯃꯇꯝ ꯈꯔ ꯆꯪꯉꯁꯨ ꯆꯪꯅ ꯁꯨꯡꯁꯣꯏ ꯁꯣꯏꯗꯅ ꯇꯧꯗꯤ ꯇꯧꯔꯛꯀꯅꯤ ꯍꯥꯏꯕꯒꯤ ꯁꯤꯌꯥꯔꯤꯡꯗꯨꯝꯁꯨ ꯂꯩꯕꯅꯤꯅ, ꯁ꯭ꯇꯦꯠꯇ ꯊꯣꯏꯗꯣꯛꯄ ꯐꯥꯏꯅꯥꯟꯁꯤꯌꯦꯜ ꯕꯔꯗꯟꯗꯨꯝꯁꯨ ꯑꯩꯅ ꯌꯥꯝ ꯆꯥꯎꯅ ꯄꯨꯕꯒꯤ ꯐꯤꯕꯝꯗꯨꯁꯨ ꯂꯩꯇ꯭ꯔꯦ꯫ ꯑꯩꯅ ꯍꯪꯖꯅꯤꯡꯉꯤꯗꯤ ꯏꯆꯦ ꯏꯅꯥꯎꯕꯤ, ꯑꯅꯧꯕ ꯁꯔꯀꯥꯔꯅꯤ, ꯃꯃꯥꯡ ꯁꯔꯀꯥꯔꯗꯨꯒ ꯈꯦꯠꯅꯕꯒꯤ ꯋꯥꯐꯝ ꯑꯣꯖꯥ ꯃꯥꯡꯗ ꯂꯦꯡꯁꯤꯟꯕꯤꯔꯤꯕ ꯑꯣꯖꯥ ꯁꯥꯟꯇꯀꯨꯃꯥꯔꯁꯨ ꯊꯝꯕꯤꯈ꯭ꯔꯦ꯫ ꯏꯆꯦ ꯍꯣꯏ ꯗꯤꯃꯥꯟꯁꯦ ꯐꯪꯗꯧꯗꯤ ꯃꯥꯜꯂꯛꯑꯕ꯭ꯔꯥ ꯍꯟꯗꯛꯁꯦ? ꯍꯧꯖꯤꯛ ꯑꯩꯈꯣꯏꯒꯤ, ꯑꯩꯒꯤ ꯅꯥꯀꯟꯗ ꯍꯥꯏꯇꯥꯔꯦ, ꯂꯦꯡꯁꯤꯟꯕꯤꯔꯤꯕ ꯑꯩꯈꯣꯏ BJPꯒꯤ ꯁ꯭ꯄꯣꯛꯁꯄꯥꯔꯁꯟ ꯑꯣꯏꯕꯤꯔꯤꯕ, ꯍꯥꯟꯅꯁꯨ ꯃꯟꯇ꯭ꯔꯤ ꯀꯌꯥꯔꯛ ꯑꯣꯏꯕꯤꯈ꯭ꯔꯕ ꯑꯩꯈꯣꯏꯒꯤ ꯁꯥꯔ ꯃꯪꯒꯤꯅ ꯑꯩꯈꯣꯏ ꯋꯥꯐꯝ ꯀꯌꯥ ꯊꯝꯕꯤꯕ ꯑꯩ ꯌꯥꯝꯅ ꯅꯨꯡꯉꯥꯏꯖꯩ, ꯌꯥꯝꯅ ꯊꯥꯖꯕ ꯌꯥꯝꯅ ꯆꯥꯎꯅ ꯂꯩ꯫ ꯍꯧꯖꯤꯛ ꯑꯩꯈꯣꯏꯒꯤ ꯍꯥꯏꯔꯤꯕ ꯁꯦꯟꯐꯝꯁꯤꯒꯤ ꯃꯇꯥꯡꯗꯁꯨ ꯑꯩꯈꯣꯏ ꯇꯥꯒꯅꯤ ꯍꯥꯏꯕꯒꯤ, ꯇꯥꯐꯝ ꯊꯣꯛꯇꯕꯅꯤꯅ ꯇꯥꯒꯅꯤ ꯍꯥꯏꯕꯒꯤ ꯋꯥꯈꯜ ꯑꯗꯨꯒꯨꯝꯕ ꯑꯩꯈꯣꯏ ꯀꯔꯤꯝꯇ ꯈꯟꯕ ꯂꯩꯇꯦ꯫ ꯃꯁꯤ ꯃꯇꯝ ꯈꯔ ꯆꯪꯕ ꯈꯣꯠꯄ ꯇꯧꯕꯗꯨꯗꯤ ꯑꯩꯈꯣꯏ ꯉꯥꯏꯕ ꯇꯥꯕꯅꯤ ꯍꯥꯏꯕ ꯇꯥꯔꯦ꯫ ꯃꯔꯝꯗꯤ ꯀꯩꯒꯤꯅꯣ ꯍꯥꯏ ꯇꯥꯔꯗ, ꯑꯩꯈꯣꯏ ꯉꯁꯥꯏꯒꯤ ꯊꯕꯛ ꯑꯃ ꯍꯥꯏꯕꯁꯤ ꯑꯩꯈꯣꯏꯁꯨ ꯉꯁꯥꯏꯒꯤ ꯇꯧꯅꯤꯡꯉꯤ ꯍꯥꯏꯗꯅꯁꯨ ꯍꯦꯛꯇ ꯀꯩꯅꯣ ꯇꯧꯕ ꯌꯥꯗꯕꯅꯤꯅ, ꯑꯗꯨꯕꯨ ꯉꯥꯏꯕ ꯍꯥꯏꯕꯁꯤ ꯀꯣꯔꯠꯅ ꯄꯤꯈꯤꯕ ꯃꯇꯝ ꯍꯥꯏꯕ ꯑꯃ ꯂꯩꯈ꯭ꯔꯕꯅꯤ꯫ ꯁꯨꯄ꯭ꯔꯤꯝ ꯀꯣꯔꯠꯅ ꯇꯥꯈꯤꯕ ꯊꯥ 3ꯒꯤ ꯃꯇꯝ, ꯍꯥꯏ ꯀꯣꯔꯠꯅ ꯊꯥ 3ꯒꯤ ꯃꯇꯝ ꯄꯤꯈꯤꯕ, ꯀꯟꯇꯦꯝ ꯇꯧꯈꯤꯕ, ꯀꯩꯗꯧꯕ ꯀꯩꯗꯧꯕ, ꯍꯧꯖꯤꯛ ꯑꯩ ꯀꯣꯔꯠꯀꯤ ꯃꯇꯥꯡꯁꯤꯗꯤ ꯌꯥꯝ ꯀꯥ ꯍꯦꯟꯅ ꯀꯩꯅꯣ ꯄꯨꯊꯣꯛꯆꯔꯣꯏ꯫ ꯑꯗꯨ ꯂꯣꯏꯅ ꯂꯣꯏꯅꯅ ꯑꯩꯈꯣꯏ ꯈꯖꯤꯛꯇꯪ ꯑꯩꯈꯣꯏ ꯊꯨꯖꯤꯜꯂꯛꯅꯕ ꯍꯥꯏꯗꯅ, ꯑꯗꯒꯤ ꯑꯩꯈꯣꯏ ꯋꯥꯕꯅ ꯍꯦꯟꯖꯜꯂꯛꯇꯅ ꯑꯩꯈꯣꯏꯁꯦ ꯑꯁꯨꯛꯀꯤ ꯃꯇꯤꯛ ꯁꯦꯟꯅ ꯑꯩꯈꯣꯏ ꯏꯃꯨꯡ ꯃꯅꯨꯡ ꯃꯦꯟꯇꯦꯟ ꯇꯧꯕ ꯀꯣꯟꯅꯔꯛꯇꯕꯅꯤꯅ ꯑꯩꯈꯣꯏ ꯐꯪꯉꯤꯕ ꯄꯣꯠꯁꯤꯅꯗꯤ ꯑꯩꯈꯣꯏ ꯈ꯭ꯋꯥꯡ ꯀꯣꯏꯁꯤꯜꯂꯛꯂꯦ꯫ ꯌꯥꯝ ꯁꯥꯊꯤꯅ ꯑꯩꯈꯣꯏ ꯐꯤꯕꯝ ꯁꯣꯛꯑꯕꯅꯤ ꯍꯣꯝ ꯒꯥꯔꯗꯁꯦ꯫ ꯑꯗꯨꯅ ꯃꯔꯝ ꯑꯣꯏꯔꯒ ꯑꯩꯈꯣꯏꯅ ꯍꯧꯅꯔꯨꯕ ꯇꯧꯗꯅ ꯃꯌꯥꯝ ꯑꯁꯤꯅ ꯍꯦꯛꯇ ꯑꯩꯅ ꯈꯥꯝꯗꯕꯗ ꯉꯝꯈꯤꯗ꯭ꯔꯕꯅꯤ꯫ ꯑꯩꯈꯣꯏꯒꯤ ꯑꯦꯁꯣꯁꯤꯌꯦꯁꯟꯒꯤ ꯄ꯭ꯔꯁꯤꯗꯦꯟꯅ "ꯉꯥꯏꯈꯣ, ꯉꯥꯏꯈꯣ, ꯍꯧꯖꯤꯛꯀꯤ ꯑꯅꯧꯕ ꯁꯔꯀꯥꯔꯁꯤꯗꯤ ꯃꯑꯣꯡ ꯑꯃꯅꯤ"꯫ ꯑꯗꯣ ꯑꯩꯈꯣꯏ ꯃꯌꯥꯝ ꯄꯨꯝꯅꯃꯛꯁꯨ ꯂꯣꯏꯅ ꯄ꯭ꯔꯦꯁ ꯃꯦꯗꯤꯌꯥꯒꯤ ꯊꯣꯡꯗꯒꯤ ꯀꯩꯗꯒꯤ ꯀꯔꯤꯗꯒꯤ ꯃꯌꯥꯝ ꯂꯣꯏꯅ ꯈꯪꯉꯤꯕꯅꯤ꯫ ꯍꯥꯏꯔꯤꯕ ꯅꯨꯃꯤꯠ 100ꯒꯤ ꯃꯅꯨꯡꯗ ꯇꯧꯒꯗꯕ ꯊꯕꯛ, ꯑꯗꯩ ꯑꯗꯨ ꯑꯗꯥ ꯍꯥꯏꯗꯅ, ꯄꯤꯗ꯭ꯔꯤꯕ ꯊꯥ 3ꯒ ꯆꯝ ꯈꯔ ꯈꯛ ꯉꯥꯏꯔꯤꯕ ꯑꯁꯤꯒꯨꯝꯕ ꯁꯤꯗ ꯃꯌꯥꯝ ꯑꯃ ꯉꯁꯥꯏ ꯃꯌꯥꯝꯅꯁꯨ ꯑꯩꯈꯣꯏ ꯁꯥꯔ ꯃꯪꯒꯤꯅꯁꯨ ꯄꯟꯕꯤꯈ꯭ꯔꯦ꯫ ꯑꯦꯟꯇꯤ ꯀꯔꯞꯁꯟ ꯁꯦꯟ ꯍꯥꯡꯗꯅ ꯀꯩꯗꯧꯗꯅ ꯀꯩꯗꯧꯗꯅ ꯃꯌꯥꯝ ꯑꯃ ꯃꯔꯥꯜ ꯂꯩꯕ ꯀꯔꯤ ꯀꯔꯥ ꯃꯌꯥꯝ ꯑꯃ ꯐꯥꯗꯅ ꯄꯅꯤꯁꯃꯦꯟ ꯇꯧꯗꯅ ꯈꯣꯠꯇꯅ ꯇꯧꯕꯁꯤ ꯑꯩꯈꯣꯏ ꯌꯥꯝꯅ ꯅꯨꯡꯉꯥꯏꯕ ꯑꯩꯈꯣꯏ ꯐꯥꯎꯏ꯫ ꯄ꯭ꯔꯖꯥ, ꯃꯅꯤꯄꯨꯔꯗ ꯂꯩꯕ ꯄ꯭ꯔꯖꯥ ꯄꯨꯝꯅꯃꯛ ꯑꯄꯦꯟꯕ ꯅꯨꯡꯉꯥꯏꯕ ꯍꯥꯏꯕ ꯇꯥꯔꯦ꯫ ꯍꯟꯗꯛꯀꯤ ꯁꯔꯀꯥꯔꯁꯤꯗꯤ ꯄꯨꯔꯥ ꯃꯑꯣꯡ ꯑꯃꯅꯤ ꯍꯥꯏꯕꯁꯦ ꯑꯩꯈꯣꯏꯁꯨ ꯌꯥꯝꯅ ꯅꯨꯡꯉꯥꯏ ꯍꯥꯏꯅꯤꯡꯉꯥꯏ ꯂꯩꯇꯅ꯫ ꯃꯃꯥꯡꯒꯤ ꯃꯇꯝꯗ ꯆꯍꯤ 2ꯒꯤ ꯃꯇꯝ, 2015ꯗꯒꯤꯅ 17 ꯍꯧꯔꯛꯄ ꯐꯥꯎꯕ ꯆꯍꯤ 2ꯁꯦ ꯑꯩꯈꯣꯏ ꯆꯤꯐ ꯃꯤꯅꯤꯁꯇꯔ ꯑꯃꯨꯛꯇ ꯎꯅꯖꯒꯦ ꯍꯥꯏꯅ ꯑꯌꯥꯕ ꯂꯧꯕꯗ ꯑꯌꯥꯕ ꯄꯤꯔꯛꯈꯤꯗꯕꯅꯤ꯫ ꯑꯗꯨꯕꯨ ꯍꯟꯗꯛꯀꯤ ꯊꯥ 3ꯒꯤ ꯃꯇꯝꯈꯛ ꯉꯥꯏꯔꯤꯕ ꯑꯩꯈꯣꯏꯒꯤ ꯁꯔꯀꯥꯔꯁꯤꯒꯤ ꯑꯣꯅꯔꯦꯕꯜ ꯆꯤꯐ ꯃꯤꯅꯤꯁꯇꯔꯁꯦ ꯑꯩꯈꯣꯏꯅ ꯎꯅꯖꯒꯦ ꯍꯥꯏꯕ ꯃꯇꯝꯗ ꯑꯩ ꯏꯁꯥ ꯉꯁꯤꯒ ꯊꯥꯅ ꯑꯅꯤꯔꯛ ꯎꯅꯖꯈ꯭ꯔꯦ ꯍꯥꯏꯕ꯫ ꯑꯗꯨꯅ ꯌꯥꯝꯅ ꯍꯥꯏꯅꯤꯡꯉꯥꯏ ꯂꯩꯇꯅ ꯑꯩꯈꯣꯏ ꯀꯩꯅꯣ ꯇꯧꯕꯅꯤ꯫ ꯑꯗꯨꯅ ꯑꯩꯅ ꯊꯝꯖꯅꯤꯡꯉꯤꯕꯗꯤ ꯑꯩꯈꯣꯏ ꯁꯔꯀꯥꯔꯒꯤ ꯃꯥꯏꯀꯩꯗ ꯑꯩꯈꯣꯏꯒꯤ ꯄꯣꯠ ꯑꯁꯤ ꯂꯣꯏꯅ ꯂꯣꯏꯁꯤꯜꯂꯒ ꯍꯥꯏꯕ ꯇꯥꯔꯦ, ꯑꯩꯈꯣꯏ ꯌꯥꯝꯅ ꯅꯛꯅ ꯄꯣꯠꯁꯤ ꯑꯩꯈꯣꯏ ꯂꯩꯔꯕꯅꯤ꯫ ꯑꯗꯨꯅ ꯑꯊꯨꯕ ꯃꯇꯝꯗ ꯑꯩꯈꯣꯏ ꯃꯤꯅꯨꯡꯁꯤ ꯀꯔꯤ ꯀꯔꯥ ꯂꯣꯏꯅ ꯌꯦꯡꯕꯤꯔꯒ ꯃꯔꯝ ꯆꯥꯕ ꯄꯣꯠ ꯑꯣꯏꯕꯅꯤꯅ ꯑꯩꯈꯣꯏ ꯑꯊꯨꯕ ꯃꯇꯝꯗ ꯑꯩꯈꯣꯏ ꯂꯣꯏꯁꯤꯟꯕꯤꯌꯨ ꯍꯥꯏꯕ ꯋꯥꯐꯝꯁꯦ ꯂꯣꯏꯁꯤꯟꯕꯤꯌꯨ ꯍꯥꯏꯕ ꯋꯥꯐꯝꯅꯤ, ꯑꯗꯨꯒ ꯂꯣꯏꯁꯤꯜꯂꯛꯀꯅꯤ ꯍꯥꯏꯕꯒꯤ ꯑꯆꯧꯕ ꯊꯥꯖꯕ ꯂꯩ꯫ ꯊꯥꯖꯕ ꯂꯩ꯫ ꯊꯥꯖꯩ꯫ ꯑꯣꯖꯥ ꯁꯥꯟꯇꯀꯨꯃꯥꯔ, ꯃꯔꯨꯑꯣꯏꯅ ꯑꯩꯅ ꯈꯟꯕꯗ ꯉꯔꯥꯡ ꯌꯥꯅꯕ ꯄꯨꯔꯛꯈ꯭ꯔꯕꯅꯤ, ꯇꯥꯡ 24, ꯊꯥ 6, 2017, ꯉꯔꯥꯡꯁꯤ ꯁꯦꯇꯔꯗꯦ ꯅꯨꯃꯤꯠꯁꯤ, ꯑꯃꯦꯁꯇꯥꯒꯤ ꯑꯣꯏꯅꯗꯤ ꯌꯥꯝꯅ ꯃꯥꯏ ꯄꯥꯛꯄ ꯃꯤꯀꯨꯞ ꯍꯥꯏꯕꯗꯨ ꯍꯥꯏꯕ ꯇꯥꯏ, ꯌꯥꯅꯈ꯭ꯔꯕꯅꯤꯅ ꯁ꯭ꯇ꯭ꯔꯥꯏꯛ ꯀꯣꯜ ꯑꯣꯐ ꯑꯩꯅ ꯈꯟꯕꯗ ꯇꯧꯔꯝꯃꯅꯤꯅ ꯈꯜꯂꯤ, ꯇꯧꯕꯤꯈ꯭ꯔꯕ꯭ꯔꯥ? ꯑꯗꯨꯒ ꯃꯔꯨꯑꯣꯏꯅ ꯑꯦꯖꯨꯀꯦꯁꯟꯒꯤꯁꯨ ꯑꯅꯧꯕ ꯁꯔꯀꯥꯔ ꯂꯥꯛꯄꯗꯒꯤ ꯑꯦꯖꯨꯀꯦꯁꯟ ꯄꯣꯂꯤꯁꯤ ꯁ꯭ꯇ꯭ꯔꯤꯝꯂꯥꯏꯟ ꯇꯧꯕꯒꯤ ꯋꯥꯐꯝ ꯑꯃꯁꯨ ꯌꯥꯝ ꯀꯟꯅ ꯂꯥꯛꯇꯤ ꯂꯥꯛꯅꯔꯤ꯫ ꯑꯗꯨꯕꯨ ꯑꯣꯖꯥꯁꯤꯡꯒꯤ ꯃꯔꯛꯇꯁꯨ ꯁꯔꯀꯥꯔꯒꯤ ꯁꯦꯝꯃꯛꯄ ꯄꯣꯂꯤꯁꯤꯗꯨꯅ ꯑꯃꯅꯤ, ꯄꯣꯂꯤꯁꯤꯗꯨꯗ ꯃꯇꯦꯡ ꯄꯥꯡꯁꯤꯟꯕ, ꯑꯗꯨꯒ ꯑꯣꯖꯥꯁꯤꯡ ꯑꯆꯨꯝꯕ ꯇꯧꯕ ꯑꯣꯖꯥ ꯃꯌꯥꯝꯁꯨ ꯌꯥꯎꯔꯤ꯫ ꯑꯗꯨꯒ ꯀꯔꯤꯒꯨꯝꯕ ꯀꯥꯟꯗ ꯉꯁꯥꯏꯒꯤ ꯃꯍꯨꯠꯀ ꯊꯥꯕ ꯈꯣꯠꯄ, ꯁꯤꯟꯗꯣꯛ ꯁꯤꯟꯖꯤꯟ, ꯃꯦꯅꯤꯄꯨꯂꯦꯁꯟ ꯈꯔꯗꯤ ꯑꯗꯨꯝ ꯂꯩꯇꯕꯗꯤ ꯅꯠꯇꯦ꯫ ꯁ꯭ꯋꯥꯏꯒꯁꯤꯁꯨ ꯑꯗꯨꯝ ꯑꯣꯖꯥꯁꯤꯡꯒꯤ ꯃꯔꯛꯇꯁꯨ ꯃꯁꯥꯅ ꯃꯁꯥꯕꯨ ꯆꯦꯛ ꯇꯧꯖꯕꯒꯤ ꯐꯤꯕꯝꯗꯣ ꯃꯊꯧ ꯇꯥꯔꯛꯀꯅꯤ ꯍꯥꯏꯕꯁꯤꯗ ꯑꯣꯖꯥ ꯁꯥꯟꯇꯀꯨꯃꯥꯔ ꯀꯔꯤ ꯃꯣꯠ ꯊꯝꯕꯤꯅꯤꯡꯉꯤ? ꯑꯩꯈꯣꯏ ꯉꯔꯥꯡ ꯒꯚꯔꯟꯃꯦꯟꯠꯅ ꯑꯩꯈꯣꯏꯗ ꯑꯩꯈꯣꯏꯒꯤ ꯌꯥꯅꯖꯕ ꯁꯤꯒꯤ ꯅꯨꯡꯉꯥꯏꯕ ꯐꯣꯡꯗꯣꯛꯆꯕ ꯍꯥꯏꯇꯥꯔꯦ꯫ ꯑꯩꯈꯣꯏ ꯉꯁꯤ ꯑꯌꯨꯛꯁꯤꯃꯛ ꯑꯩꯈꯣꯏ ꯍꯣꯜ ꯑꯃꯗ ꯑꯩꯈꯣꯏ ꯂꯩꯖꯔꯤꯕ ꯑꯩꯈꯣꯏꯒꯤ ꯑꯦꯁꯣꯁꯤꯌꯦꯁꯟꯒꯤ ꯍꯣꯜꯁꯤꯗ ꯉꯁꯤ ꯑꯣꯖꯥ ꯃꯤ 400, 500ꯒꯨꯝꯕ ꯇꯤꯜꯂꯦ꯫ ꯑꯗꯨꯒ ꯑꯩꯈꯣꯏ ꯃꯗꯨꯗ ꯋꯥꯔꯦꯞ ꯑꯃ ꯂꯧꯔꯒ ꯑꯩꯈꯣꯏ ꯁ꯭ꯇ꯭ꯔꯥꯏꯛꯁꯦ ꯀꯣꯜ ꯑꯣꯐ ꯇꯧꯔꯦ, ꯑꯩꯈꯣꯏ ꯉꯁꯤꯗꯤ ꯁꯔꯀꯥꯔ ꯍꯟꯗꯣꯛꯑꯦ ꯍꯥꯏꯕꯒꯤ ꯑꯩꯈꯣꯏ ꯄ꯭ꯔꯦꯁ ꯔꯤꯂꯤꯁ ꯊꯣꯛꯆꯈ꯭ꯔꯦ꯫ ꯍꯣꯏ꯫ ꯂꯣꯏꯅꯅ ꯑꯩꯅ ꯄꯟꯖꯅꯤꯡꯉꯤꯕꯗꯤ, ꯑꯩꯈꯣꯏꯁꯤ ꯒꯚꯔꯟꯃꯦꯟꯠꯀꯤ ꯁ꯭ꯀꯨꯜꯒꯤ ꯑꯣꯖꯥꯅꯤ꯫ ꯑꯗꯣ ꯍꯧꯖꯤꯛꯀꯤ ꯂꯩꯔꯤꯕ ꯄꯕ꯭ꯂꯤꯛ ꯇ꯭ꯔꯦꯟꯁꯤꯗ ꯂꯩꯔꯤꯁꯤꯡꯁꯤꯗ ꯄ꯭ꯔꯥꯏꯚꯦꯠꯀꯤ ꯁ꯭ꯀꯨꯜꯁꯤꯡꯁꯤꯗ ꯍꯦꯟꯅ ꯊꯥꯖꯕ ꯑꯗꯨꯒꯨꯝꯕ, ꯑꯗꯒꯤ ꯍꯦꯟꯅ ꯄꯔꯤꯈꯥꯒꯤ ꯄꯥꯔꯁꯦꯟꯇꯦꯖꯇꯁꯨ ꯀꯔꯤꯁꯨ ꯈꯔ ꯍꯦꯟꯅ ꯋꯥꯡꯅ ꯂꯩꯕ, ꯒꯚꯔꯟꯃꯦꯟꯠꯀꯤ ꯁ꯭ꯀꯨꯜꯁꯤꯅ ꯍꯦꯟꯅ ꯁꯣꯠꯊꯔꯛꯄꯒꯤ ꯐꯤꯕꯝ ꯑꯃ ꯂꯩꯕꯁꯤ ꯑꯩꯈꯣꯏꯗꯁꯨ ꯌꯥꯝ ꯅꯨꯡꯉꯥꯏꯇꯕ ꯐꯥꯎꯏ꯫ ꯑꯗꯨꯕꯨ ꯒꯚꯔꯟꯃꯦꯟꯠꯅꯁꯨ ꯑꯩꯈꯣꯏꯅ ꯄꯥꯝꯖꯔꯤꯕ ꯊꯕꯛꯁꯤꯡ ꯑꯁꯤ ꯃꯄꯨꯡ ꯐꯥꯅ ꯄꯥꯡꯊꯣꯛꯄꯤꯔꯛꯑꯕꯅꯤꯅ, ꯑꯩꯈꯣꯏꯁꯨ ꯑꯩꯈꯣꯏꯒꯤ ꯗ꯭ꯌꯨꯇꯤꯗ ꯈꯔ ꯍꯦꯟꯅ ꯃꯣꯔ ꯑꯩꯈꯣꯏ ꯁꯦꯀ꯭ꯔꯤꯐꯥꯏꯁ ꯇꯧꯕ ꯑꯃ ꯆꯪꯉꯤ꯫ ꯑꯗꯣ ꯑꯩꯈꯣꯏꯅꯁꯨ ꯎꯖꯕꯗ ꯑꯩꯈꯣꯏꯒꯤ ꯃꯅꯤꯄꯨꯔꯁꯤꯃꯛꯁꯤ ꯑꯩꯈꯣꯏꯒꯤ have and have not, have not ꯍꯥꯏꯕꯗꯤ there is a wide demarcation, there is a demarcation between have and have not. ꯂꯩꯔꯤꯕ ꯂꯥꯏꯔꯕ ꯑꯃꯁꯨꯡ ꯏꯅꯥꯛ ꯈꯨꯟꯕꯒꯤ ꯃꯔꯛꯇ ꯂꯩꯔꯤꯕ ꯂꯩ ꯑꯁꯤ ꯅꯣꯡꯃ ꯅꯣꯡꯃꯒꯤ ꯑꯁꯨꯝ ꯑꯁꯨꯝ ꯂꯥꯎꯊꯣꯔꯛꯄ ꯑꯃꯈꯛ ꯂꯩꯔꯤꯁꯤ, ꯃꯁꯤꯕꯨ ꯃꯦꯀꯞ ꯇꯧꯒꯦ ꯍꯥꯏꯕ ꯂꯩꯔꯗꯤ ꯑꯩꯈꯣꯏ ꯒꯚꯔꯟꯃꯦꯟꯠ ꯁ꯭ꯀꯨꯜꯁꯤ ꯐꯒꯠꯍꯟꯕꯁꯤ ꯌꯥꯝ ꯃꯔꯨ ꯑꯣꯏꯌꯦꯅ ꯈꯜꯂꯤ꯫ ꯍꯥꯏꯗꯤ ꯑꯩꯈꯣꯏ ꯄ꯭ꯔꯥꯏꯚꯦꯠꯀꯤ ꯁ꯭ꯀꯨꯜꯗ ꯇꯝꯖꯔꯤꯕ ꯑꯗꯨꯒꯨꯝꯕ ꯁꯥꯇ꯭ꯔꯁꯤꯡ ꯑꯗꯨꯗꯤ ꯋꯦꯜ ꯇꯨ ꯗꯨ ꯑꯣꯏꯕ, ꯐꯖꯅ ꯐꯤ ꯄꯤꯕ ꯉꯝꯕ, ꯐꯖꯅ ꯇ꯭ꯌꯨꯁꯟ ꯇꯧꯕ ꯉꯝꯕꯗꯨ ꯉꯥꯛꯇꯒꯤꯅꯤ꯫ ꯑꯗꯨꯕꯨ ꯍꯥꯏꯔꯤꯕ ꯏꯅꯥꯛ ꯈꯨꯟꯕꯁꯤꯡ ꯑꯗꯨꯒꯤ ꯂꯝꯕꯤꯗꯨ ꯃꯇꯨꯡ ꯏꯟꯒꯦ ꯍꯥꯏꯔꯒꯗꯤ ꯒꯚꯔꯟꯃꯦꯟꯠ ꯁ꯭ꯀꯨꯜꯁꯦ ꯍꯤꯡꯒꯠꯇꯕ ꯌꯥꯗꯦ ꯍꯥꯏꯕꯁꯤ ꯇꯉꯥꯏ ꯐꯗꯕ ꯑꯃꯅꯦꯅ ꯈꯟꯖꯩ꯫ ꯑꯗꯨ ꯑꯣꯀꯦ꯫ ꯑꯣꯖꯥ ꯃꯪꯒꯤꯒꯤ ꯑꯣꯏꯅ ꯑꯔꯣꯏꯕ ꯋꯥꯍꯪ, ꯑꯗꯨ ꯀꯩꯁꯨ ꯀꯥꯏꯗꯦ, ꯁꯄ꯭ꯂꯤꯃꯦꯟ ꯇꯧꯕꯤꯌꯨ ꯑꯣꯖꯥ꯫ ꯑꯩꯒꯤ ꯋꯥꯍꯪꯁꯤꯁꯨ ꯊꯝꯖꯍꯧꯒꯦ, ꯃꯗꯨꯗꯤ ꯉꯁꯥꯏ ꯑꯣꯖꯥꯅ ꯑꯃꯈꯛ ꯌꯥꯝ ꯅꯨꯡꯉꯥꯏꯕ ꯀꯩꯅꯣ ꯍꯥꯏꯇꯥꯔꯦ, ꯖꯒꯥ ꯍꯥꯏꯇꯥꯔꯦ, ꯃꯔꯝ ꯆꯥꯕ ꯗꯤꯃꯥꯟꯁꯤꯡꯗꯣ ꯀꯨꯏꯅ ꯀꯨꯏꯅ ꯄꯤꯊꯣꯛꯇꯕꯗꯨꯅ ꯃꯔꯝ ꯑꯣꯏꯔꯀꯥꯟꯗ ꯀꯔꯤꯒꯨꯝꯕ ꯀꯥꯟꯗ ꯏꯊꯧꯗ ꯄꯨꯛꯅꯤꯡ ꯆꯪꯗꯅꯕꯒꯤ ꯃꯔꯝ ꯑꯃꯗꯤ ꯑꯗꯨꯝ ꯑꯣꯏꯍꯟꯕꯅꯤ ꯍꯥꯏꯕꯒꯤ ꯋꯥꯐꯝ ꯑꯃ ꯊꯝꯃꯛꯏ꯫ ꯑꯗꯨꯒ ꯄ꯭ꯂꯁ ꯉꯁꯥꯏꯒꯤ ꯄ꯭ꯔꯥꯏꯚꯦꯠ ꯁ꯭ꯀꯨꯜꯒ ꯁꯔꯀꯥꯔꯒꯤ ꯁ꯭ꯀꯨꯜꯒ ꯆꯥꯡꯗꯝꯅ ꯀꯥꯟꯗ ꯁꯔꯀꯥꯔꯒꯤ ꯁ꯭ꯀꯨꯜꯁꯤꯡꯁꯦ in terms of infrastructure ꯈꯪꯗꯦ, ꯑꯗꯒꯤ ꯐꯦꯁꯤꯂꯤꯇꯤ ꯈꯪꯗꯦ, ꯏꯋꯥꯠ ꯋꯥꯠꯄꯗꯧꯅ ꯇꯧꯕ ꯃꯃꯤ ꯑꯃ ꯇꯥꯔꯤꯁꯦ꯫ ꯁꯤꯒꯤ ꯃꯇꯥꯡꯁꯤꯗ ꯈꯔ ꯊꯝꯕꯤꯌꯨ, ꯑꯣꯖꯥ, ꯁꯄ꯭ꯂꯤꯃꯦꯟꯁꯨ ꯇꯧꯕꯤꯌꯨ꯫ ꯉꯁꯥꯏꯒꯤ ꯑꯩꯅ ꯑꯃ ꯑꯇꯩꯗꯤ ꯇꯧꯖꯗ꯭ꯔꯁꯨ, ꯑꯣꯖꯥ ꯍꯥꯏꯕꯗꯨꯗ ꯑꯩꯅ ꯑꯣꯖꯥ ꯁꯃꯥꯖꯕꯨ ꯆꯩꯖꯕ ꯅꯠꯇꯦꯀꯣ꯫ ꯍꯧꯖꯤꯛꯀꯤꯁꯦ, ꯍꯧꯖꯤꯛꯀꯤ ꯁꯔꯀꯥꯔꯒꯤ ꯍꯥꯟꯅꯒꯤꯗꯤ ꯑꯁꯣꯏꯕꯁꯨ ꯂꯩꯀꯣ, ꯑꯅꯤꯒꯤ ꯒꯦꯞ ꯑꯃ ꯂꯩꯕꯗꯒꯤ ꯅꯥꯝꯃꯇꯗ ꯅꯠꯇꯦ ꯑꯩꯅ ꯍꯥꯏꯖꯔꯤꯁꯦ꯫ ꯍꯧꯖꯤꯛꯀꯤ ꯂꯩꯔꯤꯕ ꯁ꯭ꯔꯤ ꯑꯣꯅꯔꯦꯕꯜ ꯕꯤꯔꯦꯟꯅ ꯂꯨꯆꯤꯡꯕ ꯆꯤꯐ ꯃꯤꯅꯤꯁꯇꯔ, ꯁ꯭ꯔꯤ ꯊꯣꯛꯆꯣꯝ ꯔꯥꯙꯦꯁ꯭ꯌꯥꯝꯅ ꯏꯗꯨꯀꯦꯁꯟ ꯃꯤꯅꯤꯁꯇꯔ ꯑꯣꯏꯕꯁꯤꯅ ꯍꯥꯏꯔꯤꯁꯤꯗꯤ ꯑꯅꯧꯕ ꯀꯝꯄ꯭ꯂꯤꯠ ꯆꯦꯟꯖ ꯑꯃ, ꯕꯤꯜꯗꯤꯡ ꯁꯥꯕꯗꯁꯨ, ꯑꯣꯖꯥꯁꯤꯡꯗꯁꯨ, ꯑꯣꯖꯥꯒꯤ ꯀꯣꯑꯣꯄꯔꯦꯁꯟ ꯌꯥꯎꯗꯅ ꯑꯣꯖꯥꯕꯨ ꯕꯦꯕꯥꯔ ꯇꯧꯗꯅ, ꯑꯣꯖꯥꯁꯤꯡꯕꯨ ꯔꯤꯒꯥꯔꯗ ꯇꯧꯕ, ꯉꯁꯥꯏ ꯍꯥꯏꯈ꯭ꯔꯦ, ꯑꯦꯝꯕꯨꯂꯦꯟꯁꯇ ꯄꯨꯏꯒ ꯍꯥꯏꯔꯤꯁꯦꯀꯣ꯫ ꯑꯣꯖꯥ ꯍꯥꯏꯕꯁꯤꯅ ꯑꯩꯈꯣꯏꯒꯤ ꯈ꯭ꯋꯥꯏꯗꯒꯤ ꯁꯃꯥꯖ ꯑꯁꯤ ꯁꯦꯝꯒꯗꯧꯔꯤꯕꯅꯤꯀꯣ, ꯅꯍꯥꯔꯣꯜꯁꯤꯡꯁꯦ꯫ ꯑꯗꯨꯅ ꯍꯧꯖꯤꯛꯀꯤ ꯁꯔꯀꯥꯔꯒꯤꯗꯤ ꯄ꯭ꯔꯥꯏꯚꯦꯠ ꯁ꯭ꯀꯨꯜꯒꯤ ꯄꯣꯂꯤꯁꯤ ꯑꯃ, ꯒꯣꯔꯃꯦꯟꯒꯤ ꯁ꯭ꯀꯨꯜ ꯑꯁꯦ ꯃꯁꯤ ꯀꯟꯁꯇ꯭ꯔꯛꯁꯟꯗ, ꯑꯣꯖꯥ ꯍꯥꯞꯄꯗ, ꯑꯗꯨꯗꯒꯤ ꯔꯦꯁꯅꯦꯂꯥꯏꯖꯦꯁꯟ ꯇꯧꯕꯗ, ꯑꯣꯖꯥꯒꯤ ꯇ꯭ꯔꯦꯅꯤꯡ ꯄꯤꯕꯗ, ꯑꯗꯨꯒ ꯂꯣꯏꯅꯅ ꯁꯔꯕ ꯁꯤꯛꯁꯥ ꯑꯚꯤꯌꯥꯟꯗ ꯃꯤꯗ ꯗꯦ ꯃꯤꯜ ꯄꯤꯖꯕꯗ ꯑꯦꯛꯗꯝ ꯀ꯭ꯂꯤꯟ ꯍꯥꯏꯔꯤꯁꯤ ꯃꯤꯅꯤꯁꯇꯔꯒꯤ, MLAꯒꯤ ꯅꯠꯇꯕ, ꯄ꯭ꯔꯖꯥ ꯏꯟꯚꯣꯜꯚ ꯇꯧꯕ, ꯄꯤꯄꯜ ꯄꯥꯔꯇꯤꯁꯤꯄꯦꯁꯟ꯫ ꯑꯣꯖꯥꯗꯨꯅ ꯃꯥꯒꯤ ꯌꯨꯝ, ꯃꯁꯥꯒꯤ ꯃꯌꯨꯝ ꯑꯣꯏꯍꯟꯕ꯫ ꯍꯥꯟꯅꯒꯤꯁꯤꯅ ꯀꯔꯤ ꯇꯧꯒꯦꯕꯨ, ꯔꯝꯁꯥꯒꯤ ꯁ꯭ꯀꯨꯜ ꯁꯥꯕꯁꯦ ꯍꯦꯗ ꯃꯥꯁꯇꯔꯒꯤ ꯑꯦꯀꯥꯎꯟꯗ ꯆꯪꯉꯒ ꯍꯦꯗ ꯃꯥꯁꯇꯔꯅ ꯁꯣꯏ ꯇꯧꯔ ꯁꯥꯏꯌꯦꯕꯀꯣ꯫ ꯑꯗꯨꯕꯨ ꯍꯥꯟꯅꯗꯤ ꯀꯔꯤꯒꯤꯅꯣ ꯈꯪꯗꯦ, ꯀ꯭ꯋꯥꯂꯤꯇꯤꯁꯦ ꯑꯣꯖꯥ ꯆꯩꯕꯩ ꯅꯠꯇꯦꯀꯣ, ꯁꯥꯔꯝꯗꯦ꯫ ꯍꯧꯖꯤꯛꯇꯤ ꯃꯗꯨ ꯌꯥꯔꯣꯏꯗꯧꯔꯤꯕꯀꯣ꯫ ꯐꯖꯅ ꯑꯣꯖꯥꯗꯁꯨ ꯄꯨꯛꯅꯤꯡ ꯆꯪꯕ, ꯑꯣꯖꯥꯁꯨ, ꯑꯣꯖꯥꯗꯨꯅ ꯊꯋꯥꯏ ꯌꯥꯎꯗ꯭ꯔꯕ, ꯑꯣꯖꯥꯗꯨꯅꯕꯨ ꯁꯦꯝꯒꯠꯄꯤꯗ꯭ꯔꯕ, ꯑꯣꯖꯥ ꯆꯩꯕꯩ ꯅꯠꯇꯦꯀꯣ, ꯑꯣꯖꯥꯗꯨ ꯌꯥꯎꯗ꯭ꯔꯗꯤ ꯁꯔꯀꯥꯔ ꯐꯅ ꯑꯐꯕ ꯂꯥꯛꯑꯁꯨ ꯁ꯭ꯀꯨꯜꯗꯨ ꯐꯕ ꯉꯝꯃꯔꯣꯏ꯫ ꯑꯗꯨꯅ ꯍꯧꯖꯤꯛꯁꯤꯗ ꯂꯥꯛꯀꯗꯧꯔꯤꯁꯤ ꯑꯅꯧꯕ ꯏꯗꯨꯀꯦꯁꯟ ꯄꯣꯂꯤꯁꯤ, ꯑꯗꯨꯗꯒꯤ ꯁ꯭ꯄꯣꯔꯠ ꯀꯩꯅꯣꯗ ꯂꯣꯏꯅꯃꯛꯁꯦ ꯄꯨꯝꯅꯃꯛ ꯀꯝꯄ꯭ꯂꯤꯠ ꯆꯦꯟꯖ, ꯕꯤꯜꯗꯤꯡ, ꯂꯦꯇ꯭ꯔꯤꯟ, ꯑꯗꯨꯗꯒꯤ ꯋꯥꯇꯔ ꯇꯦꯡꯀꯤ, ꯐꯔꯅꯤꯆꯔ, ꯑꯗꯨꯗꯒꯤ ꯐꯪꯉꯤꯕ ꯐꯦꯁꯤꯂꯤꯇꯤ, ꯏꯟꯐ꯭ꯔꯥꯁ꯭ꯇ꯭ꯔꯛꯆꯔ꯫ ꯁꯤ ꯖꯥꯕꯦꯀꯔ ꯂꯥꯛꯑꯝꯃꯦ꯫ ꯂꯋꯔ ꯄ꯭ꯔꯥꯏꯃꯥꯔꯤ ꯑꯦꯟ ꯑꯄꯔ ꯄ꯭ꯔꯥꯏꯃꯥꯔꯤꯒꯤ ꯁ꯭ꯀꯨꯜ 100 ꯁꯦꯟꯇꯔꯅ ꯁꯦꯡꯁꯟ ꯇꯧꯔꯒ ꯌꯨꯅꯤꯌꯟ ꯍ꯭ꯌꯨꯃꯦꯟ ꯔꯤꯁꯣꯔꯁ ꯃꯤꯅꯤꯁꯇꯔꯅ ꯃꯅꯤꯄꯨꯔꯗ ꯁꯥꯔꯅꯤ꯫ ꯃꯗꯨ ꯐꯖꯅ ꯀ꯭ꯋꯥꯂꯤꯇꯤ ꯀꯟꯇ꯭ꯔꯣꯜ ꯇꯧꯔꯒ ꯁꯥꯒꯗꯧꯕ꯫ ꯍꯥꯏꯗꯤ ꯍꯦꯛ ꯆꯪꯅꯤꯡꯗꯅ ꯁ꯭ꯀꯨꯜꯗ ꯐꯝꯅꯤꯡꯕ꯫ ꯍꯥꯟꯅꯒꯤꯁꯤꯅ ꯁꯔꯀꯥꯔ ꯄ꯭ꯔꯥꯏꯚꯦꯠꯀꯤꯁꯤꯅ ꯇꯅꯥꯟ ꯇꯅꯥꯟ ꯃꯄꯨ ꯃꯔꯅꯥꯏ ꯑꯣꯏꯕꯅꯤ, ꯇꯅꯥꯟ ꯇꯅꯥꯟ ꯍꯦꯛ ꯁꯪꯕ꯫ ꯑꯩꯈꯣꯏꯒꯤ ꯍꯥꯟꯅꯒꯤ ꯂꯩꯔꯝꯃꯤꯕ ꯁ꯭ꯀꯨꯜꯁꯤꯡꯁꯤꯗꯤ ꯍꯦꯛ ꯆꯪꯕꯗ ꯑꯉꯥꯡꯁꯤꯡꯁꯦ ꯀꯤꯗꯅ ꯆꯪꯅꯤꯡꯗꯕꯀꯣ꯫ ꯁꯤ ꯄꯨꯝꯅꯃꯛꯁꯦ ꯃꯁꯤ ꯀꯝꯄ꯭ꯂꯤꯠ ꯆꯦꯟꯖ ꯑꯃ ꯂꯥꯛꯀꯅꯤ꯫ ꯃꯗꯨꯅꯤ ꯏꯗꯨꯀꯦꯁꯟ ꯄꯣꯂꯤꯁꯤ, ꯑꯅꯧꯕ ꯁꯔꯀꯥꯔꯒꯤ ꯑꯅꯧꯕ ꯋꯥꯈꯜ, your government, ꯑꯩꯈꯣꯏꯒꯤ ꯒꯣꯔꯃꯦꯟ, ꯑꯩꯈꯣꯏꯒꯤ ꯁꯔꯀꯥꯔ, ꯑꯩꯈꯣꯏꯒꯤ ꯃꯅꯤꯄꯨꯔ, ꯑꯩꯈꯣꯏꯒꯤ ꯁ꯭ꯀꯨꯜ, ꯑꯩꯒꯤ ꯏꯆꯥ, ꯑꯩꯈꯣꯏꯒꯤ ꯏꯆꯥ꯫ ꯑꯣꯀꯦ꯫ ꯁꯤꯗ ꯑꯅꯧꯕꯁꯤ ꯂꯥꯛꯀꯗꯧꯅꯤ꯫ ꯑꯗꯨꯒꯤꯅꯤ꯫ ꯑꯅꯧꯕ ꯂꯥꯛꯀꯗꯧꯅꯤ꯫ ꯑꯅꯧꯕ ꯂꯥꯛꯄꯁꯦ ꯌꯦꯡꯃꯤꯟꯅꯈꯤꯕ ꯇꯥꯔꯦ꯫ ꯑꯗꯨꯒ ꯑꯅꯧꯕ ꯂꯥꯛꯄꯅꯦ ꯑꯁꯦ ꯆꯦꯠꯅ ꯊꯥꯖꯕꯤꯌꯨ꯫ ꯆꯦꯠꯅ ꯊꯥꯖꯕꯤꯌꯨ꯫ ꯑꯅꯧꯕ ꯂꯥꯛꯀꯅꯤ ꯍꯥꯏꯔꯕꯅꯤꯅ ꯑꯣꯖꯥ ꯃꯪꯒꯤ, ꯑꯩꯅ ꯈꯟꯕꯗ ꯑꯆꯧꯕ ꯑꯍꯣꯡꯕ ꯑꯃꯗꯤ ꯄꯨꯔꯛꯇꯕ ꯌꯥꯗꯧ ꯃꯥꯟꯗꯦ꯫ ꯃꯔꯛꯁꯤꯗ ꯇꯥꯟꯖꯥ ꯑꯝꯇ ꯂꯧꯖꯕ ꯌꯥꯏ, ꯑꯣꯖꯥ? ꯍꯥꯏꯕꯤꯌꯨ, ꯍꯥꯏꯕꯤꯌꯨ꯫ ꯍꯧꯖꯤꯛꯀꯤ ꯑꯩꯈꯣꯏ ꯃꯃꯥꯡꯗ ꯑꯩꯈꯣꯏꯒꯤ ꯁ꯭ꯀꯨꯜ ꯏꯖꯨꯀꯦꯁꯟꯁꯤꯗ ꯑꯃꯨꯛ ꯑꯩꯈꯣꯏꯒꯤ ꯔꯦꯁꯅꯦꯂꯥꯏꯖꯦꯁꯟ ꯍꯥꯏꯅ ꯑꯩꯈꯣꯏ ꯍꯦꯛ ꯇꯧꯏ꯫ ꯔꯦꯁꯅꯦꯂꯥꯏꯖꯦꯁꯟꯁꯤꯒꯤ ꯃꯣꯏ ꯁꯦꯝꯃꯤꯕ ꯅꯣꯔꯝꯗꯨꯗꯤ ꯌꯥꯝ ꯐꯖꯈꯤ꯫ ꯑꯗꯨꯕꯨ ꯔꯦꯁꯅꯦꯂꯥꯏꯖꯦꯁꯟꯁꯤ ꯍꯦꯛ ꯇꯧꯔꯀꯥꯟꯗ ꯊꯥ ꯐꯥꯗꯦ, ꯂꯣꯏꯅꯃꯛ ꯃꯥꯒꯤ ꯃꯥꯒꯤ ꯁ꯭ꯀꯨꯜꯗ ꯂꯣꯏꯅ ꯍꯜꯂꯛꯈꯤ꯫ ꯑꯗꯣ ꯃꯁꯤꯒꯤ ꯌꯥꯝ ꯃꯔꯨ ꯑꯣꯏꯕ ꯃꯔꯝꯗꯤ, there is no any policy, there is no transfer policy. ꯇ꯭ꯔꯥꯟꯁꯐꯔꯒꯤ policy ꯌꯥꯎꯗꯅ, ꯄꯣꯂꯤꯁꯤ ꯌꯥꯎꯗꯕ ꯄꯣꯠ ꯑꯃ ꯍꯥꯏꯕꯁꯤ ꯌꯥꯝꯅ, ꯃꯁꯤ ꯌꯥꯝ ꯇꯧꯍꯩꯗꯕ, ꯌꯥꯝ ꯃꯑꯣꯡ ꯇꯥꯔꯣꯏꯗꯕ ꯊꯕꯛ ꯑꯃꯅꯦꯕ꯫ ꯑꯗꯣ ꯍꯟꯗꯛꯀꯤ ꯑꯩꯈꯣꯏ ꯏꯀꯥꯏ ꯈꯨꯝꯅꯖꯔꯤꯕ ꯑꯩꯈꯣꯏꯒꯤ ꯔꯥꯙꯦꯁ꯭ꯌꯥꯝ ꯏꯖꯨꯀꯦꯁꯟ ꯃꯟꯇ꯭ꯔꯤꯅ ꯑꯩꯈꯣꯏ ꯅꯍꯥꯟ ꯁꯤ ꯆꯪꯉ ꯋꯥꯔꯤ ꯁꯥꯟꯅꯕ ꯃꯇꯝꯗ ꯉꯁꯥꯏ ꯄꯟꯕꯤꯈꯤꯕꯗꯨꯗ ꯑꯩ ꯑꯃꯨꯛꯇꯪ ꯀꯟꯖꯧꯒꯦꯀꯣ꯫ ꯂꯩꯔꯤꯕ ꯒꯚꯔꯟꯃꯦꯟꯠꯁꯤꯒꯤ ꯃꯤꯅꯤꯁꯇꯔꯁꯤꯡꯁꯦ ꯅꯍꯥꯟ ꯃꯈꯩ ꯑꯩꯈꯣꯏ ꯃꯃꯥꯡꯗ ꯄꯥꯁ ꯑꯦꯛꯁꯄꯤꯔꯤꯌꯦꯟꯁꯇ ꯎꯅꯅꯕꯒꯤ ꯈꯨꯗꯣꯡꯆꯥꯕꯁꯦ ꯃꯇꯝ ꯑꯃꯗꯗꯤ ꯌꯥꯝꯅ ꯋꯥꯕ, ꯎꯅ ꯇꯥꯔꯒꯁꯨ ꯋꯥꯔꯤ ꯋꯥꯇꯥꯏ ꯁꯥꯟꯅꯕ ꯉꯝꯕꯒꯤ ꯈꯨꯗꯣꯡꯆꯥꯕꯁꯤ ꯄꯤꯕꯤꯗꯦꯕ꯫ ꯑꯗꯨꯕꯨ ꯍꯟꯗꯛꯀꯤꯗꯤ ꯄꯕ꯭ꯂꯤꯛ ꯗꯦ ꯅꯠꯇ꯭ꯔꯒ ꯂꯣꯏꯅꯅ ꯀꯥꯔꯤꯕ MLAꯁꯤꯡ ꯑꯗꯒꯤ ꯂꯩꯔꯤꯕ ꯄꯥꯔꯂꯤꯌꯥꯃꯦꯟꯇꯔꯤ ꯁꯦꯀ꯭ꯔꯦꯇꯔꯤꯁꯤꯡ ꯑꯁꯤ ꯑꯩꯈꯣꯏ ꯋꯥꯔꯤ ꯁꯥꯟꯅꯖꯕꯗ ꯊꯨꯅ ꯐꯥꯎꯅꯕꯒꯤ ꯅꯨꯡꯉꯥꯏꯖꯕ ꯑꯃꯗꯤ ꯐꯥꯎꯖꯩ꯫ ꯑꯣꯀꯦ, ꯍꯥꯏꯗꯤ ꯑꯗꯨꯕꯨ ꯑꯣꯖꯥꯁꯤꯡꯒꯤ ꯑꯃꯦꯁꯇꯥꯒꯤ ꯑꯣꯏꯕ ꯗꯤꯃꯥꯟꯗꯨ ꯄꯤꯔꯛꯑꯦ ꯍꯥꯏꯗꯅ ꯄꯪꯊꯥ ꯊꯥꯒꯠꯄ ꯅꯠꯇꯦ꯫ ꯑꯇꯣꯞꯄ ꯒ꯭ꯔꯥꯎꯟꯁꯤꯡꯗ ꯊꯥꯒꯠꯄ ꯌꯥꯕꯒꯤ, ꯑꯗꯨꯒ ꯍꯟꯗꯛꯀꯤ ꯁꯔꯀꯥꯔ, ꯃꯃꯥꯡ ꯁꯔꯀꯥꯔꯒ ꯍꯟꯗꯛꯀꯤ ꯁꯔꯀꯥꯔꯒ ꯈꯦꯠꯅꯩ ꯑꯁꯤ ꯌꯥꯝ ꯆꯥꯎꯅ ꯍꯥꯏꯕ ꯌꯥꯕꯒꯤ ꯃꯔꯝ ꯂꯩ ꯍꯥꯏꯕꯅꯤ ꯑꯣꯖꯥꯅ ꯊꯝꯕꯤꯔꯤꯁꯦ꯫ ꯏꯗꯨꯀꯦꯁꯟ ꯄꯣꯂꯤꯁꯤ ꯍꯥꯏꯗꯨꯗ ꯇ꯭ꯔꯥꯟꯁꯐꯔ ꯄꯣꯂꯤꯁꯤꯁꯨ ꯌꯥꯎꯔꯗꯧꯕꯅꯤ꯫ ꯍꯥꯏꯗꯤ MLA ꯑꯃꯅ DO ꯏꯔꯛꯏ, ꯀꯅꯥꯒꯨꯝꯕ ꯅꯣꯝꯃꯛꯑꯦꯅ ꯇ꯭ꯔꯥꯟꯁꯐꯔ ꯇꯧꯕ, ꯃꯗꯨꯗꯅꯦꯕ ꯍꯥꯟꯅ ꯑꯣꯜ ꯃꯣꯗꯦꯜꯗꯨ ꯌꯥꯔꯔꯣꯏ, ꯏꯁꯝ ꯁꯝꯅ ꯍꯥꯏꯔꯕꯅꯤ꯫ ꯑꯩ ꯂꯣꯏꯁꯤꯜꯂꯛꯄꯁꯦ ꯏꯆꯦ ꯏꯅꯥꯎꯕꯤꯗ ꯂꯣꯏꯁꯤꯟꯖꯕ ꯇꯥꯏ꯫ ꯏꯆꯦ ꯏꯅꯥꯎꯕꯤ, ꯃꯔꯨꯑꯣꯏꯅ ꯀꯔꯤꯒꯨꯝꯕ ꯀꯥꯟꯗ ꯉꯁꯥꯏ ꯍꯣꯝ ꯒꯥꯔꯗ ꯀꯩꯁꯥꯝꯄꯥꯠꯇꯁꯨ ꯙꯔꯅꯥ ꯇꯧꯈ꯭ꯔꯦ, ꯔꯦꯂꯤ ꯆꯠꯈ꯭ꯔꯦ꯫ ꯌꯨꯅꯤꯐꯣꯔꯝꯒ ꯁꯨꯝ ꯁꯦꯠꯄꯅꯤꯅ ꯀꯅꯥꯒꯨꯝꯕ ꯑꯍꯜ ꯂꯃꯟ ꯎꯕ ꯀꯥꯟꯗ ꯄꯨꯂꯤꯁꯁꯨ ꯁ꯭ꯇ꯭ꯔꯥꯏꯛ ꯇꯧꯍꯧꯋꯤꯅꯦꯒ ꯍꯥꯏꯕ, ꯑꯗꯨ ꯁ꯭ꯇ꯭ꯔꯥꯏꯛ ꯇꯧꯕ ꯀꯥꯡꯕꯨꯗꯨ ꯄꯨꯂꯤꯁꯅ ꯐꯥꯗꯤ ꯐꯥꯕꯅꯤ꯫ ꯍꯣꯝ ꯒꯥꯔꯗꯇꯨ ꯈꯦꯠꯅꯩ, ꯍꯣꯝ ꯒꯥꯔꯗꯀ ꯄꯨꯂꯤꯁꯀ ꯈꯦꯠꯅꯕꯗꯨ ꯈꯪꯗꯕ, ꯑꯗꯩ ꯈꯥꯀꯤ ꯁꯦꯠꯄꯅꯤꯅ ꯄꯨꯂꯤꯁ ꯁ꯭ꯇ꯭ꯔꯥꯏꯛ ꯇꯧꯔꯦꯅ ꯍꯦꯛ ꯍꯦꯛ ꯍꯥꯏ, ꯑꯍꯜ ꯂꯃꯟꯁꯤꯡ ꯀꯩꯊꯦꯜ ꯀꯥꯕꯗ ꯇꯝꯃꯤ꯫ "ꯏꯕꯨꯡꯉꯣ, ꯄꯨꯂꯤꯁ ꯁ꯭ꯇ꯭ꯔꯥꯏꯛ ꯇꯧꯍꯧꯋꯤꯅꯦ" ꯑꯩꯅ ꯍꯥꯏꯕꯗ, "ꯃꯣꯏꯁꯨ ꯗꯤꯃꯥꯟ ꯐꯪꯗꯕ ꯈꯣꯠꯇꯕ ꯍꯣꯝ ꯒꯥꯔꯗꯀꯤꯅꯤ꯫ ꯑꯗꯨꯅ ꯍꯣꯝ ꯒꯥꯔꯗꯂꯥ ꯑꯗꯣ ꯃꯣꯏꯁꯨ ꯈꯥꯀꯤ ꯁꯦꯠꯂꯧꯏ, ꯄꯨꯂꯤꯁꯀ ꯆꯞ ꯃꯥꯟꯅꯅ ꯎꯏ" ꯁꯤꯅꯤ ꯃꯣꯏꯅ ꯈꯨꯝꯃꯤꯁꯦ, ꯃꯣꯏꯗ ꯐꯥꯎꯔꯤꯕ ꯑꯁꯥꯁꯦ꯫ ꯑꯗ ꯑꯩꯅꯕꯨ ꯍꯥꯏ, ꯀꯔꯤꯒꯨꯝꯕ ꯀꯥꯟꯗ ꯗꯥꯛꯇꯔꯁꯨ ꯑꯗꯨꯝ ꯅꯥꯕꯖꯥꯠꯅꯤ, ꯗꯥꯛꯇꯔꯁꯦ ꯑꯅꯥꯕꯗꯤ ꯌꯦꯡꯕ, ꯑꯗꯣ ꯀꯔꯤꯒꯨꯝꯕ ꯀꯥꯟꯗ ꯗꯥꯛꯇꯔꯁꯨ ꯑꯗꯨꯝ ꯅꯥꯕꯖꯥꯠꯅꯦꯅ ꯈꯨꯝꯕ, ꯑꯩꯅ ꯈꯨꯝꯖꯕꯁꯤꯐꯥꯎꯕ꯫ ꯑꯗꯣ ꯃꯌꯥꯝꯅ ꯐꯥꯎꯔꯤꯁꯦ, ꯉꯁꯥꯏꯒꯤ ꯍꯣꯝ ꯒꯥꯔꯗꯁꯦ ꯁ꯭ꯇ꯭ꯔꯥꯏꯛ ꯇꯧꯔꯛꯀꯅꯤ ꯀꯥꯏꯁꯨ ꯊꯥꯖꯗꯕ, ꯀꯔꯤꯒꯨꯝꯕ ꯀꯥꯟꯗ ꯄꯨꯂꯤꯁꯀꯤ ꯃꯇꯨꯡ ꯏꯜꯂꯒ ꯁ꯭ꯇ꯭ꯔꯥꯏꯛ ꯇꯧꯕ ꯃꯌꯥꯝꯁꯨ ꯐꯥꯕ ꯄꯨꯟꯕ ꯏꯟꯊꯣꯛꯄꯁꯨ ꯑꯗꯨꯝ ꯇꯧꯗꯤ ꯇꯧꯕꯅꯤ꯫ ꯃꯔꯨꯑꯣꯏꯅ ꯀꯔꯤꯒꯨꯝꯕ ꯁꯔꯀꯥꯔꯁꯤꯅ ꯑꯦꯁꯨꯔꯦꯟꯁ ꯄꯤꯔꯛꯑꯕ, ꯊꯕꯛꯁꯦ ꯑꯩꯈꯣꯏ ꯊꯕꯛꯇ ꯑꯣꯟꯊꯣꯛꯑꯒꯦ, ꯃꯇꯝ ꯈꯔꯗꯤ ꯄꯤꯌꯨ ꯀꯥꯏꯅ ꯀꯟꯗꯤꯁꯟ ꯊꯝꯃꯒꯗꯤ ꯁ꯭ꯇ꯭ꯔꯥꯏꯛ ꯇꯧꯕꯁꯦ ꯍꯟꯗꯣꯛꯄꯤꯒꯗ꯭ꯔꯥ? ꯑꯩꯈꯣꯏ ꯈꯨꯗꯛꯇ ꯍꯟꯗꯣꯛꯀꯅꯤ꯫ ꯌꯥꯝꯅ ꯊꯥꯖꯕ ꯂꯩꯗ ꯍꯧꯖꯤꯛꯀꯤ ꯏꯅꯥꯎꯒꯤ ꯑꯣꯏꯅꯁꯨꯀꯣ꯫ ꯑꯗꯨꯝ ꯑꯩ ꯃꯇꯦꯛ ꯑꯝꯇꯪ ꯉꯁꯥꯏ ꯑꯩꯈꯣꯏ ꯁꯥꯔ ꯃꯪꯒꯤꯅ ꯄꯟꯕꯤꯈꯤꯕꯗꯁꯨ ꯀꯩꯅꯣ ꯇꯧꯋꯦ, ꯑꯩ ꯍꯧꯖꯤꯛ ꯈꯤꯇꯪ ꯍꯥꯏꯖꯒꯦ꯫ ꯉꯁꯥꯏ ꯃꯤꯅꯤꯁꯇ꯭ꯔꯤꯅ ꯑꯩꯈꯣꯏ ꯁꯨꯄ꯭ꯔꯤꯝ ꯀꯣꯔꯠꯀꯤ ꯑꯣꯔꯗꯔꯁꯤ ꯆꯠꯅꯅꯕꯒꯤꯗꯃꯛꯇ ꯑꯩꯈꯣꯏ ꯁ꯭ꯇꯦꯠꯀꯤ ꯆꯤꯐ ꯁꯦꯀ꯭ꯔꯦꯇꯔꯤ ꯈꯨꯗꯤꯡꯃꯛꯇ ꯑꯩꯈꯣꯏ ꯁꯤꯒꯨꯝꯕ ꯁꯥꯔꯀꯨꯂꯔ ꯑꯃ ꯄꯤꯕꯁꯦ, ꯑꯩꯈꯣꯏ ꯃꯇꯝꯗꯨꯗ ꯑꯩꯈꯣꯏ ꯃꯤꯅꯤꯁꯇ꯭ꯔꯤꯗꯒꯤ ꯑꯩꯈꯣꯏ ꯈꯪꯉꯤ ꯍꯥꯏꯕ, ꯁꯨꯃꯥꯏꯅ ꯄꯣꯠꯁꯦ ꯊꯥꯈ꯭ꯔꯦ ꯈꯣꯠꯈ꯭ꯔꯦ ꯍꯥꯏꯕꯁꯦ ꯑꯩꯈꯣꯏ ꯄꯥꯎ ꯐꯪꯖꯕꯗꯒꯤ ꯑꯩꯈꯣꯏ ꯃꯅꯤꯄꯨꯔꯒꯤ ꯂꯩꯔꯤꯕ ꯀꯩꯅꯣꯁꯤꯗ ꯑꯩꯈꯣꯏ ꯀꯣꯄꯤꯁꯤ ꯑꯝꯇ ꯀꯩꯅꯣ ꯇꯧꯅꯕ ꯐꯪꯖꯒꯦꯅ ꯇꯧꯕ ꯃꯇꯝꯗ ꯑꯩꯈꯣꯏ RTI ꯇꯧꯏ꯫ ꯊꯥ 7-8 ꯆꯪꯅ ꯃꯇꯝꯁꯦ ꯗꯕꯜꯗ ꯃꯥꯡꯍꯟꯗꯅ ꯑꯔꯣꯏꯕꯤ ꯊꯥꯛꯇ ꯁꯤꯒꯤ 2015ꯒꯤ ꯖꯨꯟꯒꯤ ꯇꯥꯡ 4ꯗ ꯊꯥꯔꯛꯄ ꯄꯣꯠꯁꯦ, ꯃꯁꯤ ꯆꯤꯊꯤꯁꯤꯗꯤ ꯊꯥꯔꯛꯈ꯭ꯔꯦ ꯍꯥꯏꯕꯗꯤ ꯈꯪꯉꯕ ꯌꯧꯔꯛꯈ꯭ꯔꯦ ꯍꯥꯏꯕ ꯄꯣꯠꯇꯤ, ꯑꯗꯨ ꯀꯣꯄꯤꯁꯤꯃ ꯐꯪꯅꯅꯕ ꯍꯣꯠꯅꯕꯗ RTI ꯇꯧꯕ ꯐꯥꯎꯕꯗ ꯌꯥꯝ ꯁꯥꯊꯤꯕ ꯑꯣꯏꯈꯤ ꯍꯥꯏꯕ꯫ ꯊꯥ 8 ꯃꯇꯝ ꯆꯪꯉꯀꯥꯟꯗ ꯄꯤꯔꯛꯈ꯭ꯔꯕ ꯄꯥꯎꯗꯨ, ꯄꯤꯔꯛꯈ꯭ꯔꯕ ꯗꯤꯔꯦꯛꯇꯤꯞꯁꯇꯨ, ꯆꯦꯗꯨ ꯌꯦꯡꯖꯒꯦ, ꯁꯤ ꯊꯕꯛ ꯑꯃ ꯑꯣꯏ, ꯂꯣꯠꯁꯜꯂꯒ ꯊꯕꯛꯇꯨ ꯌꯩꯊꯣꯛꯄꯗꯤ, ꯊꯕꯛꯇꯨ ꯄꯨꯔꯥ ꯄꯨꯔꯤ ꯃꯥꯡꯍꯟꯕꯗꯤ ꯌꯥꯕꯗꯤ ꯅꯠꯇꯦ꯫ ꯑꯩꯅ ꯈꯟꯕꯗ ꯈꯔ ꯊꯦꯡꯊꯍꯟꯅꯕꯒꯤ ꯗꯤꯂꯦꯒꯤ ꯇꯦꯛꯅꯤꯛꯁꯦ ꯑꯗꯨꯝ ꯁꯤꯖꯤꯟꯅꯔꯒ ꯂꯥꯛꯈꯤ ꯍꯥꯏꯕꯒꯤ ꯄꯦꯟꯗꯕꯗꯨꯅꯤ ꯏꯆꯦꯅ ꯊꯝꯕꯤꯔꯤꯁꯦ꯫ ꯄꯦꯟꯗꯕꯅꯤ꯫ ꯑꯣꯖꯥ ꯁꯥꯟꯇ, ꯑꯗꯨꯒ ꯑꯣꯖꯥ ꯃꯪꯒꯤ, ꯑꯗꯨꯒ ꯏꯆꯦ ꯏꯅꯥꯎꯕꯤ ꯉꯁꯤ ꯏꯝꯄꯦꯛ ꯅ꯭ꯌꯨꯁ ꯁ꯭ꯇꯨꯗꯤꯑꯣꯗ ꯂꯥꯛꯄꯤꯕ, ꯑꯗꯨꯒ ꯉꯁꯤꯒꯤ ꯑꯦꯖꯦꯟꯗꯥ ꯃꯅꯤꯄꯨꯔꯁꯤ ꯃꯄꯨꯡ ꯐꯥꯍꯟꯕꯒꯤꯗꯃꯛꯇ ꯏꯀꯥꯏ ꯈꯨꯝꯅꯖꯔꯤꯕ ꯒꯦꯁ ꯑꯍꯨꯝꯃꯛꯄꯨ ꯂꯣꯏꯔꯛꯄꯗ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁ ꯑꯦꯖꯦꯟꯗꯥ ꯃꯅꯤꯄꯨꯔ ꯃꯇꯥꯡ ꯑꯁꯤꯗ ꯂꯣꯏꯁꯤꯟꯖꯅꯕ ꯇꯥꯟꯖꯥ ꯌꯧꯔꯛꯂꯦ꯫ ꯑꯗꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫